ꯒꯨꯗ ꯃꯣꯔꯅꯤꯡ, ꯃꯌꯥꯝꯕꯨ ꯈꯨꯔꯨꯝꯖꯔꯤ꯫ ꯅꯣꯔꯠ ꯏꯁ ꯋꯤꯟꯗꯣꯅ ꯁꯟꯗꯣꯛꯆꯕ, ꯑꯌꯨꯛ ꯈꯨꯗꯤꯡꯒꯤ ꯁꯟꯗꯣꯛꯆꯕ ꯅ꯭ꯌꯨꯁ ꯑꯦꯅꯥꯂꯥꯏꯁꯤꯁ ꯄ꯭ꯔꯣꯒ꯭ꯔꯥꯝꯗ ꯊꯣꯛꯆꯣꯝ ꯃꯉꯥꯡꯆꯥꯅ ꯇꯔꯥꯝꯅ ꯑꯣꯛꯆꯔꯤ꯫ ꯂꯣꯏꯅꯅ ꯉꯁꯤꯒꯤ ꯈꯟꯅ ꯅꯩꯅꯕ ꯑꯁꯤꯗ ꯁꯔꯨꯛ ꯌꯥꯕꯤꯅꯕꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯊꯣꯏꯗꯣꯛ ꯍꯦꯟꯗꯣꯛꯅ ꯏꯀꯥꯏ ꯈꯨꯝꯅꯅꯤꯡꯉꯥꯏ ꯑꯣꯏꯔꯤꯕ ꯄꯣꯂꯤꯇꯤꯀꯦꯜ ꯑꯦꯛꯇꯤꯚꯤꯁ, ꯃꯤꯡ ꯑꯣꯏꯅ ꯄꯟꯖꯔꯕꯗ ꯑꯣꯖꯥ ꯍꯧꯕꯤꯖꯝ ꯒꯤꯇꯥꯖꯦꯟ ꯃꯩꯇꯩꯅꯤ꯫ ꯑꯣꯖꯥꯕꯨꯁꯨ ꯇꯔꯥꯝꯅ ꯑꯣꯛꯆꯔꯤ꯫ ꯑꯣꯖꯥ, ꯉꯁꯤ ꯃꯅꯤꯄꯨꯔꯗ ꯐꯣꯡꯕ ꯇꯣꯉꯥꯟ ꯇꯣꯉꯥꯟꯕ ꯄꯥꯎꯆꯦꯁꯤꯡꯗ ꯐꯣꯡꯅꯔꯤꯕ ꯄꯥꯎꯁꯤꯡ ꯑꯁꯤ ꯈꯟꯅꯖꯕꯒꯤ ꯇꯥꯟꯖꯥꯗꯨ ꯂꯧꯖꯒꯦ ꯑꯣꯖꯥ꯫ ꯑꯍꯥꯟꯕꯁꯤꯗꯤ ꯑꯣꯖꯥ, ꯑꯩꯈꯣꯏꯒꯤ ꯍꯧꯈꯤꯕ ꯊꯥꯡꯖ ꯅꯨꯃꯤꯠꯇ PTIꯅ ꯂꯧꯕ ꯏꯟꯇꯔꯚ꯭ꯌꯨ ꯑꯃꯗ ꯂꯩꯕꯥꯛ ꯑꯁꯤꯒꯤ ꯍꯣꯝ ꯃꯤꯅꯤꯁꯇꯔ ꯑꯣꯏꯔꯤꯕ ꯑꯃꯤꯠ ꯁꯥꯍꯅ ꯃꯅꯤꯄꯨꯔꯒꯤ ꯏꯔꯥꯡꯒ ꯃꯔꯤ ꯂꯩꯅꯅ ꯐꯣꯡꯅꯔꯤꯕ ꯄꯥꯎꯁꯤꯡ ꯑꯁꯤꯅ ꯑꯩꯈꯣꯏꯒꯤ ꯇꯣꯉꯥꯟ ꯇꯣꯉꯥꯟꯕ ꯃꯅꯤꯄꯨꯔꯒꯤ ꯄꯥꯎꯆꯦꯁꯤꯡꯗ ꯃꯔꯨꯑꯣꯏꯕ ꯄꯥꯎ ꯑꯣꯏꯅ ꯐꯣꯡꯅꯔꯤ ꯑꯣꯖꯥ꯫ ꯃꯍꯥꯛꯅ ꯐꯣꯡꯗꯣꯛꯈꯤꯕꯁꯤ ꯑꯩꯈꯣꯏ ꯃꯅꯤꯄꯨꯔꯒꯤ ꯏꯔꯥꯡ ꯑꯁꯤ ꯑꯩꯈꯣꯏꯒꯤ ꯂꯣꯛ ꯁꯚꯥꯒꯤ ꯏꯂꯦꯛꯁꯟ ꯂꯩꯈꯤꯕꯅ ꯃꯔꯝ ꯑꯣꯏꯔꯒ ꯋꯥꯔꯣꯏꯁꯤꯟ ꯄꯨꯔꯛꯄꯗ ꯊꯤꯟꯊꯈꯤꯕꯅꯤ, ꯂꯣꯏꯅꯅ ꯃꯩꯇꯩ ꯑꯃꯗꯤ ꯀꯨꯀꯤꯁꯤꯡꯒꯤ ꯃꯔꯛꯇ ꯋꯥꯈꯜ ꯇꯥꯃꯤꯟꯅꯔꯕ ꯃꯇꯨꯡꯗ ꯋꯥꯔꯣꯏꯁꯤꯟ ꯄꯨꯔꯛꯄ ꯉꯝꯒꯅꯤ, ꯐꯣꯔꯁ ꯁꯤꯖꯤꯟꯅꯗꯨꯅ ꯋꯥꯔꯣꯏꯁꯤꯟ ꯄꯨꯔꯛꯄ ꯉꯝꯂꯣꯏ ꯍꯥꯏꯕꯅꯆꯤꯡꯕ ꯋꯥꯐꯝ ꯀꯌꯥꯃꯔꯨꯝ ꯐꯣꯡꯗꯣꯛꯈꯤ ꯍꯥꯏꯕ ꯇꯥꯔꯦ ꯑꯣꯖꯥ꯫ ꯍꯥꯏꯔꯤꯕ ꯑꯩꯈꯣꯏꯒꯤ ꯍꯣꯝ ꯃꯤꯅꯤꯁꯇꯔꯅ ꯊꯝꯂꯤꯕ ꯋꯥꯐꯝ ꯑꯁꯤꯗ ꯑꯃꯗꯤ ꯍꯧꯖꯤꯛ ꯍꯧꯖꯤꯛ ꯑꯣꯏꯔꯛꯂꯤꯕ ꯃꯅꯤꯄꯨꯔꯒꯤ ꯐꯤꯕꯝ ꯑꯁꯤꯗ ꯉꯁꯤ ꯇꯣꯉꯥꯟ ꯇꯣꯉꯥꯟꯕ ꯄꯥꯎꯆꯦꯁꯤꯡꯅ ꯐꯣꯡꯅꯔꯤꯕ ꯄꯥꯎꯆꯦ ꯑꯁꯤꯗ ꯀꯔꯤ ꯍꯥꯏꯅ ꯊꯝꯕꯤꯅꯤꯡꯉꯤ ꯑꯣꯖꯥ? ꯍꯥꯏꯕ꯫ ꯑꯍꯥꯟꯕꯃꯛꯇꯗ ꯑꯩꯈꯣꯏꯒꯤ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯍꯣꯁ, ꯃꯔꯨꯑꯣꯏꯅ ꯈꯟꯅ ꯅꯩꯅꯕꯁꯤꯒꯤ ꯑꯦꯡꯀꯔ ꯑꯣꯏꯕꯤꯔꯤꯕ ꯑꯣꯖꯥ ꯃꯉꯥꯡꯆꯥ ꯑꯃꯗꯤ ꯑꯣꯜ ꯁ꯭ꯇꯥꯐ ꯈꯨꯗꯤꯡꯃꯛ ꯏꯀꯥꯏ ꯈꯨꯝꯅꯕ ꯎꯠꯆꯔꯤ꯫ ꯑꯍꯥꯟꯕꯗ ꯑꯣꯖꯥ ꯃꯉꯥꯡꯆꯥ, ꯑꯩꯈꯣꯏꯅ ꯅꯩꯅꯕ ꯌꯥꯕꯁꯤ ꯑꯩꯈꯣꯏ ꯉꯁꯤꯒꯤ ꯂꯩꯔꯤꯕ ꯑꯩꯈꯣꯏꯒꯤ ꯄꯦꯄꯔ ꯈꯨꯗꯤꯡꯃꯛꯇ ꯍꯥꯏꯇꯥꯔꯦ, ꯑꯣꯅꯔꯦꯕꯜ ꯑꯃꯤꯠ ꯁꯥꯍꯅ ꯐꯣꯡꯗꯣꯛꯄ ꯃꯥꯒꯤ ꯁ꯭ꯄꯤꯆ ꯑꯩꯈꯣꯏꯅ ꯎꯖꯔꯦ꯫ ꯃꯔꯨꯑꯣꯏꯅ ꯄꯥꯔꯇꯤꯀꯨꯂꯔ ꯃꯥꯅ ꯉꯁꯥꯏꯒꯤ ꯁꯅꯥ ꯂꯩꯕꯥꯛ ꯑꯃꯗꯤ ꯄꯣꯛꯅꯐꯝꯗ ꯃꯔꯨꯑꯣꯏꯅ ꯄꯥꯔꯇꯤꯀꯨꯂꯔ ꯄꯜꯂꯤꯁꯤ, ꯑꯗꯒꯤ ꯑꯇꯩ ꯑꯇꯩ ꯄ꯭ꯔꯦꯁꯅ ꯁꯅꯥ ꯂꯩꯕꯥꯛꯇ ꯄꯜꯂꯤꯁꯤ, ꯃꯤꯈꯜ ꯂꯩꯕꯅ ꯃꯅꯤꯄꯨꯔꯒꯤ ꯏꯔꯥꯡ ꯂꯥꯛꯁꯤꯟꯕꯗ ꯊꯤꯟꯊꯈꯤꯕꯅꯤ ꯍꯥꯏꯅ ꯉꯁꯤ ꯄꯜꯂꯦ꯫ ꯃꯁꯤ ꯑꯣꯖꯥ ꯃꯉꯥꯡꯆꯥ, ꯑꯩꯈꯣꯏꯅ ꯌꯥꯝ ꯀꯨꯞꯅ ꯌꯦꯡꯕ ꯌꯥꯕꯁꯤ, ꯃꯥꯅ PTIꯗ ꯄꯤꯕ ꯏꯟꯇꯔꯚ꯭ꯌꯨ ꯑꯃꯗ ꯃꯥꯅ ꯋꯥ ꯉꯥꯡꯕꯗ ꯑꯣꯅꯔꯦꯕꯜ ꯑꯃꯤꯠ ꯁꯥꯍꯅ ꯊꯝꯈꯤꯕ ꯋꯥꯐꯝꯁꯤ, ꯍꯧꯖꯤꯛ ꯂꯩꯔꯤꯕ ꯃꯩꯇꯩ ꯑꯃꯗꯤ ꯀꯨꯀꯤ ꯑꯅꯤꯒꯤ ꯀꯩꯅꯣꯁꯤ ꯉꯁꯥꯏꯒꯤ ꯀꯝꯃꯨꯅꯤꯇꯤ ꯑꯅꯤꯒꯤ ꯃꯔꯛꯇ ꯊꯣꯛꯄ ꯏꯔꯥꯡ ꯑꯃ ꯑꯣꯏꯅꯁꯨ ꯃꯥꯅ ꯍꯧꯖꯤꯛ ꯉꯁꯥꯏꯒꯤ ꯑꯗꯨꯗꯤ ꯃꯆꯥ ꯁꯦꯡꯅ ꯍꯧꯖꯤꯛ ꯍꯥꯏꯔꯦ ꯍꯥꯏꯇꯥꯔꯦꯀꯣ꯫ ꯗꯤꯐꯥꯏꯟ ꯇꯧꯔꯒ ꯃꯥꯅ ꯀꯝꯃꯨꯅꯤꯇꯤ ꯑꯅꯤꯒꯤ ꯃꯔꯛꯇ ꯊꯣꯛꯄ ꯏꯔꯥꯡꯅꯦ ꯍꯥꯏꯅ ꯎꯍꯜꯂꯦ ꯍꯧꯖꯤꯛꯁꯦ꯫ ꯍꯧꯖꯤꯛ ꯑꯩꯈꯣꯏꯅ ꯍꯪꯖꯅꯤꯡꯉꯤꯗꯨꯅ, ꯀꯨꯀꯤꯅ ꯉꯁꯤ ꯍꯧꯔꯛꯈ꯭ꯔꯤꯕ ꯂꯥꯟꯁꯤ ꯀꯔꯤ ꯃꯔꯝꯒꯤ ꯍꯧꯔꯛꯈꯤꯕꯅꯣ? ꯁꯤ ꯀꯣꯏꯁꯟ ꯑꯃꯈꯛ ꯍꯪꯅꯤꯡꯕ ꯈꯔ ꯂꯩ꯫ Then ꯃꯦꯒꯤ ꯇꯥꯔꯤꯛ 3ꯁꯤꯒꯤ ꯃꯃꯥꯡꯗ ꯑꯣꯅꯔꯦꯕꯜ ꯆꯤꯐ ꯃꯤꯅꯤꯁꯇꯔ, ꯃꯅꯤꯄꯨꯔꯒꯤ ꯆꯤꯐ ꯃꯤꯅꯤꯁꯇꯔ, ꯑꯣꯅꯔꯦꯕꯜ ꯆꯤꯐ ꯃꯤꯅꯤꯁꯇꯔꯅ ꯄꯤꯈꯤꯕ ꯁ꯭ꯄꯤꯆꯁꯤ ꯀꯨꯀꯤꯁꯤꯅ ꯄꯥꯔꯇꯤꯀꯨꯂꯔ ꯍꯧꯖꯤꯛ ꯁꯥꯎꯔꯒ ꯂꯩꯔꯤꯁꯤꯒꯤ ꯃꯔꯝ ꯅꯠꯇ꯭ꯔꯒ ꯏꯔꯥꯡ ꯍꯧꯔꯛꯏꯁꯤꯒꯤ ꯃꯔꯝꯁꯤ ꯇꯁꯦꯡꯅ ꯐꯣꯔꯦꯁ ꯑꯦꯔꯤꯌꯥ ꯇꯛꯈꯥꯏꯔꯨꯕ, ꯑꯗꯒꯤ then ꯉꯁꯥꯏꯒꯤ ꯆꯤꯡꯒꯤ ꯑꯦꯔꯤꯌꯥꯗ ꯄꯣꯄꯤ ꯊꯥꯕ ꯃꯌꯥꯝꯁꯤ ꯌꯥꯟꯊꯠꯅꯕ ꯍꯣꯠꯅꯕ ꯃꯇꯝꯗ, ꯑꯗꯩ ꯇꯛꯊꯣꯛꯎꯕ ꯈꯣꯠꯇꯣꯛꯎꯕ ꯃꯌꯥꯝ ꯂꯩꯕ, ꯑꯗꯒꯤ then illegal immigrant ꯃꯌꯥꯝ ꯆꯪꯁꯤꯜꯂꯛꯄ ꯃꯌꯥꯝꯁꯤ ꯃꯁꯤꯒꯤ ꯕꯥꯏꯑꯣꯃꯦꯇ꯭ꯔꯤꯛ ꯇꯧꯔꯨ ꯈꯣꯠꯂꯨ ꯃꯌꯥꯝꯁꯤꯅ ꯃꯔꯝ ꯑꯣꯏꯔꯀꯥꯟꯗ ꯉꯁꯥꯏ ꯈꯣꯏꯁꯥꯎꯅꯕ ꯑꯃ ꯄꯣꯛꯈꯤꯕꯒꯤ ꯑꯩꯈꯣꯏꯒꯤ ꯑꯗꯨꯝ ꯀꯃꯟ ꯑꯦꯖꯦꯟꯗꯥ ꯑꯃꯁꯨ ꯐꯣꯡꯗꯣꯛꯏ ꯍꯥꯏꯇꯥꯔꯦꯀꯣ꯫ ꯑꯗꯨꯅ ꯍꯧꯖꯤꯛꯁꯤ ꯀꯨꯀꯤꯁꯤꯡꯅ, ꯃꯔꯨꯑꯣꯏꯅ ꯀꯨꯀꯤꯁꯤꯡꯅ ꯃꯩꯇꯩ ꯏꯅꯣꯁꯦꯟꯁꯤꯡꯁꯤꯗ ꯃꯦꯒꯤ ꯇꯥꯔꯤꯛ 3ꯗ ꯆꯨꯔꯆꯥꯟꯄꯨꯔꯗꯒꯤ ꯂꯥꯛꯄ ꯃꯣꯏꯒꯤ ꯄꯤꯁ ꯔꯦꯂꯤ ꯑꯗꯨꯒꯨꯝꯕ ꯈꯣꯡꯆꯠꯇꯨꯗꯩꯗ AK-46, AK-57 ꯄꯥꯏꯔꯒ ꯂꯥꯛꯈꯤꯕ ꯈꯣꯡꯆꯠꯁꯤ ꯃꯁꯤ ꯄꯤꯁ ꯔꯦꯂꯤ ꯑꯣꯏꯕ꯭ꯔꯥ? ꯅꯝꯕꯔ 1꯫ ꯅꯝꯕꯔ 2, ꯑꯗꯨꯒꯤ ꯃꯃꯥꯡꯗ ꯍꯧꯖꯤꯛ ꯃꯅꯤꯄꯨꯔꯗ ꯏꯂꯤꯒꯦꯜ ꯏꯃꯤꯒ꯭ꯔꯦꯟ ꯃꯌꯥꯝ ꯑꯃ ꯑꯃꯨꯛꯀ ꯏꯟꯐ꯭ꯂꯛꯁ ꯍꯦꯟꯖꯜꯂꯒ ꯂꯩꯕ ꯃꯌꯥꯝ ꯑꯃ ꯑꯩꯈꯣꯏ ꯀꯦꯕꯤꯅꯦꯠ ꯃꯤꯇꯤꯡ ꯑꯃ ꯐꯝꯃ ꯃꯇꯨꯡꯗ, ꯀꯦꯕꯤꯅꯦꯠ ꯗꯤꯁꯤꯖꯟ ꯂꯧꯔ ꯃꯇꯨꯡꯗ ꯁꯕ ꯀꯃꯤꯇꯤ ꯑꯃ ꯁꯦꯝꯃꯀꯥꯟꯗ ꯂꯦꯠꯄꯥꯎ ꯍꯥꯎꯀꯤꯞꯅ ꯆꯤꯌꯥꯔꯃꯦꯟ ꯑꯣꯏꯍꯜꯂꯀꯥꯟꯗ ꯊꯤꯒꯠꯂꯨꯕꯒꯤ ꯋꯥꯐꯝ ꯃꯌꯥꯝ ꯊꯣꯛꯈ꯭ꯔꯦ ꯃꯃꯥꯡꯗꯀꯣ꯫ In the month of February ꯀꯣ, ꯐꯦꯕ꯭ꯔꯨꯋꯥꯔꯤ ꯗꯦꯠ ꯀꯌꯥꯗꯅꯣ ꯊꯤꯒꯠꯂꯨꯕꯒꯤ ꯄꯥꯎ ꯂꯩꯈ꯭ꯔꯦ꯫ ꯍꯧꯖꯤꯛ ꯊꯣꯛꯂꯛꯏꯕ ꯏꯁꯨꯁꯤ ꯀꯨꯀꯤꯅ ꯉꯔꯥꯡ ꯅꯍꯥꯟꯗ ꯇꯧꯔꯛꯏꯕ ꯂꯥꯟꯁꯤ ꯇꯁꯦꯡꯅ ꯁꯤ ꯉꯔꯥꯡ ꯅꯍꯥꯟꯒꯤ ꯂꯥꯟꯗꯤ ꯑꯣꯏꯔꯔꯣꯏꯕ ꯃꯁꯤ꯫ ꯃꯔꯝꯗꯤ ꯒꯣꯔꯃꯦꯟ ꯑꯃ ꯆꯪꯁꯤꯜꯂꯛꯄ ꯉꯁꯥꯏꯒꯤ ꯐꯣꯔꯦꯁ ꯑꯦꯔꯤꯌꯥ ꯀꯟꯅꯅꯕ ꯍꯣꯠꯅꯕ ꯅꯠꯇ꯭ꯔꯒꯅ ꯉꯁꯥꯏꯒꯤ ꯗ꯭ꯔꯒ ꯊꯥꯔꯤ ꯃꯌꯥꯝ ꯇꯛꯊꯣꯛꯅꯕ ꯍꯣꯠꯅꯕ ꯑꯃꯒꯤ ꯃꯌꯥꯝꯁꯤꯒꯤ ꯑꯣꯏꯕ ꯑꯦꯖꯦꯟꯗꯥ ꯃꯌꯥꯝ ꯆꯪꯁꯤꯜꯂꯛꯄ ꯃꯇꯝꯗ ꯀꯨꯀꯤꯁꯤꯡꯅ ꯄꯥꯔꯇꯤꯀꯨꯂꯔ ꯃꯣꯏꯒꯤ ꯂꯩꯔꯤꯕ ꯃꯌꯥꯝꯁꯤ ꯉꯁꯥꯏꯒꯤ ꯁꯥꯎꯅꯤꯡꯕ ꯄꯦꯟꯗꯕ ꯅꯠꯇ꯭ꯔꯒꯅ ꯃꯣꯏꯒꯤ ꯑꯣꯏꯕ ꯂꯥꯟ ꯑꯃ ꯇꯧꯅꯕꯒꯤꯗꯃꯛꯇ ꯍꯥꯟꯅ ꯑꯣꯜꯔꯦꯗꯤ ꯃꯣꯏ ꯄ꯭ꯂꯥꯟ ꯇꯧ ꯂꯩꯔꯦ ꯍꯥꯏꯕꯁꯤꯃꯗꯤ ꯀꯟꯐꯥꯔꯝ ꯑꯣꯏꯕꯒꯤ ꯐꯤꯕꯝꯗ ꯂꯩꯔꯦꯕꯀꯣ꯫ ꯑꯗꯨꯅ ꯍꯧꯖꯤꯛꯁꯤ ꯑꯣꯅꯔꯦꯕꯜ ꯍꯣꯝ ꯃꯤꯅꯤꯁꯇꯔꯅ ꯊꯝꯕꯤꯔꯤꯕ ꯉꯁꯥꯏꯒꯤ ꯃꯩꯇꯩ ꯑꯃꯗꯤ ꯀꯨꯀꯤꯒꯤ ꯃꯔꯛꯇ ꯀꯝꯃꯨꯅꯤꯇꯤ ꯑꯅꯤꯒꯤ ꯃꯔꯛꯇ ꯊꯣꯛꯍꯟꯅꯤꯡꯗꯕ ꯊꯧꯗꯣꯛ ꯑꯃ ꯊꯣꯛꯄꯒꯤ ꯇꯥꯏꯞꯇ, ꯑꯗꯩ ꯀꯝꯃꯨꯅꯤꯇꯤ ꯑꯅꯤꯁꯤ ꯉꯁꯥꯏꯒꯤ ꯑꯅꯤꯁꯤꯒꯤ ꯃꯔꯛꯁꯤꯗ ꯉꯁꯥꯏꯒꯤ ꯄꯥꯔꯇꯤꯀꯨꯂꯔ ꯀꯩꯒꯨꯝꯕ ꯈꯔꯗ ꯉꯁꯥꯏꯒꯤ ꯊꯣꯛꯄ ꯂꯥꯟ ꯑꯃ ꯑꯣꯏꯅ ꯎꯍꯟꯕꯒꯤ ꯇꯥꯏꯞꯇ ꯎꯍꯜꯂꯛꯄꯁꯤꯃꯗꯤ ꯇꯁꯦꯡꯅ ꯑꯩꯈꯣꯏ ꯊꯃꯣꯏ ꯈꯤꯇꯪ ꯅꯨꯡꯉꯥꯏꯇꯕ ꯐꯥꯎꯋꯦꯕꯀꯣ꯫ ꯑꯗꯨꯒ ꯁꯤꯗꯩꯗ ꯃꯥꯅ ꯑꯃꯨꯛ ꯍꯥꯏꯔꯤꯕ, ꯃꯤꯈꯜ ꯂꯩꯕꯅ ꯃꯅꯤꯄꯨꯔꯒꯤ ꯏꯔꯥꯡ ꯂꯥꯛꯁꯤꯟꯕꯗ ꯊꯤꯟꯊꯈꯤꯕꯅꯤ ꯍꯥꯏꯌꯦꯕꯀꯣ꯫ ꯃꯤꯈꯜꯁꯤꯗꯤ ꯑꯩꯈꯣꯏꯅ, ꯃꯤꯈꯜꯁꯤ ꯍꯟꯗꯛꯀꯤ ꯂꯩꯔꯤꯕ ꯂꯣꯛ ꯁꯚꯥ ꯏꯂꯦꯛꯁꯟꯁꯤ ꯑꯩꯈꯣꯏ ꯏꯂꯦꯛꯁꯟ ꯀꯃꯤꯁꯟ ꯑꯣꯐ ꯏꯟꯗꯤꯌꯥꯅ ꯃꯥꯒꯤ by its press note number ECI PN 23/2024 dated 16 March 2024ꯗ election notification ꯂꯥꯎꯊꯣꯔꯛꯄꯅꯦꯕꯀꯣ꯫ ꯏꯂꯦꯛꯁꯟꯒꯤ ꯅꯣꯇꯤꯐꯤꯀꯦꯁꯟꯁꯦ ꯑꯩꯈꯣꯏꯒꯤ ꯏꯂꯦꯛꯁꯟ ꯇꯧꯔꯅꯤ ꯍꯥꯏꯕꯁꯤ ꯄ꯭ꯔꯦꯁ ꯅꯣꯠ ꯑꯣꯏꯅ ꯊꯥꯗꯣꯔꯛꯄꯁꯤ ꯃꯥꯔꯆꯀꯤ ꯇꯥꯡ 16, 2024ꯗ ꯂꯥꯎꯊꯣꯔꯛꯄꯅꯦꯕꯀꯣ꯫ ꯑꯗꯨꯒꯤ ꯃꯃꯥꯡꯗ ꯏꯔꯥꯡ ꯍꯧꯔꯛꯈ꯭ꯔꯤꯁꯤꯅ ꯑꯗꯨꯒꯤ ꯃꯃꯥꯡꯗ ꯃꯦꯒꯤ ꯇꯥꯡ 3, 2023ꯗ ꯏꯔꯥꯡ ꯍꯧꯔꯛꯈ꯭ꯔꯦꯕꯀꯣ꯫ ꯃꯦꯒꯤ ꯇꯥꯡ 3ꯗꯒꯤꯅ ꯏꯂꯦꯛꯁꯟ ꯇꯧꯒꯅꯤ ꯍꯥꯏꯅ ꯄ꯭ꯔꯦꯁ ꯅꯣꯠ ꯊꯣꯛꯂꯛꯄ ꯃꯥꯔꯆꯀꯤ ꯇꯥꯡ 16, 2024 ꯐꯥꯎꯁꯤꯒꯤ ꯃꯅꯨꯡꯁꯤꯗ ꯂꯩꯔꯤꯕ ꯊꯥ ꯃꯁꯤꯡꯁꯦ ꯊꯥ 11ꯒꯤ ꯃꯌꯥꯅꯦꯕꯀꯣ꯫ ꯑꯗꯨ ꯑꯣꯏꯇꯥꯔꯗꯤ ꯊꯥ 11ꯒꯤ ꯃꯌꯥꯁꯦ ꯀꯩꯗꯧꯔꯒ ꯂꯩꯕꯤꯒꯦ ꯍꯥꯏꯕ ꯀꯣꯏꯁꯟꯅꯤ ꯑꯩꯈꯣꯏ ꯂꯥꯛꯇꯣꯏꯕ ꯀꯣꯏꯁꯟꯗꯤ꯫ ꯑꯗꯨꯅ ꯑꯩꯈꯣꯏꯅ ꯉꯁꯥꯏ ꯑꯦꯔꯤꯌꯥꯁꯤꯗ ꯍꯪꯖꯅꯤꯡꯉꯤꯁꯤ, ꯁꯦꯟꯇꯔꯅ ꯇꯁꯦꯡꯅ ꯏꯟꯇꯔꯅꯦꯜꯂꯤ ꯃꯥꯅ ꯈꯨꯠ ꯊꯤꯡꯖꯤꯟꯕꯤꯔꯀꯥꯟꯗ ꯉꯁꯥꯏꯒꯤ ꯏꯔꯥꯡꯁꯤ ꯂꯣꯏꯁꯤꯟꯅꯕ ꯍꯣꯠꯅꯕꯤꯒꯦ ꯍꯥꯏꯇꯥꯔꯒꯗꯤ ꯑꯩꯈꯣꯏ ꯀꯩꯁꯨ ꯂꯩ ꯋꯥ ꯅꯠꯇꯦꯕ꯫ ꯑꯗꯨꯅ ꯉꯁꯥꯏ ꯑꯦꯔꯤꯌꯥꯁꯤ ꯊꯥꯗꯣꯛꯑ ꯊꯝꯕ ꯃꯥꯟꯕ, ꯑꯩꯈꯣꯏ ꯄ꯭ꯔꯣꯛꯁꯤ ꯋꯥꯔ ꯃꯥꯟꯕ ꯄꯣꯠ ꯑꯃ ꯁꯨꯝ ꯆꯠꯊꯔꯛꯄꯁꯤꯅ ꯃꯔꯝ ꯑꯣꯏꯔꯀꯥꯟꯗ ꯉꯁꯤꯗꯤ ꯊꯥ 12 ꯆꯍꯤ ꯀꯝꯄ꯭ꯂꯤꯠ ꯐꯥꯖꯤꯟꯈ꯭ꯔꯦ, ꯍꯦꯟꯖꯤꯟꯈ꯭ꯔꯦ꯫ ꯑꯗꯣ ꯊꯣꯛꯍꯟꯕ ꯊꯧꯗꯣꯛ ꯃꯌꯥꯝ ꯊꯣꯛꯈ꯭ꯔꯦ꯫ ꯍꯧꯖꯤꯛꯇꯤ ꯃꯗꯨ ꯀꯃꯥꯏꯅ ꯀꯝꯄ꯭ꯔꯣꯃꯥꯏꯁ ꯂꯥꯛꯇꯣꯏ ꯀꯣꯏꯁꯟ ꯑꯃꯅꯤ ꯂꯥꯛꯇꯣꯏꯁꯤꯀꯣ꯫ ꯑꯗꯨꯕꯨ ꯀꯝꯄ꯭ꯔꯣꯃꯥꯏꯁꯁꯦ ꯒꯣꯔꯃꯦꯟꯅ ꯇꯧꯕꯤꯒꯦꯅ ꯈꯜꯂꯗꯤ ꯀꯩꯁꯨ ꯂꯩꯕ ꯅꯠꯇꯦ꯫ ꯇꯧꯕꯤꯌꯨ, ꯑꯩꯈꯣꯏꯅ ꯍꯥꯏꯅ ꯇꯧꯕꯤꯔꯣ꯫ ꯏꯟ ꯗ ꯃꯤꯟ ꯇꯥꯏꯝ, ꯁꯦꯀꯦꯟ ꯑꯃꯒꯤ ꯋꯥꯅꯤ, ꯃꯤꯅꯤꯠ 5-10ꯒꯤ ꯋꯥꯅꯤ, ꯒꯣꯔꯃꯦꯟꯅ ꯐꯖꯅ ꯏꯟꯇꯔꯐꯤꯌꯔ ꯇꯧꯕꯤꯔꯀꯥꯟꯗ ꯂꯣꯏꯁꯤꯟꯕꯤꯒꯦꯅ ꯈꯜꯂꯒꯗꯤ ꯀꯩꯁꯨ ꯂꯩꯕ ꯋꯥ ꯅꯠꯇꯦ꯫ ꯇꯧꯕꯇꯕꯨ ꯑꯩꯈꯣꯏ ꯍꯥꯏꯖꯅꯤꯡꯉꯤꯗꯤ, ꯅꯥꯀꯟ ꯑꯅꯤꯃꯛꯇ ꯉꯁꯥꯏꯒꯤ ꯅꯣꯡꯃꯩ ꯀꯥꯞꯅꯕ ꯂꯦꯞꯄꯨ ꯅꯠꯇ꯭ꯔꯒꯅ ꯋꯥꯔꯤ ꯁꯥꯟꯅꯁꯦ ꯍꯥꯏꯕꯗꯨꯒꯤ ꯋꯥ ꯅꯠꯇꯅ, ꯍꯧꯔꯛꯏꯕ ꯂꯥꯟꯁꯤꯒꯤ ꯑꯣꯏꯕ ꯉꯁꯥꯏꯒꯤ ꯀꯃꯥꯏꯅ ꯍꯧꯔꯛꯈꯤꯕꯅꯣ, ꯀꯩꯗꯧꯕꯩ ꯍꯧꯔꯛꯏꯕꯅꯣ, ꯀꯩꯗꯧꯕꯩ ꯇꯧꯔꯛꯏꯕꯅꯣ ꯍꯥꯏꯕꯁꯤꯃꯒꯤ ꯑꯣꯏꯕ ꯀꯟꯀ꯭ꯔꯤꯠ ꯑꯣꯏꯕ ꯔꯤꯖꯟꯗꯨꯃꯗꯤ ꯃꯤꯌꯥꯝ ꯃꯃꯥꯡꯗ ꯈꯪꯍꯟꯕꯤꯔꯝꯃꯣ ꯑꯩꯈꯣꯏꯗꯀꯣ꯫ ꯍꯥꯏꯗꯤ ꯍꯧꯖꯤꯛ ꯂꯩꯔꯤꯕ ꯊꯕꯛꯁꯤꯗꯩꯗ ꯍꯧꯖꯤꯛ ꯂꯩꯔꯤꯕ ꯉꯁꯥꯏꯒꯤ ꯀꯨꯀꯤꯒꯤ ꯂꯩꯔꯤꯕ ꯏꯂꯤꯒꯦꯜ ꯏꯃꯤꯒ꯭ꯔꯦꯟ ꯃꯌꯥꯝ ꯑꯃ, ꯗ꯭ꯔꯒ ꯃꯥꯐꯤꯌꯥ ꯗꯣꯟ ꯃꯌꯥꯝ ꯑꯃ ꯉꯁꯤ ꯃꯅꯤꯄꯨꯔꯗ ꯏꯂꯤꯒꯦꯜ ꯏꯃꯤꯒ꯭ꯔꯦꯟ ꯃꯌꯥꯝ ꯑꯃ ꯍꯦꯟꯖꯜꯂꯒ ꯂꯩꯔꯦ, ꯑꯦꯛꯁꯇꯔꯅꯦꯜ ꯑꯦꯒ꯭ꯔꯦꯁꯟ ꯌꯥꯎꯔꯦ ꯍꯥꯏꯕꯁꯤ ꯃꯣꯏ ꯃꯁꯥꯅꯁꯨ ꯔꯤꯄꯣꯔꯠꯇ ꯌꯥꯎꯖꯔꯕꯅꯤ꯫ ꯍꯥꯏꯔꯤꯕꯁꯤꯡꯁꯤ ꯇꯁꯦꯡꯅ ꯏꯟ ꯗ ꯃꯤꯟ ꯇꯥꯏꯝ ꯍꯥꯟꯅ ꯇꯛꯊꯣꯛꯀꯅꯤ, ꯇꯥꯟꯊꯣꯛꯀꯅꯤ, ꯅꯠꯇ꯭ꯔꯒꯅ ꯉꯁꯥꯏꯒꯤ ꯃꯣꯏ ꯃꯁꯛꯁꯦ, ꯃꯣꯏꯁꯦ ꯃꯅꯤꯄꯨꯔꯒꯤ ꯀꯩꯅꯣꯗꯒꯤ ꯃꯣꯏꯁꯦ ꯑꯝꯇ ꯉꯁꯥꯏ ꯃꯁꯥ ꯃꯁꯥꯒꯤ ꯃꯔꯝꯗ ꯍꯜꯍꯟꯈꯤꯅꯕ ꯇꯧꯅꯤ ꯍꯥꯏꯕꯒꯤ ꯑꯣꯏꯕ ꯊꯥꯖꯕ ꯑꯃꯈꯛ ꯄꯤꯕ ꯑꯃ ꯆꯪꯉꯤꯑꯕꯀꯣ, ꯀꯩꯅꯣ, ꯑꯣꯖꯥ ꯃꯥꯡꯆꯥ꯫ ꯑꯗꯨ ꯅꯠꯇꯗꯅ ꯉꯁꯥꯏꯒꯤ ꯅꯥꯀꯟ ꯑꯅꯤꯃꯛꯀꯤ ꯃꯔꯛꯇ ꯉꯁꯥꯏꯒꯤ ꯋꯥꯔꯤ ꯑꯃ ꯁꯥꯟꯅꯕ ꯍꯧꯗꯣꯏꯅꯤꯒ ꯍꯥꯏꯔꯒ ꯍꯦꯛꯇ ꯉꯁꯥꯏꯒꯤ ꯗꯤꯁꯤꯖꯟ ꯂꯧꯕꯗꯨꯗꯤ ꯃꯗꯨꯗꯤ ꯄ꯭ꯔꯖꯥꯁꯤꯡꯒꯤ ꯑꯄꯥꯝꯕ ꯑꯣꯏꯔꯣꯏ, ꯑꯗꯨꯒ ꯐꯤꯕꯝꯅꯁꯨ ꯌꯥꯔꯣꯏ ꯍꯥꯏꯇꯥꯔꯦꯀꯣ꯫ ꯑꯗꯨꯅ ꯁꯤ ꯂꯩꯔꯤꯕ ꯐꯤꯕꯝꯁꯤꯗ ꯑꯣꯅꯔꯦꯕꯜ ꯍꯣꯝ ꯃꯤꯅꯤꯁꯇꯔ ꯑꯃꯤꯠ ꯁꯥꯍꯅ ꯊꯝꯃꯤꯕ ꯋꯥꯐꯝꯁꯤ ꯇꯁꯦꯡꯅ ꯃꯦꯒꯤ ꯇꯥꯔꯤꯛ 3ꯗꯒꯤ ꯍꯧꯔꯛꯈꯤꯕ ꯑꯗꯨꯒꯨꯝꯕ ꯈꯨꯠꯁꯦꯝꯒꯤ ꯑꯣꯏꯕ, ꯀꯨꯀꯤꯁꯤꯡꯒꯤ ꯑꯣꯏꯕ ꯃꯈꯨꯠꯇ ꯑꯥꯔꯝ ꯐꯖꯕ ꯄꯥꯏꯔꯀꯥꯟꯗ ꯃꯤꯌꯥꯝ ꯃꯃꯥꯡꯗ ꯄꯤꯁ ꯔꯦꯂꯤ ꯊꯣꯝꯖꯤꯜꯂꯀꯥꯟꯗ ꯂꯥꯛꯈꯤꯕ ꯈꯣꯡꯆꯠꯇꯨꯗ ꯌꯥꯎꯈꯤꯕ AK-46, AK-57 ꯄꯥꯏꯈꯤꯕ ꯑꯗꯨꯒꯨꯝꯕ ꯂꯥꯜꯍꯧꯕ ꯒ꯭ꯔꯨꯞꯁꯤꯡꯗꯣ ꯉꯁꯤ ꯐꯥꯎꯕꯗ ꯑꯩꯈꯣꯏꯅ ꯃꯗꯨ ꯐꯥꯕꯒꯤ ꯃꯃꯤ ꯇꯥꯗ꯭ꯔꯤ ꯀꯣ꯫ ꯑꯗꯨꯒꯨꯝꯕ ꯂꯩꯕꯥꯛꯀꯤ ꯑꯣꯏꯕ ꯁꯥꯟꯇꯤꯒꯤ ꯈꯣꯡꯆꯠ ꯑꯃꯗ, ꯏꯪ ꯇꯞꯄ ꯈꯣꯡꯆꯠ ꯑꯃꯗ, ꯑꯗꯨꯒꯨꯝꯕ ꯁꯣꯐꯤꯁꯇꯤꯀꯦꯠ ꯑꯐꯕ ꯅꯣꯡꯃꯩ ꯄꯥꯏꯔꯒ ꯆꯠꯄ ꯃꯤꯑꯣꯏꯁꯤꯡꯗꯨ ꯑꯩꯈꯣꯏ ꯉꯁꯤꯐꯥꯎ ꯐꯥꯕꯤꯗ꯭ꯔꯤ ꯃꯔꯝ ꯀꯔꯤꯒꯤꯅꯣ? ꯃꯁꯤ ꯑꯩꯈꯣꯏ ꯄ꯭ꯔꯖꯥꯁꯤꯡꯅ ꯍꯪꯕ ꯀꯣꯏꯁꯟ ꯑꯃꯅꯦꯕꯀꯣ꯫ ꯁꯨꯗ ꯂꯩꯕ ꯃꯤꯑꯣꯏ ꯑꯃ ꯁꯨꯗ ꯂꯩꯔꯦ ꯍꯥꯏꯔꯀꯥꯟꯗ ꯉꯁꯥꯏꯒꯤ ꯒꯚꯔꯟꯃꯦꯟꯒ ꯃꯗꯨꯗ ꯅꯣꯡꯃꯩ ꯀꯥꯞꯅꯗꯕꯤ ꯁꯨꯗ ꯂꯩꯔꯦ ꯍꯥꯏꯔꯀꯥꯟꯗ ꯉꯁꯥꯏꯒꯤ ꯃꯣꯏꯅ ꯇꯧꯅꯤꯡ ꯇꯧꯅꯤꯡ ꯇꯧꯕꯁꯤ ꯌꯥꯕ꯭ꯔꯥ? ꯃꯁꯤ ꯑꯩꯈꯣꯏꯅ ꯍꯪꯐꯝ ꯊꯣꯛꯄ, ꯄ꯭ꯔꯖꯥ ꯑꯃꯅ ꯍꯪꯐꯝ ꯊꯣꯛꯄ ꯄꯣꯠꯇꯨꯅꯤ ꯑꯩꯈꯣꯏ ꯂꯥꯛꯆꯔꯤꯕ ꯄꯣꯏꯟꯁꯦ꯫ ꯑꯗꯨꯅ ꯑꯗꯨꯒꯨꯝꯕ ꯃꯌꯥꯝꯗꯨ ꯃꯣꯏꯅ ꯇꯣꯔꯕꯨꯡ ꯕꯪꯒ꯭ꯂꯥ ꯀꯪꯕꯥꯏꯕꯥꯛ ꯆꯪꯁꯤꯜꯂꯀꯥꯟꯗ ꯃꯩꯇꯩꯁꯤꯡꯒꯤ ꯌꯨꯝ ꯃꯌꯥꯝ ꯃꯩ ꯊꯥꯕ, ꯃꯩꯇꯩꯁꯤꯡꯒꯤ ꯌꯨꯝ ꯃꯌꯥꯝ ꯊꯨꯗꯦꯛꯄ, ꯃꯩꯇꯩꯁꯤꯡꯒꯤ ꯌꯨꯝ ꯃꯌꯥꯝ ꯉꯁꯥꯏꯒꯤ ꯇꯧꯅꯤꯡꯕ ꯇꯧꯅꯤꯡꯕ ꯇꯧꯗꯨꯅ ꯇꯧꯔꯛꯄ ꯃꯌꯥꯝꯁꯤꯡꯁꯦ ꯉꯁꯤꯒꯤ ꯑꯣꯏꯕ ꯔꯤꯖꯟ ꯑꯃꯗꯤ ꯑꯩꯈꯣꯏ ꯄꯥꯝꯃꯦꯕꯀꯣ꯫ ꯃꯣꯏꯅ ꯑꯃꯨꯛ, ꯃꯣꯏꯅ ꯃꯗꯨꯒꯤ ꯃꯔꯝꯗꯨꯗ ꯉꯁꯥꯏꯒꯤ ꯀꯥꯎꯟꯇꯔ ꯑꯦꯂꯤꯒꯦꯁꯟ ꯑꯃ ꯑꯣꯏꯅ ꯑꯩꯈꯣꯏ ꯃꯩꯇꯩꯅ ꯍꯧꯕ ꯍꯧꯕ ꯑꯗꯨ ꯃꯌꯥꯝ ꯄꯜꯂꯤ꯫ ꯃꯣꯏꯅ ꯃꯩꯇꯩꯅ ꯍꯧꯕꯗꯨꯅ ꯀꯗꯥꯏꯐꯥꯎ ꯍꯧꯕꯅꯣ, ꯃꯣꯏꯅ ꯇꯧꯔꯛꯏ ꯊꯕꯛꯁꯤꯅ ꯀꯗꯥꯏꯐꯥꯎ ꯇꯧꯔꯛꯄꯅꯣ ꯍꯥꯏꯕꯁꯤꯃ ꯃꯗꯨꯒꯤ ꯐꯦꯛ ꯐꯥꯏꯟꯗꯤꯡ ꯑꯃꯗꯤ ꯇꯁꯦꯡꯅ ꯁꯦꯟꯇꯔꯅ ꯃꯗꯨ ꯅꯠꯇ꯭ꯔꯒ ꯒꯣꯔꯃꯦꯟꯅ ꯃꯗꯨ ꯃꯤꯌꯥꯝꯅ ꯈꯪꯍꯟꯕ ꯆꯨꯝꯃꯦꯕꯀꯣ꯫ ꯃꯔꯝꯗꯤ ꯂꯥꯛꯈ꯭ꯔꯤꯕ ꯔꯦꯂꯤꯗꯨ ꯆꯨꯔꯆꯥꯟꯄꯨꯔꯗꯒꯤ ꯍꯧꯔꯛꯈꯤꯕ ꯄꯣꯠ ꯑꯃꯅꯤ ꯀꯣ꯫ ꯆꯨꯔꯆꯥꯟꯄꯨꯔꯗꯒꯤ ꯍꯧꯔꯛꯈꯤꯕ ꯄꯣꯠ ꯑꯃꯅꯤ꯫ ꯀꯩꯗꯧꯕꯒꯤ ꯍꯧꯔꯛꯈ꯭ꯔꯤꯕ, ꯀꯩꯗꯧꯕꯒꯤ ꯀꯪꯕꯥꯏ ꯇꯥꯟꯅ ꯂꯥꯛꯁꯤꯜꯂꯛꯈ꯭ꯔꯤꯕ, ꯀꯩꯗꯧꯕꯒꯤ ꯀꯪꯕꯥꯏ ꯇꯥꯟꯅ ꯂꯥꯛꯑꯒ ꯃꯩꯇꯩ ꯌꯨꯝ ꯃꯩ ꯊꯥꯈ꯭ꯔꯤꯕ, ꯀꯩꯗꯧꯕꯒꯤ ꯀꯪꯕꯥꯏ ꯇꯥꯟꯅ ꯂꯥꯛꯑꯒ ꯃꯩꯇꯩ ꯅꯪ ꯑꯣꯖꯥ ꯅꯣꯡꯃꯩ ꯀꯥꯞꯄ ꯍꯧꯔꯤꯕ, ꯀꯩꯗꯧꯕꯒꯤ ꯀꯪꯕꯥꯏ ꯇꯥꯟꯅ ꯂꯥꯛꯑꯀꯥꯟꯗ ꯃꯩꯇꯩ ꯁꯤꯚꯤꯂꯤꯌꯟ ꯅꯨꯃꯤꯠꯇꯨꯗ ꯗꯦꯠ 3ꯒꯤ, ꯃꯦꯒꯤ ꯇꯥꯔꯤꯛ 3ꯗ ꯑꯩꯈꯣꯏꯒꯤ ꯏꯆꯝ ꯆꯝꯕ ꯁꯤꯚꯤꯂꯤꯌꯟ ꯑꯉꯥꯡ ꯅꯤꯄꯥ ꯃꯆꯥ ꯑꯃꯁꯨ ꯁꯤꯔꯤꯅꯦꯕ ꯅꯨꯃꯤꯠꯁꯤꯗꯀꯣ꯫ ꯍꯥꯏꯇꯥꯔꯦ, ꯑꯗꯨꯒꯨꯝꯕ ꯃꯌꯥꯝꯁꯤꯡꯁꯦ, ꯃꯁꯤꯒꯤ ꯋꯥꯍꯧꯗꯣꯛ, ꯃꯁꯤꯒꯤ ꯍꯧꯔꯛꯏꯕ ꯄꯣꯠꯁꯛꯁꯤꯒꯤ ꯃꯔꯝꯁꯤ ꯀꯔꯤꯅꯣ, ꯀꯅꯥꯅ ꯍꯧꯔꯛꯄꯅꯣ, ꯀꯅꯥꯅ ꯍꯧꯔꯛꯄꯅꯣ ꯍꯥꯏꯕꯁꯤꯃꯗꯤ ꯃꯁꯤ ꯑꯩꯈꯣꯏꯅ ꯍꯥꯟꯅ ꯃꯤꯌꯥꯝꯅ ꯈꯪꯅꯕ ꯆꯨꯝꯃꯦꯕꯀꯣ, ꯑꯣꯖꯥ ꯀꯩꯅꯣ, ꯑꯣꯖꯥ ꯃꯥꯡꯆꯥ꯫ ꯑꯗꯨꯅ ꯉꯁꯥꯏꯒꯤ ꯂꯩꯔꯤꯕ ꯑꯦꯔꯤꯌꯥꯁꯤꯗ ꯑꯣꯅꯔꯦꯕꯜ ꯑꯃꯤꯠ ꯁꯥꯍꯅ ꯉꯁꯤ ꯐꯣꯡꯗꯣꯛꯄꯤꯔꯤꯕ ꯃꯐꯝꯗ ꯌꯥꯎꯔꯤꯁꯤ ꯑꯩꯈꯣꯏ ꯏꯂꯦꯛꯁꯟꯗ ꯉꯁꯥꯏꯒꯤ ꯃꯥꯒꯤ ꯍꯥꯏꯐꯝ ꯊꯣꯛꯄ ꯃꯔꯝ ꯑꯃ ꯄꯤꯔꯀꯥꯟꯗ ꯑꯩꯈꯣꯏ ꯃꯅꯤꯄꯨꯔꯒꯤ ꯏꯔꯥꯡꯁꯤ ꯂꯣꯏꯁꯤꯟꯅꯕ ꯍꯣꯠꯅꯕꯗ ꯑꯩꯈꯣꯏ ꯉꯝꯈꯤꯗꯕꯅꯤ ꯍꯥꯏꯕ ꯋꯥꯐꯝꯁꯤꯗꯤ ꯇꯁꯦꯡꯅ ꯍꯥꯏꯇꯥꯔꯒꯗꯤ ꯑꯩꯈꯣꯏ ꯁ꯭ꯋꯥꯏ ꯑꯦꯔꯤꯌꯥꯁꯤꯗ ꯈꯤꯇꯪ ꯑꯩꯈꯣꯏꯒꯤ ꯊꯃꯣꯏꯅ ꯄꯦꯟꯕ ꯋꯥꯠꯂꯤ꯫ ꯃꯔꯝꯗꯤ ꯏꯂꯦꯛꯁꯟ ꯂꯥꯎꯊꯣꯔꯛꯄꯁꯤꯅ ꯃꯥꯔꯆꯀꯤ ꯇꯥꯡ 16, 2024ꯗ ꯂꯥꯎꯊꯣꯛꯄꯅꯤ꯫ ꯑꯗꯨꯒꯤ ꯃꯃꯥꯡꯗ ꯏꯔꯥꯡ ꯍꯧꯔꯛꯈ꯭ꯔꯤꯁꯤꯅ ꯃꯦꯒꯤ ꯇꯥꯡ 3, 2023ꯗ ꯍꯧꯔꯛꯈꯤꯕꯅꯤ꯫ ꯆꯍꯤ ꯐꯥꯔꯝꯗꯥꯏ, ꯐꯥꯂꯤꯡꯆꯠ ꯊꯥ 10, 11ꯒꯤ ꯃꯅꯨꯡꯗ ꯂꯥꯛꯄ ꯂꯥꯟ ꯑꯃ ꯌꯦꯡꯉꯒ ꯂꯥꯛꯀꯥꯟꯗ ꯏꯂꯦꯛꯁꯟꯗ ꯑꯃꯨꯛ ꯕꯦꯁ ꯇꯧꯔꯛꯄꯁꯤꯗꯤ ꯇꯁꯦꯡꯅ ꯑꯩꯈꯣꯏ ꯄꯦꯟꯕ ꯋꯥꯠꯂꯤ꯫ ꯑꯗꯨꯅ ꯍꯧꯖꯤꯛꯁꯨ ꯏꯂꯦꯛꯁꯟ ꯂꯣꯏꯈ꯭ꯔꯦ, ꯒꯣꯟ ꯍꯥꯏꯗꯣꯛꯀꯗꯧꯕ ꯍꯌꯦꯡꯁꯤꯗ ꯉꯥꯏꯔꯦ ꯀꯣ, ꯍꯌꯦꯡꯁꯤꯗ ꯉꯥꯏꯔꯦ, ꯏꯂꯦꯛꯁꯟꯁꯦ ꯍꯌꯦꯡꯁꯤꯗ ꯉꯥꯏꯔꯦ꯫ ꯑꯗꯨꯅ ꯉꯁꯥꯏꯒꯤ ꯏꯂꯦꯛꯁꯟꯒꯤ ꯇꯧꯐꯝ ꯊꯣꯛꯄ ꯔꯤꯇꯤ ꯅꯤꯌꯣꯝꯁꯨ ꯑꯗꯨꯝ ꯇꯧꯕꯤꯕ ꯀꯩꯁꯨ ꯀꯥꯏꯗꯦ꯫ ꯍꯧꯖꯤꯛ ꯂꯩꯅꯔꯤꯕ ꯏꯔꯥꯡꯁꯤ ꯇꯁꯦꯡꯅ ꯀꯟꯇ꯭ꯔꯤ ꯑꯃ ꯀꯟꯇ꯭ꯔꯤ ꯑꯃ ꯇꯧꯅꯕ ꯂꯥꯟ ꯅꯠꯇꯦ꯫ ꯁ꯭ꯇꯦꯠ, ꯀꯟꯇ꯭ꯔꯤ ꯑꯃꯒꯤ ꯃꯅꯨꯡꯗ ꯂꯩꯖꯕ, ꯕꯤꯌꯣꯟ ꯁ꯭ꯇꯦꯠ ꯑꯃꯒꯤ ꯃꯅꯨꯡꯗ ꯊꯣꯛꯄ ꯏꯔꯥꯡꯅꯤ꯫ ꯍꯥꯏꯇꯥꯔꯒꯗꯤ ꯃꯗꯨꯒꯤ ꯏꯔꯥꯡꯗꯨ ꯇꯁꯦꯡꯅ ꯁꯦꯟꯇꯔ ꯅꯠꯇ꯭ꯔꯒꯅ ꯒꯚꯔꯟꯃꯦꯟꯠꯇꯨꯅ ꯇꯁꯦꯡꯅ ꯂꯣꯏꯁꯤꯜꯂꯒ ꯅꯠꯇ꯭ꯔꯒꯅ ꯅꯨꯡꯁꯤꯅꯍꯜꯂꯒ ꯅꯠꯇ꯭ꯔꯒꯅ ꯀꯩꯒꯨꯝꯕ ꯐꯤꯕꯝ ꯈꯔꯗ ꯃꯗꯨꯒꯤ ꯑꯣꯏꯕ ꯑꯦꯔꯤꯌꯥ ꯂꯥꯛꯁꯤꯟꯒꯦ ꯍꯥꯏꯇꯥꯔꯒꯗꯤ ꯀꯩꯁꯨ ꯑꯔꯨꯕ ꯊꯕꯛ ꯅꯠꯇꯦ ꯍꯥꯏꯇꯥꯔꯦꯀꯣ꯫ ꯂꯥꯛꯁꯤꯟꯕꯒꯤ ꯃꯍꯨꯠꯇ ꯐꯣꯡꯅ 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 ꯉꯁꯥꯏꯒꯤ ꯁꯤꯚꯤꯂꯤꯌꯟ ꯃꯌꯥꯝ ꯍꯥꯠꯈꯤꯕ, ꯐꯣꯡꯅ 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 ꯅꯣꯡꯃꯩ ꯃꯌꯥꯝ ꯀꯥꯞꯊꯔꯛꯈꯤꯕ, ꯐꯣꯡꯅ ꯐꯣꯡꯅ ꯕꯣꯝ ꯃꯌꯥꯝ ꯀꯥꯞꯊꯔꯛꯈꯤꯕ ꯃꯌꯥꯝꯁꯤꯡꯁꯦ ꯑꯩꯈꯣꯏ ꯃꯤꯠꯅ ꯎꯔꯒ ꯂꯣꯏ ꯈꯪꯅꯕ ꯉꯥꯛꯇꯅꯦꯕꯀꯣ꯫ ꯑꯗꯨꯅ ꯍꯧꯖꯤꯛ ꯂꯩꯔꯤꯕ ꯐꯤꯕꯝꯁꯦ ꯀꯨꯀꯤꯒꯤ ꯃꯆꯤꯟ ꯊꯤꯕ, ꯀꯨꯀꯤꯒꯤ ꯃꯆꯤꯟ ꯊꯤꯕ, ꯃꯣꯏꯒꯤ ꯍꯦꯕꯤꯆꯨꯋꯦꯜ ꯂꯥꯏꯌꯔ, ꯃꯣꯏꯅ ꯃꯆꯤꯟ ꯊꯤꯕ, ꯍꯦꯛ ꯄꯣꯛꯄꯗꯒꯤ ꯍꯧꯅ ꯉꯁꯤ ꯐꯥꯎꯕꯗ ꯃꯣꯏꯅ ꯆꯠꯊꯔꯤꯕ ꯂꯥꯟ ꯈꯨꯗꯤꯡꯃꯛꯁꯦ, ꯃꯁꯤ ꯇꯁꯦꯡꯅ ꯍꯥꯏꯇꯥꯔꯒꯗꯤ ꯃꯅꯤꯄꯨꯔ ꯄ꯭ꯔꯖꯥꯁꯤꯡꯅ ꯑꯄꯦꯟꯕ ꯑꯣꯏꯗꯦ꯫ ꯃꯅꯤꯄꯨꯔ ꯄ꯭ꯔꯖꯥꯁꯤꯡ ꯉꯁꯤ ꯊꯦꯡꯅꯔꯤꯕ ꯀꯟꯁꯤꯀ꯭ꯋꯦꯟꯁ ꯃꯌꯥꯝꯁꯤꯡꯁꯤ ꯇꯁꯦꯡꯅ ꯍꯥꯏꯇꯥꯔꯒꯗꯤ ꯇꯁꯦꯡꯅ ꯐꯥꯏꯟꯗꯤꯡ ꯑꯃ, ꯃꯔꯤꯛ ꯆꯨꯝꯕ ꯐꯥꯏꯟꯗꯤꯡ ꯑꯃ, ꯇꯁꯦꯡꯅ ꯃꯅꯤꯄꯨꯔꯗ ꯂꯩꯔꯤꯕ ꯏꯂꯤꯒꯦꯜ ꯏꯃꯤꯒ꯭ꯔꯦꯟꯠ ꯃꯌꯥꯝꯁꯤꯡꯁꯤ ꯃꯇꯝ ꯆꯥꯅ ꯇꯥꯟꯊꯣꯛꯈ꯭ꯔꯅꯤ ꯍꯥꯏꯕꯒꯤ ꯊꯥꯖꯕ ꯑꯃ, ꯑꯗꯒꯤ then ꯑꯃꯅ ꯍꯧꯔꯛꯈ꯭ꯔꯤꯕ ꯀꯨꯀꯤꯅ ꯍꯧꯔꯛꯈ꯭ꯔꯤꯕ ꯂꯥꯟ ꯅꯠꯇ꯭ꯔꯒ ꯀꯨꯀꯤꯅ ꯍꯧꯔꯛꯈꯤꯕ ꯊꯕꯛꯁꯤꯡꯁꯦ ꯁꯤꯒꯨꯝꯕ ꯃꯔꯝ ꯈꯔ ꯂꯩꯕꯅꯅꯤ ꯍꯥꯏꯕꯁꯦ ꯆꯞ ꯆꯥꯕ ꯐꯥꯏꯟꯗꯤꯡ ꯑꯃ ꯍꯥꯟꯅ ꯃꯤꯌꯥꯝꯗ ꯈꯪꯐꯝ ꯊꯣꯛꯏ꯫ ꯑꯗꯨꯒ ꯂꯥꯟꯁꯤ ꯇꯁꯦꯡꯅ ꯍꯥꯏꯇꯥꯔꯒꯗꯤ ꯁꯦꯟꯇꯔꯅ ꯏꯟꯇꯔꯐꯤꯌꯔ ꯇꯧꯕꯤꯒꯦ ꯈꯜꯂꯒꯗꯤ ꯑꯩꯈꯣꯏ ꯀꯨꯏꯔꯣꯏꯗꯕ ꯁꯦꯀꯦꯟ ꯈꯔꯒꯤ ꯃꯤꯀꯨꯞꯇ, ꯃꯤꯅꯤꯠ ꯈꯔꯒꯤ ꯃꯤꯀꯨꯞꯇ ꯑꯗꯨꯝ ꯂꯣꯏꯁꯤꯟꯕ ꯌꯥꯕ ꯊꯕꯛꯅꯤ꯫ ꯑꯗꯣ ꯉꯁꯤ ꯐꯥꯎꯕꯗ ꯂꯣꯏꯁꯤꯟꯕꯤꯗꯅ ꯊꯝꯃꯤꯕ ꯄꯣꯠꯁꯛꯁꯤꯗꯤ ꯑꯩꯈꯣꯏ ꯑꯄꯦꯟꯕ ꯑꯣꯏꯗꯦ꯫ ꯑꯗꯣ ꯃꯥꯅ ꯁꯤꯗ ꯄꯟꯕꯗ ꯑꯃꯒ ꯌꯥꯎꯔꯤ, ꯇꯁꯦꯡꯅ ꯉꯁꯥꯏꯒꯤ ꯀꯝꯃꯨꯅꯤꯇꯤ ꯑꯅꯤꯒꯤ ꯃꯔꯛꯇ ꯈꯠꯅ ꯆꯩꯅꯕ ꯊꯣꯛꯄꯅꯤꯅ ꯉꯁꯥꯏꯒꯤ ꯑꯗꯨꯒꯤ ꯑꯄꯦꯟ ꯄꯦꯟꯗ ꯑꯩꯈꯣꯏ ꯌꯦꯡꯅꯕ ꯑꯃ ꯆꯪꯉꯤ ꯀꯥꯏꯅ ꯍꯥꯏꯕ ꯑꯃ ꯌꯥꯎꯔꯤ꯫ ꯑꯩꯈꯣꯏꯒꯤ ꯃꯔꯛꯇ ꯍꯧꯖꯤꯛ ꯂꯩꯔꯤꯁꯦ ꯀꯝꯃꯨꯅꯤꯇꯤ ꯑꯅꯤꯒꯤ ꯃꯔꯛꯇ ꯑꯩꯅ ꯉꯁꯤ ꯇꯥꯍꯜꯂꯛꯏꯁꯦ ꯀꯔꯤꯒꯤꯅꯣ? ꯀꯝꯃꯨꯅꯤꯇꯤꯒꯤ ꯑꯅꯤꯒꯤ ꯃꯔꯛꯇ ꯈꯠꯅꯕ ꯑꯣꯏꯇꯥꯔꯒꯗꯤ ꯀꯩꯒꯤꯗꯃꯛꯇ ꯀꯩꯒꯨꯝꯕ ꯄꯣꯠꯁꯛ ꯑꯃ ꯁꯤꯃꯒꯤꯅꯤ, ꯁꯤꯃꯒꯤꯅꯤ ꯍꯥꯏꯕꯗꯨ ꯗꯤꯐꯥꯏꯟ ꯇꯧꯗꯕꯤꯗ ꯀꯝꯃꯨꯅꯤꯇꯤꯒꯤ ꯑꯅꯤꯒꯤ ꯃꯔꯛꯇ ꯈꯠꯅꯕꯅꯤ ꯍꯥꯏꯇꯥꯔꯒꯗꯤ ꯃꯗꯨꯒꯤ ꯈꯠꯅꯔꯤꯗꯨꯒꯤ ꯃꯔꯝ, ꯀꯣꯖ ꯑꯣꯐ ꯔꯤꯖꯟꯗꯨ ꯀꯔꯤꯅꯣ ꯍꯥꯏꯕꯗꯨꯃ ꯑꯩꯈꯣꯏ ꯃꯤꯌꯥꯝꯅ ꯈꯪꯐꯝ ꯆꯨꯝꯃꯤ꯫ ꯍꯧꯖꯤꯛ ꯃꯣꯏꯅ ꯇꯥꯜꯂꯤꯕ ꯗꯤꯃꯥꯟꯁꯤꯗꯤ ꯀꯩꯗꯧꯔꯦ? ꯍꯧꯖꯤꯛ ꯃꯊꯪ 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 ꯂꯥꯛꯈꯤꯕ ꯃꯌꯥꯝꯗꯨꯅ ꯀꯩꯗꯧꯔꯦ? ꯉꯁꯤꯗꯤ ꯁꯦꯄꯔꯦꯠ ꯑꯦꯗꯃꯤꯅꯤꯁꯇ꯭ꯔꯦꯁꯟ ꯂꯥꯛꯏꯅꯤ꯫ ꯁꯦꯄꯔꯦꯠ ꯑꯦꯗꯃꯤꯅꯤꯁꯇ꯭ꯔꯦꯁꯟꯁꯦ ꯀꯩꯅꯣ? ꯀꯩꯅꯣ ꯃꯁꯤꯗ ꯑꯩꯈꯣꯏꯅ ꯍꯥꯏꯖꯅꯤꯡꯕꯗ ꯃꯅꯤꯄꯨꯔꯗ ꯄꯥꯜꯂꯤꯕ ꯃꯅꯤꯄꯨꯔꯒꯤ ꯂꯩꯉꯥꯛꯀꯤ ꯂꯩꯔꯤꯕ ꯐꯤꯕꯝꯁꯤꯅꯤꯅ ꯉꯁꯥꯏ ꯃꯣꯏꯅ ꯄꯥꯔꯇꯤꯀꯨꯂꯔ ꯃꯣꯏꯅ ꯄꯟꯕ ꯑꯃꯁꯨ ꯌꯥꯎꯔꯤ꯫ ꯃꯁꯤꯗ ꯃꯩꯇꯩ ꯃꯆꯥꯅ ꯍꯥꯏ, ꯃꯩꯇꯩ ꯃꯆꯥꯅ ꯍꯥꯏꯌꯦ ꯃꯣꯏꯅꯀꯣ꯫ ꯑꯣꯅꯔꯦꯕꯜ ꯆꯤꯐ ꯃꯤꯅꯤꯁꯇꯔꯁꯤ ꯃꯩꯇꯩ ꯃꯆꯥꯅ ꯍꯥꯏꯌꯦ ꯃꯣꯏ ꯈꯨꯠ ꯊꯤꯜꯂꯒ꯫ ꯆꯤꯐ ꯃꯤꯅꯤꯁꯇꯔ ꯑꯣꯏꯔꯤꯕ ꯑꯩꯈꯣꯏꯒꯤ ꯑꯣꯅꯔꯦꯕꯜ ꯆꯤꯐ ꯃꯤꯅꯤꯁꯇꯔꯁꯤ ꯅꯣꯠ ꯑꯣꯟꯂꯤ ꯐꯣꯔ ꯃꯩꯇꯩ, ꯃꯩꯇꯩ ꯈꯛꯀꯤ ꯅꯠꯇꯦꯕꯀꯣ꯫ ꯀꯝꯃꯨꯅꯤꯇꯤ 33, 34 ꯈꯨꯟꯗꯥꯃꯤꯟꯅꯔꯤꯕ ꯀꯝꯃꯨꯅꯤꯇꯤ ꯈꯨꯗꯤꯡꯃꯛꯀꯤ ꯑꯣꯏꯅ ꯑꯩꯈꯣꯏ ꯔꯤꯄ꯭ꯔꯖꯦꯟ ꯇꯧꯔ ꯂꯩꯔꯤꯕ ꯑꯗꯨꯒꯨꯝꯕ ꯈꯨꯟꯗꯥꯃꯤꯟꯅꯔꯤꯕ ꯁ꯭ꯇꯦꯠꯁꯤꯒꯤ ꯑꯣꯏꯕ ꯂꯩꯉꯥꯛꯁꯤꯒꯤ ꯑꯣꯏꯕ ꯆꯤꯐ ꯃꯤꯅꯤꯁꯇꯔꯅꯦꯕꯀꯣ꯫ ꯑꯗꯣ ꯃꯣꯏꯅ ꯃꯩꯇꯩ ꯍꯥꯏꯅ ꯁꯨꯝ ꯄꯜꯂꯒ ꯉꯥꯡꯕ ꯃꯇꯝꯗ ꯉꯁꯥꯏ ꯑꯩꯈꯣꯏꯗ ꯌꯥꯝꯅ ꯍꯥꯔꯠ ꯀꯥꯏꯕ ꯄꯣꯠ ꯈꯔ ꯂꯩꯌꯦꯕꯀꯣ꯫ ꯑꯗ ꯑꯩꯈꯣꯏꯅ ꯀꯩꯗꯧꯔꯒꯦ ꯍꯥꯏꯕꯁꯤꯃꯁꯨ ꯃꯣꯏꯗ ꯇꯁꯦꯡꯅ ꯍꯥꯏꯐꯝ ꯊꯣꯛꯑꯦꯕ꯫ ꯑꯩꯈꯣꯏꯅ ꯀꯩꯗꯧꯔꯒꯦ ꯍꯥꯏꯕꯁꯦ ꯌꯥꯝ ꯔꯤꯖꯟ ꯑꯣꯏꯅ ꯃꯔꯝ ꯆꯥꯅ ꯃꯗꯨ ꯄꯤꯐꯝ ꯊꯣꯛꯑꯦꯕꯀꯣ꯫ ꯇꯁꯦꯡꯅ ꯑꯩꯈꯣꯏꯅ ꯉꯁꯤ ꯐꯥꯎꯕꯗ ꯕꯤꯒ ꯕ꯭ꯔꯗꯔꯒꯤ ꯔꯣꯜ ꯂꯧꯔꯀꯥꯟꯗ ꯑꯩꯈꯣꯏꯅ ꯀꯅꯥꯒꯨꯝꯕ ꯀꯝꯃꯨꯅꯤꯇꯤ ꯑꯃꯠꯇꯒꯤ ꯁꯣꯏꯁꯣꯛꯅꯅꯕ, ꯋꯥꯈꯜ ꯅꯨꯡꯉꯥꯏꯇꯅꯕ ꯅꯠꯇ꯭ꯔꯒ ꯀꯩꯒꯨꯝꯕ ꯄꯣꯠꯁꯛ ꯑꯩꯈꯣꯏ ꯇꯧꯕ ꯂꯩꯇ꯭ꯔꯤ ꯀꯣ, ꯂꯩꯇꯦ ꯍꯥꯏꯕꯁꯤ ꯑꯩꯈꯣꯏ ꯑꯗꯨꯝ ꯁꯦꯡꯅ ꯊꯝꯖꯒꯦꯕ꯫ ꯑꯗꯣ ꯃꯣꯏꯅ ꯕ꯭ꯂꯦꯝ ꯇꯧꯕ ꯌꯥꯔꯅꯤ ꯍꯥꯏꯅ ꯉꯁꯥꯏꯒꯤ ꯃꯣꯏꯒꯤ ꯑꯣꯏꯕ ꯑꯣꯄꯣꯔꯆꯨꯅꯤꯁ, ꯃꯣꯏꯒꯤ ꯑꯣꯏꯕ ꯑꯄꯥꯝꯕ ꯈꯔ ꯗ꯭ꯔꯒ ꯐ꯭ꯔꯤꯗ ꯊꯥꯕ ꯌꯥꯅꯅꯕ, ꯏꯂꯤꯒꯦꯜ ꯏꯃꯤꯒ꯭ꯔꯦꯟ ꯃꯌꯥꯝꯁꯤꯡꯁꯦ ꯃꯣꯏ ꯃꯅꯤꯡ ꯇꯧꯅ ꯂꯩꯕ ꯌꯥꯅꯅꯕ, ꯅꯠꯇ꯭ꯔꯒꯅ ꯃꯣꯏꯅ ꯑꯄꯥꯝꯕ ꯈꯨꯗꯤꯡꯃꯛꯇꯨ ꯃꯣꯏꯅ ꯀꯣꯜꯂꯤꯕ ꯑꯦꯔꯤꯌꯥ ꯑꯦꯔꯤꯌꯥꯁꯤꯡꯁꯤꯗ ꯉꯁꯥꯏꯒꯤ ꯃꯅꯤꯡ ꯇꯧꯅ ꯃꯣꯏꯒꯤ ꯑꯣꯏꯕ ꯏꯟꯐ꯭ꯂꯛꯁ ꯃꯌꯥꯝꯁꯤꯡꯁꯤ ꯂꯩꯍꯜꯂꯀꯥꯟꯗ ꯃꯣꯏꯒꯤ ꯃꯅꯤꯡ ꯇꯧꯕ ꯌꯥꯅꯅꯕ ꯍꯣꯠꯅꯕ ꯃꯇꯝꯗ ꯉꯁꯥꯏꯒꯤ ꯕ꯭ꯂꯦꯝ ꯑꯃ ꯇꯧꯕꯗꯨꯅꯗꯤ ꯃꯗꯨꯗꯤ ꯃꯔꯝ ꯆꯥꯕ ꯄꯣꯠ ꯅꯠꯇꯦꯕ꯫ ꯂꯩꯕꯥꯛ ꯀꯟꯕ, ꯖꯥꯇꯤ ꯀꯟꯕ ꯍꯥꯏꯕꯁꯦ ꯑꯩꯈꯣꯏꯒꯤ ꯏꯊꯧꯅꯦꯕ ꯁꯤꯗꯤ꯫ ꯑꯗꯨꯅ ꯑꯩꯈꯣꯏꯗ ꯏꯂꯤꯒꯦꯜ ꯏꯃꯤꯒ꯭ꯔꯦꯟ ꯃꯌꯥꯝ ꯍꯥꯏꯖꯤꯜꯂꯛꯄ, ꯗ꯭ꯔꯒ ꯀꯔꯕꯥꯔ ꯇꯧꯔꯛꯄ, ꯂꯣꯅ ꯌꯥꯗꯕ ꯊꯕꯛ ꯃꯌꯥꯝ ꯇꯧꯔꯛꯄꯁꯤꯗꯤ, ꯃꯁꯤ ꯂꯩꯕꯥꯛ ꯊꯨꯒꯥꯏꯅꯕ ꯁꯤꯜꯂꯛꯄꯁꯤꯗꯤ ꯑꯩꯈꯣꯏꯅ ꯊꯦꯡꯅꯖꯕ ꯍꯥꯏꯕꯁꯤꯗꯤ ꯃꯁꯤꯗꯤ ꯑꯩꯈꯣꯏꯒꯤ ꯕ꯭ꯂꯗꯇ ꯌꯥꯎꯖꯕ ꯄꯣꯠ ꯑꯃꯅꯦꯕ, ꯑꯣꯖꯥ ꯀꯩꯅꯣ ꯃꯉꯥꯡꯆꯥ꯫ ꯑꯗꯨꯅ ꯍꯧꯖꯤꯛ ꯂꯩꯔꯤꯕ ꯏꯁꯨꯁꯤꯗ ꯑꯩꯈꯣꯏꯅ ꯍꯥꯏꯖꯅꯤꯡꯉꯤꯁꯤ, ꯀꯨꯀꯤꯁꯤꯡꯅ ꯄꯥꯝꯃꯤꯕ ꯗꯤꯃꯥꯟ, ꯀꯨꯀꯤꯁꯤꯡꯅ ꯉꯁꯤ ꯐꯥꯎꯕ ꯆꯠꯊꯔꯤꯕ ꯋꯥꯈꯜꯂꯣꯟꯁꯤ ꯀꯩꯅꯣ ꯍꯥꯏꯕꯁꯤꯃ ꯌꯥꯝꯅ ꯀ꯭ꯂꯤꯌꯥꯔ ꯄꯤꯛꯆꯔ ꯑꯃ ꯑꯩꯈꯣꯏ ꯈꯪꯕ ꯄꯥꯝꯃꯛꯑꯦꯕꯀꯣ꯫ ꯑꯗꯨꯗ ꯃꯣꯏꯅ ꯉꯁꯥꯏꯒꯤ ꯒꯚꯔꯟꯃꯦꯟꯠꯇ ꯇꯁꯦꯡꯅ ꯃꯣꯏꯒꯤ ꯇꯥꯟꯐꯝ ꯊꯣꯛꯄ ꯗꯤꯃꯥꯟ ꯇꯥꯟꯕꯗꯨꯗꯤ, ꯑꯗꯨꯗꯤ ꯃꯤ ꯑꯃꯒꯤ ꯔꯥꯏꯠꯅꯤ, ꯃꯤ ꯃꯊꯧꯅꯤꯀꯣ꯫ ꯃꯔꯝ ꯆꯥꯕ ꯆꯥꯗꯕ ꯍꯥꯏꯗꯨꯅ ꯒꯚꯔꯟꯃꯦꯟꯠ ꯃꯊꯧꯅꯤ, ꯄꯤꯕ ꯄꯤꯗꯕ ꯍꯥꯏꯗꯨꯁꯨ ꯒꯚꯔꯟꯃꯦꯟꯠ ꯃꯊꯧꯅꯤ꯫ ꯂꯩꯕꯥꯛ ꯊꯨꯒꯥꯏꯅꯕ ꯁꯤꯜꯂꯒꯕꯨ ꯒꯚꯔꯟꯃꯦꯟꯠꯅ ꯌꯥꯒꯗ꯭ꯔꯣ? ꯂꯩꯕꯥꯛ, ꯑꯗꯨꯒ ꯆꯤꯡꯒꯤ ꯑꯦꯔꯤꯌꯥ ꯈꯨꯗꯤꯡꯃꯛꯇ ꯄꯣꯄꯤ ꯗ꯭ꯔꯒ ꯃꯌꯥꯝ ꯊꯥꯖꯤꯜꯂꯒꯕꯨ ꯒꯚꯔꯟꯃꯦꯟꯠꯅ ꯌꯥꯒꯗ꯭ꯔꯣ? ꯑꯗꯨꯒꯨꯝꯕ ꯃꯌꯥꯝꯁꯤꯗꯤ ꯒꯚꯔꯟꯃꯦꯟꯠ ꯇꯧꯗꯧ ꯃꯊꯧꯅꯦꯕ꯫ ꯇꯥꯏꯅꯒꯦ ꯍꯥꯏꯅ ꯃꯣꯏ ꯒꯣꯔꯃꯦꯟ ꯇꯥꯏꯅꯧꯗꯅ, ꯁꯦꯟꯇꯔꯗ ꯇꯥꯏꯅꯧꯗꯅ, ꯒꯣꯔꯃꯦꯟꯗ ꯇꯥꯏꯅꯗꯗꯅ, ꯁꯦꯟꯇꯔꯗ ꯇꯥꯏꯅꯗꯗꯅ ꯃꯣꯏꯅ ꯑꯣꯟꯁꯤꯜꯂꯒ ꯑꯩꯈꯣꯏꯒꯤ ꯃꯩꯇꯩ ꯁꯤꯚꯤꯂꯤꯌꯟꯗ ꯑꯣꯟꯁꯤꯜꯂ ꯅꯣꯡꯃꯩ ꯀꯥꯞꯄ ꯌꯥꯕ꯭ꯔꯅꯦ? ꯃꯩꯇꯩꯒꯤ ꯁꯤꯚꯤꯂꯤꯌꯟꯗ ꯃꯣꯏꯅ ꯅꯣꯡꯃ ꯀꯩꯅꯣ ꯇꯧꯕ ꯌꯥꯕ꯭ꯔꯅꯦ? ꯏꯆꯟ ꯏꯆꯦ ꯃꯌꯥꯝ ꯑꯃ ꯒꯦꯡ ꯔꯦꯞ ꯇꯧꯕ ꯌꯥꯕ꯭ꯔꯅꯦ? ꯏꯆꯦ ꯏꯆꯟ ꯃꯌꯥꯝ ꯑꯃ ꯃꯣꯏꯅ ꯍꯦꯛꯇ ꯍꯤꯡꯅ ꯍꯤꯡꯅ ꯍꯥꯠꯄ ꯌꯥꯕ꯭ꯔꯅꯦ? ꯃꯤ ꯍꯥꯠꯄꯁꯤꯕꯨ ꯀꯔꯝꯕ ꯂꯣꯗ ꯌꯥꯎꯒꯦ? ꯑꯗꯨ ꯀꯔꯤꯒꯤ ꯏꯟꯇꯦꯟꯁꯟꯗ ꯀꯩꯗꯧꯕꯒꯤ ꯁꯤꯚꯤꯂꯤꯌꯟ ꯍꯥꯠꯇꯣꯏꯅꯣ ꯃꯣꯏꯗ? ꯑꯗꯨꯒꯨꯝꯕ ꯃꯣꯏꯗ ꯆꯦꯜꯂꯤꯕ ꯋꯥꯈꯜꯂꯣꯟꯁꯤꯗꯤ, ꯑꯣꯖꯥ ꯃꯉꯥꯡꯆꯥ, ꯑꯩꯈꯣꯏꯅ ꯍꯥꯏꯖꯅꯤꯡꯉꯤꯁꯤ, ꯃꯣꯏꯁꯤ ꯇꯁꯦꯡꯅ ꯌꯥꯝꯅ ꯁꯥꯊꯤꯕ, ꯃꯤꯗꯒꯤ ꯁꯥꯗꯒꯤ ꯁꯥꯊꯤꯕ ꯑꯗꯨꯒꯨꯝꯕ ꯃꯣꯏꯗ ꯃꯣꯔꯦꯜ ꯌꯥꯎꯗꯕ ꯄꯣꯠꯁꯛ ꯑꯃꯗ ꯃꯣꯏꯗ ꯆꯦꯜꯂꯒ ꯂꯩꯔꯕꯅꯤ꯫ ꯉꯁꯤ ꯑꯣꯏꯔꯤꯕ ꯐꯤꯕꯝꯁꯤ ꯑꯩꯈꯣꯏꯅ ꯌꯦꯡꯕ ꯃꯇꯝꯗ ꯒꯚꯔꯟꯃꯦꯟꯠꯀꯤ ꯂꯩꯔꯤꯕ ꯉꯁꯥꯏꯒꯤ ꯔꯤꯄꯣꯔꯠ ꯗꯇꯥ ꯃꯌꯥꯝꯗꯁꯨ ꯑꯩꯈꯣꯏꯅ ꯍꯥꯏꯐꯦꯠ ꯈꯪꯕꯁꯨ ꯂꯩꯖꯔꯦ, ꯃꯌꯥꯝꯅꯁꯨ ꯍꯥꯏꯔꯤꯗꯨꯅꯤ꯫ ꯍꯧꯖꯤꯛ ꯃꯣꯏꯅ ꯇꯧꯔꯤꯕ ꯏꯁꯨꯁꯦ ꯀꯔꯤꯝ ꯅꯠꯇꯦ꯫ ꯍꯧꯖꯤꯛ ꯂꯩꯔꯤꯕ ꯁ꯭ꯇꯦꯠꯁꯤꯒꯤ ꯃꯅꯨꯡꯗ ꯏꯂꯤꯒꯦꯜ ꯏꯃꯤꯒ꯭ꯔꯦꯟꯠ ꯃꯌꯥꯝ ꯑꯃ, ꯑꯩꯈꯣꯏ ꯐꯣꯔꯦꯅꯔ ꯃꯌꯥꯝ ꯑꯃ, ꯀꯣ, ꯂꯥꯟ ꯂꯣꯅ ꯌꯥꯗꯕ ꯃꯌꯥꯝ ꯑꯃ ꯍꯥꯏꯖꯤꯜꯂꯒ ꯃꯣꯏꯅ ꯉꯁꯤ ꯉꯁꯥꯏꯒꯤ ꯂꯩꯁꯤꯟꯅꯕ ꯍꯣꯠꯅꯔꯛꯄ, ꯑꯗꯨꯒꯨꯝꯕ ꯔꯤꯐ꯭ꯌꯨꯖꯤ ꯃꯌꯥꯝꯁꯤꯡꯗꯣ ꯒꯣꯔꯃꯦꯟꯠꯀꯤ ꯁꯥꯏꯠꯇꯒꯤ ꯇꯥꯟꯊꯣꯛꯅꯕ ꯍꯣꯠꯅꯔꯨꯕ, ꯑꯗꯒꯤ ꯂꯣꯅ ꯌꯥꯗꯕ ꯃꯑꯣꯡꯗ ꯆꯤꯡꯃꯥꯏ ꯃꯌꯥꯝꯁꯦ ꯀꯣꯛꯊꯣꯛꯑꯒ ꯉꯁꯤ ꯀꯩꯗꯧꯔꯦ? ꯀꯣꯛꯊꯣꯛꯑꯒ ꯀꯩꯗꯧꯔꯦ? ꯉꯁꯤ ꯗ꯭ꯔꯒ ꯃꯌꯥꯝ ꯊꯥꯖꯤꯟꯅꯕ ꯍꯣꯠꯅꯔꯛꯄ, ꯑꯗꯨꯒꯨꯝꯕ ꯃꯌꯥꯝꯁꯤ ꯀꯟꯅꯅꯕ ꯍꯣꯠꯅꯕ ꯃꯇꯝꯗ ꯉꯁꯤ ꯃꯣꯏꯅ ꯀꯩꯗꯧꯔꯦ? ꯑꯣꯟꯁꯤꯜꯂꯀꯥꯟꯗ ꯑꯩꯈꯣꯏꯒꯤ ꯂꯩꯔꯤꯕ ꯃꯦꯟ ꯃꯦꯖꯣꯔꯤꯇꯤ ꯑꯣꯏꯔꯤꯕ ꯃꯩꯇꯩꯁꯤꯡꯁꯦ ꯉꯁꯤ ꯏꯟꯊꯨꯗ꯭ꯔꯒꯗꯤ, ꯊꯨꯗꯦꯛꯇ꯭ꯔꯒꯗꯤ, ꯀꯣ, ꯃꯣꯏꯒꯤ ꯑꯄꯥꯝꯕ ꯃꯅꯤꯡ ꯊꯨꯡꯉꯔꯣꯏ, ꯃꯣꯏꯒꯤ ꯑꯄꯥꯝꯕ ꯌꯥꯔꯔꯣꯏ, ꯇꯧꯕ ꯌꯥꯔꯔꯣꯏ ꯈꯜꯂꯀꯥꯟꯗ ꯉꯁꯤ ꯃꯣꯏꯅ ꯄꯥꯔꯇꯤꯀꯨꯂꯔ ꯃꯩꯇꯩꯁꯤꯡ ꯑꯣꯟꯁꯤꯜꯂ ꯈꯨꯠ ꯊꯥꯕꯗꯨꯗꯤ, ꯑꯣꯖꯥ, ꯀꯩꯅꯣ, ꯃꯉꯥꯡꯆꯥ, ꯁ꯭ꯋꯥꯏ ꯑꯦꯔꯤꯌꯥꯁꯤꯗꯤ ꯇꯁꯦꯡꯅ ꯂꯤꯒꯦꯜꯂꯤ ꯆꯞ ꯆꯥ ꯃꯗꯨꯒꯤ ꯐꯥꯏꯟꯗꯤꯡ ꯑꯃ, ꯑꯆꯨꯝ ꯑꯔꯥꯟ, ꯀꯨꯀꯤꯁꯤꯡꯅ ꯇꯧꯔꯤꯕ ꯊꯕꯛꯁꯤꯡꯒꯤ ꯑꯆꯨꯝ ꯑꯔꯥꯟꯁꯤꯃ ꯆꯞ ꯆꯥꯅ ꯐꯥꯏꯟꯗꯤꯡ ꯑꯃ ꯄꯨꯊꯣꯛꯇ꯭ꯔꯤ ꯐꯥꯎꯕꯗꯤ ꯇꯁꯦꯡꯅ ꯑꯩꯈꯣꯏ ꯄ꯭ꯔꯖꯥꯁꯤꯡꯅ ꯏꯄꯦꯟ ꯄꯦꯟꯗꯧ ꯃꯥꯟꯗꯦ꯫ ꯑꯗꯨꯅ ꯍꯧꯖꯤꯛ ꯑꯣꯏꯔꯤꯕ ꯐꯤꯕꯝꯁꯤ ꯌꯥꯝꯅ ꯑꯩꯈꯣꯏ ꯁꯦꯟꯁꯤꯇꯤꯚ, ꯌꯥꯝꯅ ꯀ꯭ꯔꯨꯁꯤꯌꯦꯜ ꯑꯣꯏꯕ ꯁ꯭ꯇꯦꯖꯅꯤ꯫ ꯑꯗꯨꯒ ꯍꯦꯛꯇ ꯉꯁꯥꯏꯒꯤ ꯍꯦꯛꯇ ꯀꯩꯒꯨꯝꯕ ꯄꯣꯠ ꯈꯔꯗ ꯈꯨꯠ ꯊꯥꯡꯒꯠꯅꯔꯒ ꯍꯦꯛꯇ ꯌꯥꯒꯗꯧꯕ ꯄꯣꯠꯁꯨ ꯅꯠꯇꯦ ꯁꯤꯗꯤꯀꯣ꯫ Then ꯑꯃꯅ, ꯐꯥꯔꯁ, ꯑꯩꯈꯣꯏꯒꯤ ꯂꯩꯔꯤꯕ, ꯑꯩꯈꯣꯏꯅ ꯂꯣꯏ ꯀꯝꯄ꯭ꯔꯣꯃꯥꯏꯁ ꯇꯧꯁꯤ, ꯑꯩꯈꯣꯏ ꯅꯨꯡꯁꯤꯅꯁꯤ ꯍꯥꯏꯕꯗꯨꯗꯤ ꯑꯩꯈꯣꯏ ꯍꯥꯏꯒꯗꯧꯕ ꯅꯠꯇꯦꯕꯀꯣ꯫ ꯃꯣꯏꯅ ꯍꯥꯟꯅ ꯈꯨꯠ ꯊꯥꯡꯒꯠꯄ ꯑꯃ ꯆꯪꯉꯤꯕ꯫ ꯑꯩꯈꯣꯏ ꯁꯣꯏꯈ꯭ꯔꯦ, ꯂꯥꯟꯈ꯭ꯔꯦ, ꯅꯠꯇ꯭ꯔꯒꯅ ꯑꯩꯈꯣꯏ ꯁꯨꯃꯥꯏꯅ ꯅꯣꯔꯃꯦꯜ ꯃꯇꯨꯡ ꯃꯅꯥꯎ ꯇꯧꯖꯔꯔꯣꯏ ꯍꯥꯏꯅ ꯃꯣꯏꯅ ꯃꯈꯨꯠ ꯊꯥꯡꯒꯠꯄ ꯑꯃ ꯆꯪꯉꯤꯕꯀꯣ꯫ ꯃꯗꯨꯒꯤ ꯃꯈꯨꯠ ꯊꯥꯡꯒꯠꯄꯒꯤ ꯂꯝꯕꯤ ꯂꯥꯛꯑꯀꯥꯟꯗ ꯀꯩꯗꯧꯔꯦ? ꯃꯗꯨꯒꯤ ꯑꯣꯏꯕ ꯇꯦꯕꯜ ꯑꯣꯏꯕ ꯄꯣꯠ ꯑꯃ ꯂꯥꯛꯆꯒꯗꯧꯕ ꯄꯣꯠ ꯑꯃꯅꯦꯕ꯫ ꯑꯗꯨ ꯅꯠꯇꯗꯅ ꯍꯧꯖꯤꯛ ꯑꯩꯈꯣꯏꯗ ꯉꯁꯥꯏꯒꯤ ꯌꯥꯅ ꯄꯨꯊꯣꯛ ꯇꯧꯕꯒꯤ ꯊꯕꯛꯁꯤꯗꯤ ꯍꯧꯖꯤꯛ ꯑꯩꯈꯣꯏꯅ ꯌꯦꯡꯒꯗꯧꯕꯁꯤ, ꯑꯣꯖꯥ ꯃꯉꯥꯡꯆꯥ, ꯍꯧꯖꯤꯛ ꯉꯁꯥꯏ ꯑꯩꯈꯣꯏꯒꯤ ꯏꯟꯃꯦꯠ ꯃꯌꯥꯝ ꯍꯥꯏꯇꯥꯔꯦꯀꯣ, ꯑꯋꯥꯕ ꯇꯥꯔꯕ ꯃꯌꯥꯝ ꯑꯃ, ꯑꯩꯈꯣꯏꯒꯤ ꯉꯁꯥꯏ ꯚꯤꯛꯇꯤꯃꯥꯏꯁ ꯇꯧꯔꯕ ꯃꯌꯥꯝ, ꯆꯨꯔꯆꯥꯟꯄꯨꯔꯗꯒꯤ, ꯃꯣꯔꯦꯗꯒꯤ, ꯀꯥꯡꯄꯣꯛꯄꯤꯗꯒꯤ, ꯄꯦꯔꯤꯐꯦꯔꯤ ꯑꯦꯔꯤꯌꯥꯗ ꯉꯁꯤ ꯚꯤꯛꯇꯤꯃꯥꯏꯁ ꯇꯥꯔꯒ ꯂꯩꯔꯤꯕ, ꯋꯥꯅ ꯂꯩꯔꯤꯕ ꯏꯃꯥ ꯏꯆꯥ ꯏꯆꯤꯟ ꯏꯅꯥꯎ ꯃꯌꯥꯝꯁꯤꯡ ꯄꯨꯟꯁꯤ ꯃꯍꯤꯡꯁꯦ ꯃꯁꯤ ꯀꯃꯥꯏꯅ ꯀꯣꯛꯍꯟꯒꯗꯒꯦ ꯍꯥꯏꯕ ꯀꯣꯏꯁꯟꯅꯤ ꯂꯥꯛꯏꯁꯤꯀꯣ꯫ ꯑꯗꯨ ꯂꯥꯟ ꯇꯧꯅꯔꯦ, ꯃꯤ ꯍꯥꯠꯂꯦ, ꯃꯌꯨꯝ ꯃꯀꯩ ꯃꯩ ꯊꯥꯈ꯭ꯔꯦ, ꯇꯨꯝꯅ ꯃꯌꯥꯝ ꯃꯥꯡꯍꯟꯈ꯭ꯔꯦ ꯍꯥꯏꯔ ꯀꯥꯟꯗ ꯉꯁꯥꯏꯒꯤ ꯊꯃꯣꯏꯁꯤꯅ ꯄꯦꯟꯒꯗ꯭ꯔꯕ? ꯄꯦꯟꯒꯗ꯭ꯔꯕ ꯀꯣꯏꯁꯟꯗꯤ ꯂꯥꯛꯏ ꯄꯣꯠꯁꯦ꯫ ꯄꯦꯟꯅꯅꯕꯗꯨ ꯀꯩꯗꯧꯒꯗꯒꯦ ꯍꯥꯏ ꯇꯥꯔꯒꯗꯤ ꯃꯗꯣ ꯀꯩꯗꯧꯅꯕ ꯍꯣꯠꯅꯔꯛꯀꯗꯒꯦ ꯍꯥꯏꯕꯁꯤꯗꯤ ꯒꯣꯔꯃꯦꯟ ꯃꯊꯧꯅꯦꯕꯀꯣ꯫ ꯑꯗꯨ ꯃꯤ ꯑꯃꯒꯤ ꯊꯃꯣꯏ, ꯃꯤ ꯑꯃꯒꯤ ꯂꯥꯏꯐ, ꯃꯤ ꯑꯃꯒꯤ ꯃꯆꯦ ꯃꯆꯟ ꯐꯣꯡꯅ ꯔꯦꯞ ꯇꯧꯕ, ꯐꯣꯡꯅ ꯍꯥꯠꯂꯕ, ꯑꯗꯒꯤ ꯃꯥꯡꯍꯟꯈ꯭ꯔꯤꯕ ꯏꯆꯤꯟ ꯏꯅꯥꯎ ꯃꯌꯥꯝꯁꯤꯒꯤ ꯂꯥꯏꯐꯁꯦ ꯊꯤ ꯈꯪꯗ꯭ꯔꯤꯕ ꯃꯌꯥꯝꯁꯤꯡꯁꯤꯕꯨ ꯑꯩꯈꯣꯏꯅ ꯁꯨꯝ ꯁꯤ ꯃꯌꯥꯝꯁꯤꯡꯁꯤ ꯄꯦꯟꯊꯣꯛꯑꯁꯤꯒ ꯍꯥꯏꯕ ꯑꯣꯏꯗꯨꯗꯤ ꯄꯦꯟꯊꯣꯛꯀꯅꯤ, ꯌꯥꯏ, ꯀꯩꯁꯨ ꯀꯥꯏꯗꯦꯕ, ꯄꯦꯟꯊꯣꯛꯀꯅꯤ ꯀꯣ꯫ ꯃꯁꯥꯅ ꯂꯥꯟꯖꯔꯦ ꯅꯠꯇ꯭ꯔꯒ ꯃꯁꯥꯅ ꯁꯔꯦꯟꯗꯔ ꯇꯧꯕ ꯆꯪꯉꯤꯕ ꯉꯁꯥꯏ ꯑꯦꯔꯤꯌꯥꯁꯤꯗꯀꯣ꯫ ꯑꯗꯨ ꯅꯠꯇꯗꯅ ꯉꯁꯥꯏꯒꯤ ꯑꯩꯈꯣꯏꯗ ꯃꯤꯁꯨ ꯍꯥꯠꯄꯁꯨ ꯃꯣꯏꯅ ꯍꯥꯠꯄ, ꯂꯥꯟꯁꯨ ꯃꯣꯏꯅ ꯍꯥꯟꯅ ꯍꯧꯕ, ꯑꯗꯨ ꯉꯁꯥꯏꯒꯤ ꯍꯦꯛꯇ ꯄꯦꯟꯊꯣꯛꯄꯤꯔꯣꯒ ꯍꯥꯏꯕ ꯋꯥꯍꯩꯗꯨꯗꯤ ꯑꯣꯖꯥ ꯃꯥꯡꯆꯥ ꯁꯤ ꯉꯁꯥꯏ ꯑꯦꯔꯤꯌꯥꯁꯤꯗꯗꯤ ꯂꯣꯅꯁꯨ ꯌꯥꯗꯦ ꯀꯣ, ꯆꯠꯅꯕꯤꯅꯁꯨ ꯌꯥꯗꯦ, ꯂꯣꯅꯁꯨ ꯌꯥꯗꯦ, ꯑꯗꯨꯒ then ꯑꯃꯅ ꯏꯁꯣꯔꯅꯁꯨ ꯌꯥꯔꯣꯏ ꯀꯣ꯫ ꯏꯁꯣꯔꯅꯁꯨ ꯌꯥꯗꯕ ꯄꯣꯠꯅꯤ꯫ ꯑꯗꯨꯅ ꯉꯁꯥꯏꯒꯤ ꯉꯁꯥꯏ ꯑꯦꯔꯤꯌꯥꯁꯤꯗ ꯑꯩꯈꯣꯏ ꯀꯩꯗꯧꯃꯤꯟꯅꯒꯗꯒꯦ ꯍꯥꯏꯕꯁꯤꯃ ꯑꯩꯈꯣꯏꯒꯤ ꯑꯣꯏꯕ ꯗꯤꯁꯤꯖꯟ ꯑꯃ ꯆꯪꯉꯤ꯫ ꯑꯗꯨꯅ ꯑꯣꯅꯔꯦꯕꯜ ꯍꯣꯝ ꯃꯤꯅꯤꯁꯇꯔꯅ ꯉꯁꯤ ꯊꯝꯕꯤꯔꯛꯏꯕ ꯑꯩꯈꯣꯏ ꯃꯤꯈꯟꯗ ꯍꯦꯟꯅ ꯏꯝꯄꯣꯔꯇꯦꯟꯁ ꯄꯤꯔꯀꯥꯟꯗ ꯑꯩꯈꯣꯏ ꯇꯧꯗ ꯌꯥꯗꯕ ꯃꯤꯈꯟ ꯑꯃ ꯇꯧꯖꯔꯒꯁꯨ, ꯇꯁꯦꯡꯅ ꯂꯩꯕꯥꯛ ꯑꯃ ꯃꯄꯤ ꯃꯄꯥ ꯑꯣꯏꯅ ꯂꯩꯔꯤꯕꯅꯤꯅ, ꯁ꯭ꯇꯦꯠ ꯑꯃꯒꯤ ꯑꯣꯏꯕ ꯃꯥꯒꯤ ꯒꯣꯚꯔꯅꯦꯟꯁ ꯑꯃ ꯂꯩꯖꯔꯤꯕꯅꯤꯅ, ꯃꯗꯨꯗ ꯏꯔꯥꯡ ꯑꯃ ꯀꯝꯃꯨꯅꯤꯇꯤ ꯑꯅꯤꯒꯤ ꯃꯔꯛꯇ ꯅꯠꯇ꯭ꯔꯒ ꯂꯩꯕꯥꯛ ꯁ꯭ꯇꯦꯠ ꯑꯃꯒꯤ ꯃꯅꯨꯡꯗ ꯏꯔꯥꯡ ꯊꯣꯛꯂꯛꯄ ꯍꯥꯏꯁꯦ, ꯃꯗꯨꯒꯤ ꯀꯟꯇ꯭ꯔꯣꯜ ꯇꯧꯕ ꯍꯥꯏꯕꯁꯤꯗꯤ ꯂꯩꯔꯤꯕ ꯂꯩꯕꯥꯛꯇꯨꯒꯤ ꯂꯩꯔꯤꯕ ꯒꯣꯚꯔꯅꯦꯟꯁꯇꯨꯒꯤ ꯃꯊꯧꯅꯦ ꯍꯥꯏꯇꯥꯔꯦ ꯁꯤꯡꯁꯤꯅꯀꯣ꯫ ꯑꯗꯨꯅ ꯃꯣꯏꯅ ꯃꯇꯝ ꯆꯥꯅ ꯇꯧꯕꯤꯗꯕꯁꯦ ꯑꯩꯈꯣꯏꯗ ꯌꯥꯝ ꯅꯨꯡꯉꯥꯏꯇꯦ꯫ ꯃꯣꯏꯅ ꯃꯅꯤꯡ ꯇꯧꯅ ꯉꯁꯤ ꯀꯨꯀꯤ ꯃꯆꯥꯁꯤꯡꯁꯤꯅ ꯉꯁꯤ ꯃꯅꯤꯡ ꯇꯧꯅ ꯆꯤꯡꯒꯤ ꯑꯦꯔꯤꯌꯥꯗ ꯉꯁꯥꯏ ꯃꯣꯏꯅ ꯑꯣꯄꯔꯦꯠ ꯇꯧꯔꯤꯕ ꯑꯦꯔꯤꯌꯥꯁꯤꯡꯁꯤꯗ ꯅꯣꯡꯃꯩ ꯐꯣꯡꯅ ꯄꯥꯏꯔꯒ, ꯑꯐꯕ ꯈꯨꯠꯂꯥꯏ ꯐꯣꯡꯅ ꯄꯥꯏꯔꯒ ꯔꯦꯟꯁꯝ ꯇꯥꯟꯕ, ꯃꯤ ꯐꯥꯕ, ꯀꯤꯗꯅꯦꯞ ꯇꯧꯕ, ꯋꯥꯠꯑꯦꯚꯔ ꯃꯃꯥꯡꯗ ꯊꯣꯛꯈꯤꯕ ꯑꯩꯈꯣꯏ ꯀꯩꯅꯣꯗ ꯊꯧꯗꯣꯛ ꯃꯌꯥꯝꯁꯨ ꯁꯥꯈꯤꯅꯤ ꯀꯩꯅꯣ꯫ ꯍꯧꯖꯤꯛꯀꯤ ꯂꯥꯟꯁꯤ ꯃꯩꯇꯩ ꯀꯨꯀꯤ, ꯃꯩꯇꯩꯗ ꯄꯥꯔꯇꯤꯀꯨꯂꯔ ꯀꯨꯀꯤꯅ ꯇꯧꯔꯤꯕ ꯂꯥꯟꯁꯤ ꯇꯧꯗ꯭ꯔꯤꯉꯩ ꯃꯃꯥꯡꯗ ꯆꯤꯡꯒꯤ ꯂꯝꯕꯤ, ꯃꯔꯨꯑꯣꯏꯅ ꯍꯥꯏꯋꯦ ꯂꯝꯕꯤꯁꯤꯡꯁꯤꯗ ꯃꯣꯏꯅ ꯆꯠꯊꯔꯛꯈꯤꯕ ꯂꯨꯠꯄꯥꯠ ꯇꯧꯔꯛꯈꯤꯕ ꯃꯌꯥꯝ, ꯐꯣꯡꯅ ꯉꯁꯥꯏꯒꯤ ꯄꯩꯁꯥ ꯈꯥꯏꯕ ꯃꯌꯥꯝ, ꯑꯗꯒꯤ ꯐꯣꯡꯅ ꯏꯀꯨꯏ ꯀꯨꯏꯗꯅ ꯖꯤꯔꯤ ꯂꯝꯕꯤꯗ, ꯁꯤꯜꯆꯔ ꯖꯤꯔꯤ ꯀꯩꯅꯣꯒꯤ ꯏꯝꯐꯥꯜ ꯖꯤꯔꯤ ꯂꯝꯕꯤꯗ, ꯁꯤꯜꯆꯔ ꯂꯝꯕꯤꯗ ꯒꯚꯔꯟꯃꯦꯟꯠꯀꯤ ꯂꯩꯔꯤꯕ ꯉꯁꯥꯏꯒꯤ ꯚꯦꯍꯤꯀꯜ, ꯑꯣꯏꯜ ꯇꯦꯡꯀꯔꯗ, ꯒ꯭ꯌꯥꯁ ꯇꯦꯡꯀꯔ ꯅꯣꯡꯃꯩ ꯀꯥꯞꯁꯤꯜꯂꯛꯄꯒꯤ ꯋꯥꯔꯤ ꯂꯩꯈ꯭ꯔꯦ꯫ ꯅꯣꯡꯉꯥꯟꯕꯒ ꯃꯣꯏꯅ ꯑꯗꯨꯝ ꯐꯣꯡꯅ ꯑꯗꯨꯝ ꯆꯦꯂꯦꯟꯖ ꯇꯧꯔꯣꯏꯗꯣꯏꯅꯤ ꯄ꯭ꯔꯃꯥꯅꯤꯀꯣ꯫ ꯁꯤꯒꯨꯝꯕ ꯃꯣꯏꯒꯤ ꯃꯊꯣꯡ ꯍꯨꯛꯇꯕ ꯃꯌꯥꯝꯁꯤꯅ ꯃꯔꯝ ꯑꯣꯏꯔꯀꯥꯟꯗ ꯁ꯭ꯇꯦꯠꯁꯤꯗ ꯈꯨꯟꯗꯥꯃꯤꯟꯅꯔꯤꯕ ꯐꯨꯔꯨꯞ ꯀꯝꯃꯨꯅꯤꯇꯤ ꯈꯨꯗꯤꯡꯃꯛꯇ ꯐꯥꯎꯗ ꯃꯣꯏꯅ ꯐꯣꯡꯅ ꯁꯤꯡꯅꯕ ꯉꯝꯕꯒꯤ ꯑꯗꯨꯒꯨꯝꯕ ꯀꯩꯅꯣꯝ ꯂꯥꯛꯄꯁꯦ, ꯃꯁꯤ ꯌꯥꯝ ꯅꯨꯡꯉꯥꯏꯇꯦ꯫ ꯍꯤꯡꯃꯤꯟꯅꯕ ꯌꯥꯏ, ꯅꯨꯡꯁꯤꯃꯤꯟꯅꯕ ꯌꯥꯏ, ꯇꯧꯕꯇꯕꯨ ꯕꯠ ꯂꯣꯅ ꯌꯥꯕ ꯃꯑꯣꯡꯗ ꯊꯕꯛ ꯇꯧꯃꯤꯟꯅꯁꯦꯕꯀꯣ꯫ ꯑꯗꯨ ꯅꯠꯇꯗꯅ ꯉꯁꯥꯏꯒꯤ ꯃꯈꯨꯠꯇ ꯑꯥꯔꯝ ꯐꯖꯕ ꯄꯥꯏꯔꯒ, ꯈꯨꯠꯂꯥꯏ ꯑꯐꯕ ꯄꯥꯏꯔꯀꯥꯟꯗ ꯉꯁꯤ ꯀꯩꯗꯧꯔꯦ? ꯍꯦꯛꯇ ꯃꯑꯣꯡ ꯃꯔꯤꯟ ꯇꯥꯗ ꯊꯕꯛ ꯇꯧꯔꯛꯄꯁꯤꯗꯤ, ꯑꯣꯖꯥ ꯃꯥꯡꯆꯥꯕꯁꯤꯗꯤ ꯄꯦꯟꯗꯦ꯫ ꯑꯩꯈꯣꯏꯗ ꯐꯥꯎꯗ ꯁꯝꯇꯥꯏꯝꯁ ꯚꯤꯗꯤꯑꯣ, ꯚꯣꯏꯁ ꯃꯦꯁꯦꯖ, ꯑꯗꯒꯤ ꯇꯦꯂꯤꯐꯣꯟ ꯃꯦꯁꯦꯖ ꯐꯩꯌꯦꯡ ꯇꯨꯌꯦꯡ ꯃꯌꯥꯝ ꯊꯥꯔꯛꯄ ꯂꯩꯔꯤ ꯑꯩꯈꯣꯏꯗꯀꯣ꯫ ꯑꯩꯈꯣꯏꯗ ꯃꯌꯥꯝ ꯊꯥꯔꯛꯄ ꯂꯩꯔꯤ ꯀꯣ꯫ ꯑꯗꯨꯒꯨꯝꯕ ꯃꯌꯥꯝꯁꯤꯡꯗꯣ ꯑꯩꯈꯣꯏꯅ ꯀꯩꯁꯨ ꯃꯣꯏ ꯑꯗꯨ ꯊꯥꯔꯛꯑꯦ, ꯑꯩꯈꯣꯏ ꯀꯩꯁꯨ ꯂꯥꯆꯨꯡꯒꯗꯕꯁꯨ ꯅꯠꯇꯦ꯫ ꯑꯩꯈꯣꯏ ꯇꯧꯕꯇꯕꯨ ꯕꯠ ꯃꯣꯏꯒꯤꯗꯤ ꯉꯁꯤ ꯀꯩꯅꯣ, ꯀꯩ ꯍꯥꯏ, ꯑꯩꯈꯣꯏꯒꯤ ꯀꯩ ꯍꯥꯏꯅꯤ, ꯀꯩꯅꯣꯅ ꯇꯦꯊ ꯁꯥꯟꯅꯔꯒ ꯀꯩꯅꯣ ꯇꯧꯋꯦ, ꯑꯗꯣ ꯃꯣꯏ ꯇꯦꯊ ꯁꯥꯟꯅꯔꯀꯥꯟꯗ ꯉꯁꯤ ꯐꯥꯎꯕꯗ ꯑꯩꯈꯣꯏꯅ ꯆꯨꯔꯆꯥꯟꯄꯨꯔ ꯌꯧꯕ ꯉꯝꯅ ꯆꯪꯕ ꯉꯝꯗꯅ, ꯑꯗꯒꯤ ꯁꯦꯛꯃꯥꯏꯗꯒꯤ ꯉꯁꯤ ꯀꯥꯡꯄꯣꯛꯄꯤ ꯆꯪꯕ ꯉꯝꯗꯅ, ꯑꯗꯒꯤ ꯄꯂꯦꯟꯗꯒꯤ ꯉꯁꯤ ꯃꯣꯔꯦ ꯂꯥꯟ ꯆꯪꯕ ꯌꯥꯗꯗꯅ, ꯑꯗꯒꯤ ꯐꯧꯁꯥ ꯑꯋꯥꯡ ꯂꯩꯀꯥꯏ ꯀꯣꯛꯇꯥꯗꯒꯤ ꯉꯁꯤ ꯆꯨꯔꯆꯥꯟꯄꯨꯔ ꯆꯪꯕ ꯌꯥꯗꯗꯅ ꯂꯩꯔꯤ ꯄꯨꯟꯁꯤ ꯃꯍꯤꯡꯁꯤꯕꯨ, ꯃꯁꯤ ꯑꯐꯕ ꯈꯨꯗꯝ ꯑꯝꯇ ꯍꯥꯏꯕ ꯇꯥꯒꯦꯕ꯫ ꯃꯁꯤ ꯍꯥꯟꯅ ꯊꯨꯗꯦꯛꯑꯒ ꯅꯪ ꯍꯥꯏꯔ ꯆꯪꯉ ꯃꯇꯨꯡꯗ ꯀꯣ, ꯆꯪꯅꯍꯜꯂꯕ ꯃꯇꯨꯡꯗ ꯃꯗꯨꯒꯤ ꯑꯣꯏꯕ ꯐꯨꯜ ꯁꯦꯀ꯭ꯌꯨꯔꯤꯇꯤ ꯄ꯭ꯔꯣꯇꯦꯛ ꯇꯧꯔꯕ ꯃꯇꯨꯡꯗ, ꯆꯪꯕ ꯌꯥꯕ ꯆꯪꯍꯜꯂꯕ ꯃꯇꯨꯡꯗ ꯃꯗꯨꯒꯤ ꯑꯣꯏꯕ ꯀꯩꯅꯣꯁꯦ, ꯂꯝꯕꯤ ꯑꯃ ꯍꯥꯟꯅ ꯃꯗꯨꯒꯤ ꯃꯌꯥꯝꯁꯤꯡꯒꯤ ꯑꯣꯏꯕ ꯂꯝꯕꯤ ꯍꯥꯟꯅ ꯑꯝꯇ ꯇꯧꯗ꯭ꯔꯤꯉꯩꯗ ꯑꯩꯈꯣꯏ ꯇꯉꯥꯏ ꯐꯗꯅ ꯉꯁꯥꯏꯒꯤ ꯋꯥꯔꯤ ꯁꯥꯟꯅꯗꯣꯏꯅꯤ ꯁꯥꯟꯅꯗꯣꯏꯅꯤ ꯍꯥꯏꯕꯗꯨꯗꯤ ꯃꯣꯏꯗ ꯃꯣꯏꯒꯤ ꯑꯣꯏꯕ ꯕꯦꯅꯔ ꯑꯃ, ꯃꯣꯏꯗ ꯃꯣꯏꯒꯤ ꯑꯣꯏꯕ ꯃꯔꯨꯝ ꯑꯃ ꯁꯨꯝ ꯄꯤꯕꯗꯨꯗꯤ ꯑꯩꯈꯣꯏ ꯆꯨꯝꯗꯦꯕꯀꯣ꯫ ꯑꯗꯨꯅ ꯉꯁꯥꯏ ꯑꯦꯔꯤꯌꯥꯁꯨ ꯈꯔ ꯍꯥꯏꯖꯅꯤꯡꯉꯤꯁꯦ, ꯑꯣꯖꯥ ꯀꯩꯅꯣ, ꯑꯣꯖꯥ ꯃꯥꯡꯆꯥ, ꯒꯚꯔꯟꯃꯦꯟꯠꯀꯤ ꯂꯩꯔꯤꯕ ꯑꯣꯅꯔꯦꯕꯜ ꯍꯣꯝ ꯃꯤꯅꯤꯁꯇꯔ ꯑꯩꯈꯣꯏꯅ ꯄꯨꯛꯅꯤꯡ ꯆꯤꯡꯁꯤꯟꯖꯔꯤꯁꯤ, ꯍꯧꯖꯤꯛ ꯀꯨꯀꯤꯁꯤꯡꯁꯦ ꯀꯔꯝꯕ ꯀꯨꯀꯤꯒꯅꯣ, ꯀꯔꯝꯕ ꯀꯨꯀꯤꯒꯅꯣ ꯑꯩꯈꯣꯏ ꯅꯦꯒꯣꯁꯤꯌꯦꯠ ꯅꯠꯇ꯭ꯔꯒꯅ ꯋꯥꯔꯤ ꯁꯥꯟꯅꯔꯤꯁꯤ ꯀꯔꯝꯕ ꯀꯨꯀꯤꯒꯅꯣ? ꯍꯧꯖꯤꯛ ꯂꯥꯛꯏꯕ ꯏꯂꯤꯒꯦꯜ ꯏꯃꯤꯒ꯭ꯔꯦꯟꯠ ꯃꯌꯥꯝ ꯑꯃ ꯍꯧꯖꯤꯛ ꯕꯔꯃꯥꯗ ꯊꯣꯛꯏꯕ ꯏꯔꯥꯡꯁꯤꯅ ꯃꯔꯝ ꯑꯣꯏꯔꯀꯥꯟꯗ PDF ꯑꯗꯒꯤ ꯃꯣꯏꯒꯤ ꯂꯩꯔꯤꯕ ꯂꯥꯜꯍꯧ ꯃꯌꯥꯝ ꯑꯃ ꯉꯁꯤ ꯆꯦꯟꯁꯤꯜꯂꯛꯇꯅ ꯃꯅꯤꯄꯨꯔꯗ, ꯃꯤꯖꯣꯔꯥꯝꯗ, ꯑꯗꯒꯤ ꯆꯨꯔꯆꯥꯟꯄꯨꯔꯗ, ꯍꯧꯖꯤꯛ ꯃꯤꯖꯣꯔꯥꯝꯗ ꯅꯣꯡꯃꯩ ꯃꯔꯨ, ꯅꯣꯡꯃꯩ ꯄꯨꯁꯤꯟꯅꯅꯕꯒꯤꯗꯃꯛꯇ ꯍꯣꯠꯅꯔꯝꯕꯒꯤ ꯍꯧꯖꯤꯛ ꯐꯥꯕ ꯑꯩꯈꯣꯏ ꯊꯦꯡꯅꯔꯦ ꯀꯣ꯫ ꯍꯧꯖꯤꯛ NIAꯅ ꯉꯁꯤ ꯈꯕꯔꯗꯁꯨ ꯌꯥꯎꯔꯤꯗꯨ ꯃꯉꯥꯏ꯫ ꯑꯩ ꯈꯨꯗꯝ ꯑꯣꯏꯅ ꯍꯧꯖꯤꯛ ꯈꯨꯗꯝ ꯑꯣꯏꯅ ꯁꯦ ꯃꯄꯥꯟ ꯂꯝꯗꯒꯤ ꯅꯣꯡꯃꯩ ꯃꯔꯨ ꯂꯩꯕ ꯈꯣꯠꯄꯒꯤ, ꯅꯣꯡꯃꯩ ꯂꯩꯕ ꯃꯔꯨ ꯃꯌꯥꯝ ꯂꯩꯕꯒꯤ ꯃꯣꯏ ꯍꯧꯖꯤꯛ ꯃꯤꯖꯣꯔꯥꯝꯗꯒꯤ ꯃꯣꯏ ꯔꯤꯄꯣꯔꯠ ꯐꯪꯉꯦ ꯈꯣꯠꯂꯦ ꯀꯥꯏꯅ ꯁꯦ ꯍꯋꯥꯂꯥ ꯆꯦꯅꯦꯜꯒꯤ ꯈꯨꯠꯊꯥꯡꯗ ꯁꯦꯟ ꯄꯤꯗꯨꯅ ꯃꯤꯖꯣꯔꯥꯝꯅ ꯃ꯭ꯌꯥꯟꯃꯥꯔꯗꯒꯤ ꯈꯨꯠꯂꯥꯏ ꯂꯩꯔꯤ ꯀꯥꯏꯁꯦ ꯉꯁꯤ ꯐꯣꯡꯕ ꯌꯥꯎꯔꯤꯁꯤꯗꯀꯣ꯫ ꯁꯤꯒꯨꯝꯕ ꯃꯌꯥꯝꯁꯤꯡꯁꯤ ꯑꯩꯈꯣꯏꯅ ꯁꯨꯝ ꯌꯦꯡꯉꯀꯥꯟꯗ ꯇꯉꯥꯏ ꯐꯗꯅ ꯁꯤꯒꯨꯝꯕ ꯃꯌꯥꯝꯒꯤ ꯑꯣꯏꯕ ꯌꯥꯝ ꯆꯞ ꯆꯥꯕ ꯃꯥꯒꯤ ꯑꯣꯏꯕ ꯀ꯭ꯂꯤꯌꯥꯔ ꯄꯤꯛꯆꯔ ꯑꯃ ꯊꯝꯗ꯭ꯔꯤꯉꯩꯗ ꯑꯩꯈꯣꯏꯅ ꯃꯣꯏꯗ ꯀꯨꯀꯤ ꯍꯥꯏꯔꯀꯥꯟꯗ ꯂꯩꯍꯧꯔꯤꯕ ꯀꯨꯀꯤ ꯈꯨꯗꯤꯡꯃꯛꯁꯦ ꯂꯣꯏꯅ ꯑꯌꯥꯕ ꯄꯤꯅꯗ꯭ꯔꯥ ꯍꯥꯏꯕꯁꯤ ꯀꯣꯏꯁꯟ ꯑꯃ ꯂꯥꯛꯇꯣꯏꯅꯦꯕꯀꯣ꯫ ꯀꯔꯝꯕ ꯀꯨꯀꯤꯅꯣ? ꯀꯅꯥ ꯀꯅꯥ ꯂꯩꯍꯧꯗꯣꯔꯤ? ꯀꯅꯥ ꯀꯅꯥ ꯆꯠꯈꯤꯗꯣꯔꯤ? ꯀꯣ, ꯍꯥꯟꯅꯒꯤ ꯂꯩꯕ ꯆꯠꯈꯤꯁꯤꯗ ꯇꯉꯥꯏ ꯐꯗꯅ ꯉꯁꯥꯏꯒꯤ ꯑꯩꯈꯣꯏ NRC ꯉꯁꯥꯏꯒꯤ ꯑꯣꯅꯔꯦꯕꯜ ꯆꯤꯐ ꯃꯤꯅꯤꯁꯇꯔꯅ ꯍꯥꯏꯕꯗꯣ ꯉꯁꯥꯏꯒꯤ ꯇꯣꯉꯥꯟꯅ ꯃꯣꯏ ꯗꯥꯇꯥ ꯀꯂꯦꯛꯁꯟ ꯇꯧꯕ ꯍꯧꯔꯦ ꯍꯥꯏꯔꯦ ꯀꯣ꯫ ꯑꯗꯨ ꯇꯥꯔꯒꯗꯤ ꯑꯗꯨꯒꯨꯝꯕ ꯃꯌꯥꯝꯁꯤꯡꯁꯤ ꯅꯠꯇꯕ ꯍꯟꯗꯛꯀꯤ ꯂꯩꯔꯤꯕ ꯏꯁꯨ ꯇꯦꯟꯈ꯭ꯔꯕ ꯆꯍꯤꯁꯤꯒꯤ ꯃꯅꯨꯡꯗ ꯆꯪꯈ꯭ꯔꯤꯕ ꯏꯂꯤꯒꯦꯜ ꯏꯃꯤꯒ꯭ꯔꯦꯟꯠ ꯃꯌꯥꯝꯁꯤꯡꯁꯦ ꯇꯥꯟꯊꯣꯛꯑꯕ꯭ꯔꯥ? ꯃꯣꯏ ꯔꯤꯐ꯭ꯌꯨꯖꯤꯅ ꯀꯌꯥꯝ ꯊꯝꯃꯤ ꯀꯣ? ꯍꯧꯖꯤꯛ ꯒꯣꯔꯃꯦꯟ ꯗꯥꯇꯥ ꯂꯧꯈꯠꯂꯤꯕ ꯈꯔ ꯎꯈ꯭ꯔꯨꯜꯗ ꯍꯧꯖꯤꯛ ꯏꯔꯥꯡ ꯊꯣꯛꯏꯕ ꯃꯌꯥꯝ ꯀꯣ, ꯎꯈ꯭ꯔꯨꯜꯗ ꯍꯧꯖꯤꯛ ꯏꯔꯥꯡ ꯊꯣꯛꯏꯕ ꯃꯌꯥꯝ, ꯃꯣꯟꯆꯥꯗ ꯏꯔꯥꯡ ꯊꯣꯛꯏꯕ ꯃꯌꯥꯝꯁꯤ ꯅꯠꯇꯕ ꯆꯨꯔꯆꯥꯟꯄꯨꯔꯗ ꯍꯧꯖꯤꯛ ꯄꯩꯔ ꯂꯩꯔꯤꯕ, ꯃꯤꯖꯣꯔꯥꯝ ꯕꯣꯔꯗꯔꯗ ꯄꯩꯔ ꯂꯩꯔꯤꯕ ꯃꯌꯥꯝꯁꯤꯒꯤ ꯑꯣꯏꯕ ꯗꯥꯇꯥꯁꯤꯡ ꯀꯃꯥꯏꯅ ꯇꯧꯔꯤ? ꯃꯁꯤ ꯆꯞ ꯆꯥꯕ ꯀ꯭ꯂꯤꯌꯥꯔ ꯄꯤꯛꯆꯔ ꯑꯃ ꯑꯩꯈꯣꯏꯗ ꯈꯪꯐꯝ ꯆꯪꯉꯤꯕꯀꯣ꯫ ꯑꯗꯨꯒꯤ ꯃꯇꯨꯡ ꯏꯟꯅ ꯃꯣꯏꯁꯤꯡꯁꯤ ꯊꯥ ꯑꯃ ꯊꯝꯒꯅꯤ, ꯑꯅꯤ ꯊꯝꯒꯅꯤ, ꯑꯍꯨꯝ ꯊꯝꯒꯅꯤ, ꯍꯣꯏ, ꯑꯩꯈꯣꯏꯒꯤ ꯏꯊꯧꯗꯤ ꯅꯠꯇꯦ, ꯒꯣꯔꯃꯦꯟ ꯃꯊꯧꯅꯤꯀꯣ꯫ ꯑꯗꯨ ꯑꯣꯏꯔꯒꯁꯨ ꯆꯃꯝꯅꯗꯨꯅ ꯂꯩꯔꯤꯕ ꯄ꯭ꯔꯖꯥꯁꯤꯡꯁꯤꯗ ꯃꯗꯨꯒꯤ ꯑꯣꯏꯕ ꯀ꯭ꯂꯦꯔꯤꯐꯤꯀꯦꯁꯟꯗꯤ ꯑꯩꯈꯣꯏ ꯊꯝꯐꯝ ꯆꯪꯉꯦꯕꯀꯣ꯫ ꯑꯗꯨꯅ ꯀ꯭ꯂꯤꯌꯥꯔ ꯄꯤꯛꯆꯔ ꯑꯃ ꯂꯩꯇ꯭ꯔꯤ ꯐꯥꯎꯕꯗꯤ, ꯀ꯭ꯂꯤꯌꯥꯔ ꯄꯤꯛꯆꯔ ꯑꯃ ꯑꯣꯏꯍꯟꯗ꯭ꯔꯤ ꯐꯥꯎꯕꯗꯤ ꯇꯁꯦꯡꯅ ꯄ꯭ꯔꯖꯥꯁꯤꯡꯅ ꯅꯥꯡꯇꯛꯅꯕ ꯊꯕꯛꯁꯤ ꯇꯧꯍꯟꯕꯤꯒꯅꯨ꯫ ꯑꯗꯨꯅ ꯉꯁꯥꯏꯒꯤ ꯂꯩꯔꯤꯕꯁꯤꯡꯁꯦ, ꯂꯩꯔꯤꯕ ꯏꯂꯤꯒꯦꯜ ꯏꯃꯤꯒ꯭ꯔꯦꯟ ꯃꯌꯥꯝꯁꯤꯡꯁꯦ ꯉꯁꯥꯏꯒꯤ ꯀꯔꯝꯕ ꯃꯇꯝꯗ ꯗꯤꯄꯣꯔꯠ ꯃꯣꯏ ꯊꯥꯗꯣꯛꯇꯣꯏꯅꯣ, ꯀꯔꯝꯕ ꯃꯇꯝꯗ ꯍꯜꯍꯟꯗꯣꯏꯅꯣ, ꯃꯗꯨꯒꯤ ꯍꯟꯕ ꯍꯟꯗꯕꯗꯨ ꯃꯤ ꯒꯣꯔꯃꯦꯟ ꯃꯊꯧꯅꯤ꯫ ꯇꯧꯕꯇꯕꯨ ꯃꯤ ꯃꯁꯤꯡ ꯑꯁꯨꯛ ꯌꯥꯝ ꯂꯩꯔꯦ, ꯑꯁꯨꯛ ꯌꯥꯝ ꯂꯩꯔꯦ, ꯊꯥ 2 ꯊꯝꯒꯅꯤ, 3 ꯊꯝꯒꯅꯤ, 4 ꯊꯝꯒꯅꯤ, 5 ꯊꯝꯒꯅꯤ, ꯑꯗꯨ then ꯁꯤꯒꯤ ꯃꯅꯨꯡꯗ ꯃꯣꯏ ꯍꯜꯍꯟꯒꯅꯤ, ꯁꯨꯃꯥꯏꯅ ꯇꯧꯍꯟꯒꯅꯤ ꯍꯥꯏꯕ ꯃꯣꯏꯒꯤ ꯑꯣꯏꯕ ꯆꯞ ꯆꯥꯕ ꯑꯦꯔꯤꯌꯥ ꯑꯃꯈꯛ ꯃꯗꯨꯗ ꯈꯥꯖꯤꯜꯂ ꯊꯝꯃꯀꯥꯟꯗ ꯅꯠꯇ꯭ꯔꯒ ꯃꯗꯨ ꯂꯦꯡꯍꯟꯗꯅ ꯊꯝꯃꯀꯥꯟꯗ ꯊꯕꯛ ꯇꯧꯔꯗꯤ ꯐꯩꯗꯅꯀꯣ꯫ ꯎꯈ꯭ꯔꯨꯜ ꯂꯩꯕꯥꯛꯇꯤ ꯍꯧꯖꯤꯛ ꯆꯪꯉꯛꯏꯕ ꯏꯂꯤꯒꯦꯜ ꯏꯃꯤꯒ꯭ꯔꯦꯟ ꯃꯌꯥꯝꯗꯨꯅ ꯉꯁꯥꯏꯒꯤ ꯂꯥꯟꯖꯦꯟꯅꯔꯛꯄ ꯃꯌꯥꯝꯗꯨꯅ ꯀꯩꯗꯧꯔꯦ? ꯈꯨꯟ ꯍꯥꯟꯅ ꯂꯩꯖꯔꯝꯕ ꯎꯈ꯭ꯔꯨꯜꯒꯤ ꯃꯁꯥꯒꯤ ꯂꯝꯒꯤ ꯃꯤ ꯍꯥꯠꯇꯣꯛꯑꯝꯃꯒ ꯆꯪꯈ꯭ꯔꯦ ꯍꯥꯏꯕ ꯄꯥꯎ ꯌꯥꯎꯔꯤꯗꯨꯅꯤ ꯄ꯭ꯔꯃꯥꯅꯤꯀꯣ꯫ ꯃꯣꯏꯒꯤ ꯆꯥꯅ ꯊꯛꯅꯕ, ꯃꯣꯏꯒꯤ ꯁꯦꯠꯅ ꯆꯥꯅ ꯐꯤꯔꯣꯜ ꯄꯤꯅꯅꯕ ꯍꯣꯠꯅꯕꯗ ꯍꯧꯖꯤꯛ ꯑꯋꯥꯕ ꯑꯣꯏꯔꯦ ꯀꯥꯏꯅ ꯉꯁꯥꯏꯒꯤ ꯎꯈ꯭ꯔꯨꯜꯒꯤ MLAꯅ ꯏꯔꯛꯈꯤꯕ ꯆꯤꯊꯤ ꯑꯩꯈꯣꯏ ꯊꯦꯡꯅꯔꯕꯅꯤ, ꯑꯣꯖꯥ ꯃꯥꯡꯁꯥꯀꯣ꯫ ꯑꯁꯤꯒꯨꯝꯕ ꯃꯌꯥꯝꯁꯤꯡꯁꯤ ꯑꯩꯈꯣꯏꯒꯤ ꯁꯦꯟꯃꯤꯠꯂꯣꯟꯗ ꯑꯩꯈꯣꯏꯒꯤ ꯂꯩꯔꯤꯕ ꯄ꯭ꯔꯖꯥꯁꯤꯡꯒꯤ ꯍꯤꯡꯒꯗꯧꯕ ꯂꯝꯕꯤ, ꯂꯥꯏꯐ ꯂꯥꯏꯟꯗ ꯃꯣꯏꯁꯤꯡꯁꯤꯅ ꯃꯔꯝ ꯑꯣꯏꯔꯒ ꯈꯨꯔꯧ ꯊꯥꯡꯉꯤꯕ ꯃꯌꯥꯝꯁꯤꯡꯁꯦ, ꯈꯨꯔꯧ ꯊꯥꯡꯗꯅꯕꯒꯤꯗꯃꯛꯇ ꯃꯁꯤꯅ ꯑꯩꯈꯣꯏꯒꯤ ꯄ꯭ꯔꯖꯥꯁꯨ ꯀꯟꯕ ꯇꯥꯏ꯫ ꯂꯥꯟꯖꯦꯟꯅꯔꯛꯄ ꯃꯌꯥꯝꯗꯨꯁꯨ ꯃꯣꯏꯅ ꯒꯣꯔꯃꯦꯟꯅ ꯃꯤꯅꯨꯡꯁꯤ ꯌꯦꯡꯉꯒ ꯀꯟꯕꯤꯒꯦ ꯈꯜꯂꯒꯁꯨ ꯃꯗꯨꯒꯤ ꯆꯞ ꯆꯥꯕ ꯃꯗꯨꯒꯤ ꯑꯣꯏꯕ ꯐꯥꯏꯟꯗꯤꯡ ꯑꯃ ꯁꯦꯝꯕꯤꯔ ꯃꯇꯨꯡꯗ ꯍꯦꯟꯗꯣꯛꯄ ꯌꯥꯗꯅꯕ ꯀꯣ, ꯏꯔꯥꯡ ꯊꯣꯛꯄ ꯌꯥꯗꯅꯕ ꯑꯩꯈꯣꯏ ꯁꯦꯝꯕꯤꯕ ꯇꯥꯏꯌꯦꯕ ꯀꯣ꯫ ꯑꯗꯨ ꯅꯠꯇꯗꯅ ꯉꯁꯥꯏꯒꯤ ꯄꯣꯠꯁꯛꯁꯤꯗ ꯉꯁꯥꯏꯒꯤ ꯑꯩꯈꯣꯏꯒ ꯀꯝꯃꯨꯅꯤꯇꯤ ꯃꯩꯇꯩꯒ ꯀꯨꯀꯤꯒ ꯑꯅꯤꯒꯤ ꯃꯔꯛꯇ ꯊꯣꯛꯅꯕ ꯂꯥꯟ ꯑꯃ ꯑꯣꯏꯅ ꯁꯨꯝ ꯎꯍꯜꯂꯀꯥꯟꯗ ꯑꯅꯤꯁꯤ ꯅꯨꯡꯁꯤꯅꯅꯕ ꯍꯣꯠꯅꯗꯣꯏꯅꯤ ꯍꯥꯏꯅ ꯎꯍꯜꯂꯀꯥꯟꯗ ꯄꯣꯠꯇꯣ ꯆꯍꯤ ꯁꯥꯡꯅ ꯊꯝꯕꯗꯨꯗꯤ ꯑꯣꯖꯥ ꯃꯥꯡꯁꯥ ꯃꯗꯨꯗꯤ ꯃꯔꯝ ꯆꯥꯔꯣꯏꯕꯀꯣ꯫ ꯑꯗꯨꯅ ꯍꯧꯖꯤꯛ ꯂꯩꯔꯤꯕ ꯏꯁꯨꯁꯦ ꯀꯨꯀꯤꯅ ꯀꯃꯥꯏꯅ ꯍꯧꯔꯛꯈꯤꯕ, ꯃꯩꯇꯩꯅ ꯀꯃꯥꯏꯅ ꯇꯧꯔꯛꯈꯤꯕ ꯄꯣꯠꯁꯛꯁꯦ ꯃꯁꯤꯒꯤ ꯆꯞ ꯆꯥꯕ ꯐꯥꯏꯟꯗꯤꯡ ꯑꯃ ꯍꯥꯟꯅ ꯄꯨꯊꯣꯛꯄ ꯑꯃ ꯆꯪꯉꯦ꯫ ꯑꯗꯨ ꯄꯨꯊꯣꯛꯀꯥꯟꯗ ꯅꯪꯅ ꯂꯥꯟꯕꯅ ꯁꯤꯅꯤ, ꯅꯪꯅ ꯇꯧꯕꯅ ꯁꯤꯅꯤ, ꯅꯪꯅ ꯇꯧꯔꯛꯄꯅ ꯁꯤꯅꯤ ꯍꯥꯏꯕꯁꯤ ꯃꯈꯨꯠ ꯊꯤꯜꯂꯕ ꯇꯥꯛꯑ ꯃꯇꯨꯡꯗ ꯑꯗꯨꯒꯤ ꯑꯁꯣꯏꯕ ꯑꯦꯔꯤꯌꯥꯗ ꯄꯨꯊꯣꯛꯅꯔꯕ ꯃꯇꯨꯡꯗ ꯀꯩꯗꯧꯔꯦ? ꯑꯗꯨꯗꯤ ꯅꯪꯁꯨ ꯍꯟꯗꯣ, ꯅꯪꯁꯨ ꯍꯟꯗꯣ ꯀꯥꯏꯅ ꯍꯥꯏꯕꯒꯤ ꯑꯦꯔꯤꯌꯥ ꯑꯗꯨꯝ ꯆꯪꯉꯦꯕ ꯑꯣꯖꯥ ꯃꯥꯡꯁꯥꯀꯣ꯫ ꯑꯗꯨꯒꯤ ꯃꯌꯥꯝꯗꯨꯒꯤ ꯃꯔꯨꯝꯗ ꯉꯁꯥꯏꯒꯤ ꯚꯤꯛꯇꯤꯝ ꯑꯣꯏꯔꯕ ꯃꯌꯥꯝ, ꯑꯋꯥꯕ ꯇꯥꯔꯕ ꯃꯌꯥꯝꯁꯤꯡꯁꯤꯒꯤ ꯑꯣꯏꯕ ꯄꯨꯟꯁꯤ ꯃꯍꯤꯡꯁꯤꯡꯁꯨ ꯑꯩꯈꯣꯏ ꯈꯟꯅꯕꯗ ꯌꯥꯎꯗꯕ ꯌꯥꯔꯣꯏꯕꯀꯣ꯫ ꯑꯗꯨꯅ ꯁꯤꯒꯨꯝꯕ ꯃꯌꯥꯝꯁꯤꯡꯁꯤ ꯑꯣꯖꯥ ꯃꯥꯡꯁꯥ ꯉꯁꯥꯏꯒꯤ ꯏꯂꯦꯛꯁꯟꯗ ꯕꯦꯁ ꯇꯧꯔꯀꯥꯟꯗ ꯉꯁꯥꯏꯒꯤ ꯑꯣꯅꯔꯦꯕꯜ ꯍꯣꯝ ꯃꯤꯅꯤꯁꯇꯔꯅ ꯄꯤꯔꯤꯕ ꯋꯥꯐꯝꯁꯤ ꯄ꯭ꯔꯖꯥ ꯑꯃ ꯑꯣꯏꯅ ꯑꯩꯈꯣꯏꯅ ꯏꯄꯦꯟ ꯄꯦꯟꯕ ꯑꯣꯏꯗꯦ ꯀꯣ, ꯑꯄꯦꯟꯕ ꯑꯣꯏꯗꯦ꯫ ꯑꯗꯨꯅ ꯍꯧꯖꯤꯛ ꯂꯩꯔꯤꯕ ꯐꯤꯕꯝꯁꯤ ꯏꯂꯦꯛꯁꯟꯒꯤ ꯅꯣꯇꯤꯐꯤꯀꯦꯁꯟ ꯊꯣꯛꯈꯤꯕꯁꯤꯗꯤ ꯃꯥꯔꯆꯀꯤ ꯇꯥꯡ 13, 2024 ꯊꯣꯛꯄꯅꯤ꯫ ꯑꯗꯨꯒ ꯂꯥꯟꯁꯤꯅ ꯊꯥ 10ꯒꯤ ꯃꯃꯥꯡꯗ, 11ꯒꯤ ꯃꯃꯥꯡꯗ ꯉꯟꯈꯠꯅ ꯆꯍꯤ 2023ꯒꯤ ꯃꯦꯒꯤ ꯇꯥꯔꯤꯛ 3ꯗꯒꯤ ꯍꯧꯔꯛꯈ꯭ꯔꯕ ꯂꯥꯟꯅꯤ ꯀꯣ꯫ ꯑꯗꯨꯅ ꯁꯤꯒꯨꯝꯕ ꯃꯌꯥꯝꯁꯤꯡ ꯁꯥꯡꯈ꯭ꯔꯕ ꯃꯇꯝꯁꯦ ꯒꯦꯞ ꯂꯩꯍꯜꯂꯀꯥꯟꯗ ꯏꯂꯦꯛꯁꯟ ꯂꯣꯏꯁꯤꯟꯈ꯭ꯔꯦ꯫ ꯍꯧꯖꯤꯛ ꯏꯂꯦꯛꯁꯟ ꯍꯥꯏꯗꯣꯛꯅꯅꯕ ꯅꯣꯀꯤꯡ ꯑꯦꯠ ꯗꯣꯔ ꯍꯌꯦꯡꯁꯤꯅ ꯉꯥꯏꯔꯦ ꯍꯥꯏꯗꯣꯛꯀꯗꯧꯕꯀꯣ꯫ ꯑꯗꯨꯅ ꯀꯩꯒꯨꯝꯕ ꯄꯣꯠꯁꯛ ꯈꯔꯗ ꯉꯁꯥꯏꯒꯤ ꯍꯥꯏꯗꯤ ꯏꯂꯦꯛꯁꯟꯁꯤ ꯇꯁꯦꯡꯅ ꯇꯧꯍꯧꯔꯒ ꯂꯣꯏꯁꯤꯜꯂꯒ ꯃꯣꯏꯅ ꯄꯥꯝꯃꯤꯕ ꯄꯣꯠꯇꯨ ꯑꯣꯏꯅꯅꯕ ꯀꯩꯒꯨꯝꯕ ꯈꯔꯗ ꯃꯔꯨꯝ ꯈꯔꯗ ꯀꯩꯒꯨꯝꯕ ꯆꯠꯂꯕ꯭ꯔꯥ ꯍꯥꯏꯕꯒꯤ ꯑꯦꯄ꯭ꯔꯤꯍꯦꯟꯁꯟ ꯑꯃ ꯑꯩꯈꯣꯏ ꯄ꯭ꯔꯖꯥꯁꯨ ꯆꯤꯡꯅꯗꯕꯗꯤ ꯅꯠꯇꯦ, ꯑꯗꯨꯝ ꯆꯤꯡꯅꯩ ꯍꯥꯏꯇꯥꯔꯦ ꯄ꯭ꯔꯃꯥꯅꯤꯀꯣ꯫ ꯑꯗꯨꯅ ꯍꯧꯖꯤꯛꯇꯤ ꯏꯂꯦꯛꯁꯟꯁꯤ ꯍꯥꯏꯗꯣꯛꯀꯗꯧꯕ ꯍꯌꯦꯡꯁꯤꯗ ꯉꯥꯏꯁꯤꯜꯂꯛꯑꯕꯅꯤ꯫ ꯍꯥꯏꯗꯣꯛꯑꯀꯥꯟꯗꯗꯤ ꯀꯩꯗꯧꯔꯦ? ꯃꯗꯨꯒꯤ ꯀꯟꯁꯤꯀ꯭ꯋꯦꯟꯁ let's ꯁꯤ, ꯌꯦꯡ ꯇꯥꯏ ꯄ꯭ꯔꯃꯥꯅꯤꯀꯣ꯫ ꯏꯂꯦꯛꯁꯟꯒꯤ ꯔꯤꯖꯜꯁꯤꯅ ꯑꯩꯈꯣꯏ ꯂꯩꯔꯤꯕ ꯁꯥꯟꯇꯤꯒꯤ, ꯂꯩꯔꯤꯕ ꯏꯔꯥꯡꯁꯤ ꯁꯥꯟꯇꯤ ꯑꯣꯏꯔꯛꯄ ꯉꯝꯒꯗ꯭ꯔꯥ ꯉꯝꯃꯣꯏꯗ꯭ꯔꯥ ꯍꯥꯏꯕꯁꯤꯃ ꯑꯩꯈꯣꯏ ꯌꯦꯡꯕ ꯑꯃ ꯆꯪꯉꯤ꯫ ꯑꯗꯨꯅ ꯍꯧꯖꯤꯛ ꯂꯩꯔꯤꯕ ꯐꯤꯕꯝꯁꯤ ꯏꯂꯦꯛꯁꯟ ꯍꯥꯏꯗꯣꯛꯀꯦꯔꯥ ꯍꯥꯏꯗꯣꯛꯑꯣꯏꯔꯥ, ꯏꯂꯦꯛꯁꯟ ꯇꯧꯒꯦꯔꯥ ꯇꯧꯔꯣꯏꯔꯥ, ꯂꯩꯕꯥꯛ ꯑꯃꯒꯤ ꯃꯅꯨꯡꯗ ꯊꯣꯛꯄ ꯀꯟꯐ꯭ꯂꯤꯛ ꯑꯃ, ꯁ꯭ꯇꯦꯠ ꯑꯃꯒꯤ ꯃꯅꯨꯡꯗ ꯊꯣꯛꯄ ꯃꯤꯍꯥꯠ ꯃꯤꯄꯨꯟ, ꯅꯠꯇ꯭ꯔꯒ ꯐꯣꯡꯅ ꯅꯣꯡꯃꯩ ꯀꯥꯞꯅꯕ, ꯐꯣꯡꯅ ꯃꯤ ꯍꯥꯠꯅꯔꯕ ꯁꯤꯒꯤ ꯁ꯭ꯇꯦꯖ ꯌꯧꯔꯛꯑ ꯐꯥꯎꯕꯗ ꯒꯚꯔꯟꯃꯦꯟꯠꯅ ꯏꯟꯇꯔꯐꯤꯌꯔ ꯇꯧꯔꯒ ꯃꯁꯤꯒꯤ ꯂꯦꯞꯅꯅꯕ, ꯁꯥꯟꯇꯤ ꯑꯣꯏꯅꯅꯕ, ꯅꯠꯇ꯭ꯔꯒ ꯅꯨꯡꯁꯤꯅꯅꯕ, ꯅꯠꯇ꯭ꯔꯒꯅ ꯂꯣꯏꯁꯤꯟꯅꯅꯕ ꯍꯣꯠꯅꯕꯤꯗꯕ ꯍꯥꯏꯕꯁꯦ ꯉꯁꯥꯏ ꯑꯦꯔꯤꯌꯥꯁꯤꯗ ꯑꯩꯈꯣꯏꯅ ꯆꯃꯝꯅꯕ ꯂꯩ꯫ ꯑꯗꯨꯅ ꯄ꯭ꯔꯖꯥ ꯃꯤꯌꯥꯝꯅ ꯆꯃꯝꯅꯔꯤꯕ, ꯆꯤꯡꯅꯔꯤꯕ, ꯄ꯭ꯔꯖꯥ ꯃꯤꯌꯥꯝꯗ ꯂꯩꯔꯤꯕ ꯉꯁꯤ ꯄ꯭ꯔꯣꯛꯁꯤ ꯋꯥꯔꯅꯤ ꯀꯥꯏꯅ ꯃꯤꯌꯥꯝꯅ ꯍꯥꯏꯅꯔꯤꯕ ꯃꯌꯥꯝꯁꯤꯡꯁꯦ, ꯃꯁꯤꯒꯤ ꯑꯣꯏꯕ ꯃꯁꯛꯁꯤꯃ ꯑꯩꯈꯣꯏ ꯌꯥꯝ ꯀꯨꯞꯅ ꯌꯦꯡꯕꯤꯔꯀꯥꯟꯗ ꯒꯣꯔꯃꯦꯟꯅ ꯑꯊꯨꯕ ꯃꯇꯝꯗ ꯃꯤꯠꯌꯦꯡ ꯆꯪꯉꯀꯥꯟꯗ ꯂꯩꯔꯤꯕ ꯏꯁꯨꯁꯦ ꯏꯁꯤꯡꯅ ꯏꯁꯤꯡ, ꯊꯥꯎꯅ ꯊꯥꯎ, ꯀꯣ, ꯑꯔꯥꯟꯕꯅ ꯁꯤꯅꯤ, ꯑꯆꯨꯝꯕꯅ ꯁꯤꯅꯤ ꯍꯥꯏꯕꯁꯦ ꯆꯞ ꯆꯥꯕ ꯐꯥꯏꯟꯗꯤꯡ ꯑꯃ ꯄꯨꯊꯣꯛꯅꯤꯡꯕ ꯄꯥꯝꯅ ꯊꯝꯖꯒꯦ ꯑꯍꯥꯟꯕ ꯔꯥꯎꯟꯗ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯃꯥꯂꯦꯝꯗ ꯈ꯭ꯋꯥꯏꯗꯒꯤ ꯆꯥꯎꯕ ꯀꯟꯇ꯭ꯔꯤꯁꯤꯡꯒꯤ ꯃꯅꯨꯡꯗ, ꯑꯩꯈꯣꯏꯒꯤ ꯁꯛꯇꯤ ꯂꯩꯕ ꯀꯟꯇ꯭ꯔꯤꯁꯤꯡꯒꯤ ꯃꯅꯨꯡꯗ ꯑꯃ ꯑꯣꯏꯔꯤꯕ ꯚꯥꯔꯠꯀꯤ ꯄꯤꯛꯂꯕ ꯁ꯭ꯇꯦꯠ ꯑꯁꯤꯗ ꯊꯣꯛꯂꯤꯕ ꯏꯁꯨ ꯑꯁꯤꯗ ꯑꯩꯈꯣꯏꯒꯤ ꯁꯦꯟꯇ꯭ꯔꯦꯜ ꯒꯣꯔꯃꯦꯟ ꯑꯃꯗꯤ ꯃꯅꯤꯄꯨꯔ ꯒꯣꯔꯃꯦꯟꯒꯤ ꯃꯔꯛꯇ, ꯍꯥꯏꯗꯤ, ꯊꯣꯛꯂꯤꯕ ꯏꯔꯥꯡ ꯑꯁꯤꯒꯤ ꯃꯆꯠ ꯑꯁꯤ ꯃꯥꯟꯅꯗꯕ ꯃꯑꯣꯡꯗ ꯃꯅꯤꯄꯨꯔ ꯒꯣꯔꯃꯦꯟꯅ ꯐꯣꯡꯗꯣꯛꯄ ꯋꯥꯐꯝꯒ ꯁꯦꯟꯇ꯭ꯔꯦꯜ ꯂꯤꯗꯔꯁꯤꯡꯅ ꯐꯣꯡꯗꯣꯛꯄ ꯋꯥꯐꯝꯒ ꯈꯔ ꯈꯦꯠꯅꯔꯞ ꯂꯩꯕꯁꯤꯗ ꯑꯩꯈꯣꯏꯒꯤ ꯄꯕ꯭ꯂꯤꯛꯅ ꯄꯦꯟꯗꯕ ꯑꯃꯗꯤ ꯆꯃꯝꯅꯕ ꯄꯣꯛꯏ ꯍꯥꯏꯕꯅꯆꯤꯡꯕ ꯋꯥꯐꯝꯁꯤꯡ, ꯐꯖꯕ ꯋꯥꯐꯝꯁꯤꯡ ꯊꯝꯕꯤꯕ ꯌꯥꯝ ꯅꯨꯡꯉꯥꯏꯖꯩ ꯑꯣꯖꯥ꯫ ꯃꯈꯥ ꯇꯥꯔꯛꯄꯁꯤꯗꯤ ꯑꯣꯖꯥ, ꯑꯩꯈꯣꯏꯒꯤ ꯀꯨꯀꯤ ꯅꯨꯄꯤꯁꯤꯡꯅ ꯆꯪꯕ ꯌꯥꯝ ꯀꯟꯅ ꯊꯤꯡꯂꯝꯕ ꯑꯩꯈꯣꯏꯒꯤ ꯀꯦ ꯃꯣꯜꯅꯣꯝ ꯍꯥꯏꯔꯤꯕ ꯚꯤꯂꯦꯖ ꯑꯁꯤꯗ ꯑꯩꯈꯣꯏꯒꯤ ꯃꯅꯤꯄꯨꯔ ꯔꯤꯚꯔꯒꯤ ꯃꯊꯛꯇ ꯊꯣꯡ ꯁꯥꯖꯤꯟꯕꯅꯆꯤꯡꯕ ꯇꯧꯔꯛꯄꯗꯒꯤ ꯃꯗꯨ ꯊꯤꯡꯅꯅꯕ ꯍꯣꯠꯅꯕꯗ ꯑꯩꯈꯣꯏ ꯁ꯭ꯇꯦꯠ ꯐꯣꯔꯁꯁꯤꯡ ꯆꯪꯕꯗ ꯀꯨꯀꯤ ꯅꯨꯄꯤꯁꯤꯡꯅ ꯑꯊꯤꯡꯕ ꯄꯤꯕꯅꯆꯤꯡꯕ ꯀꯌꯥ ꯇꯧꯈ꯭ꯔꯕꯁꯨ, ꯃꯗꯨ ꯅꯝꯈꯥꯏꯔꯒ ꯃꯅꯤꯄꯨꯔ ꯁ꯭ꯇꯦꯠ ꯐꯣꯔꯁꯁꯤꯡ ꯆꯪꯁꯤꯟꯗꯨꯅ ꯊꯣꯡ ꯁꯥꯕꯅꯆꯤꯡꯕꯗꯨ ꯊꯤꯡꯖꯤꯟꯈꯤꯕꯒ ꯂꯣꯏꯅꯅ ꯃꯅꯤꯄꯨꯔ ꯒꯣꯔꯃꯦꯟꯒꯤ ꯃꯥꯏꯀꯩꯗꯒꯤ ꯑꯩꯈꯣꯏꯒꯤ ꯊꯣꯡ ꯑꯁꯤ ꯁꯥꯕ ꯌꯥꯔꯣꯏ ꯍꯥꯏꯕꯅꯆꯤꯡꯕ ꯑꯩꯈꯣꯏꯒꯤ ꯚꯤꯂꯦꯖ ꯆꯤꯐꯁꯤꯡꯗ ꯈꯪꯍꯜꯂꯝꯕ ꯂꯩꯔꯦ ꯍꯥꯏꯕ ꯋꯥꯐꯝꯗꯨ ꯊꯝꯂꯤ ꯑꯣꯖꯥ꯫ ꯍꯥꯏꯔꯤꯕ ꯁꯤꯒꯨꯝꯕ ꯏꯔꯥꯡ ꯃꯔꯛꯁꯤꯗ ꯇꯧꯔꯛꯏꯕ, ꯎꯔꯛꯏꯕ ꯑꯩꯈꯣꯏꯒꯤ ꯁꯤꯟ ꯃꯌꯥꯝꯁꯦ, ꯃꯁꯤꯒꯤ ꯃꯇꯥꯡꯗꯗꯤ ꯑꯩꯈꯣꯏꯒꯤ ꯀꯔꯤ ꯍꯥꯏꯕꯤꯅꯤꯡꯉꯤ ꯑꯣꯖꯥ? ꯑꯣꯖꯥ ꯃꯥꯡꯁꯥ, ꯉꯁꯥꯏ ꯑꯦꯔꯤꯌꯥꯁꯤ ꯑꯩꯈꯣꯏꯅ ꯉꯁꯤꯒꯤ ꯄꯦꯄꯔꯗ ꯌꯥꯎꯔꯤꯕ ꯀꯦ ꯃꯣꯜꯅꯣꯝꯗꯀꯣ, ꯑꯩꯈꯣꯏ ꯁ꯭ꯇꯦꯠ ꯐꯣꯔꯁ ꯌꯧꯁꯤꯟꯕ ꯉꯝꯈ꯭ꯔꯦ, ꯀꯨꯀꯤꯁꯤꯡꯅ ꯁꯥꯕ ꯊꯣꯡ ꯊꯤꯡꯖꯤꯟꯈ꯭ꯔꯦ ꯍꯥꯏꯕ ꯋꯥꯍꯩꯁꯤꯗꯤ ꯑꯩꯈꯣꯏ ꯌꯥꯝ ꯅꯨꯡꯉꯥꯏ ꯀꯣ꯫ ꯇꯁꯦꯡꯅ ꯂꯣ ꯂꯩ ꯍꯥꯏꯕꯗꯨ ꯎꯠꯄꯤꯔꯦ ꯍꯥꯏꯅ ꯑꯩꯈꯣꯏ ꯂꯧꯕ ꯌꯥꯏ ꯀꯣ꯫ ꯇꯧꯕꯇꯕꯨ ꯉꯔꯥꯡ ꯐꯥꯎꯒꯤ ꯁꯤꯟꯗ ꯑꯩꯈꯣꯏꯅ ꯎꯖꯕ ꯃꯇꯝꯗ, ꯑꯩꯈꯣꯏꯅ ꯉꯁꯥꯏ ꯖꯒꯥꯁꯤꯗ ꯄꯦꯄꯔꯁꯤꯡꯒꯤ ꯑꯣꯏꯕ ꯀꯩꯅꯣꯗ ꯑꯩꯈꯣꯏꯅ ꯌꯦꯡꯖꯕ ꯃꯇꯝꯗ, ꯊꯣꯡ ꯁꯥꯕꯒꯤ ꯃꯈꯥ ꯆꯠꯊꯔꯛꯂꯕꯗꯤ ꯂꯣꯒꯤ ꯑꯣꯏꯕ ꯆꯞ ꯆꯥꯕ ꯊꯕꯛ ꯂꯧꯈꯠꯀꯅꯤ ꯍꯥꯏꯔꯒ ꯑꯩꯈꯣꯏ ꯁ꯭ꯂꯥꯏꯠꯂꯤ ꯍꯥꯏꯔꯒ ꯁꯨꯝ ꯇꯦꯟꯁꯤꯜꯂꯤꯑꯕꯀꯣ꯫ ꯉꯁꯥꯏ ꯑꯦꯔꯤꯌꯥꯁꯤꯗ ꯑꯩꯅ ꯍꯥꯏꯖꯅꯤꯡꯕꯅ, ꯉꯁꯥꯏꯒꯤ ꯑꯣꯜꯔꯦꯗꯤ DCꯅ, ꯗꯤꯁꯇ꯭ꯔꯤꯛ ꯃꯦꯖꯤꯁꯇ꯭ꯔꯦꯠ ꯑꯃꯅ ꯊꯣꯛꯄ ꯑꯣꯔꯗꯔ ꯑꯃ ꯍꯥꯟꯅ ꯊꯣꯛꯑ ꯂꯩꯈ꯭ꯔꯦ꯫ ꯗꯤꯁꯇ꯭ꯔꯤꯛ ꯃꯦꯖꯤꯁꯇ꯭ꯔꯦꯠꯇꯨꯒꯤ ꯑꯣꯔꯗꯔꯗꯨ ꯚꯥꯏꯑꯣꯂꯦꯠ ꯇꯧꯔꯒ ꯊꯣꯡ ꯁꯥꯖꯤꯜꯂꯤꯅꯤ ꯀꯣ꯫ ꯁꯥꯖꯤꯜꯂꯝꯃꯤꯕ ꯀꯥꯡꯕꯨꯁꯤꯡꯁꯦ ꯑꯩꯈꯣꯏ ꯐꯥꯍꯟꯅꯤꯡꯉꯤ ꯀꯣ꯫ ꯐꯥꯍꯟꯅꯤꯡꯉꯤ ꯍꯥꯏꯕꯗꯤ ꯆꯞ ꯆꯥꯅ ꯃꯗꯨ ꯂꯣꯒꯤ ꯑꯦꯒꯦꯟꯁ ꯂꯣꯅꯤꯗꯅ, ꯑꯦꯒꯦꯟꯁ ꯂꯣꯅꯤ꯫ ꯑꯗꯣ ꯉꯁꯤ ꯁꯥꯔꯝꯃꯤꯕ ꯖꯒꯥꯗꯨꯒꯤ ꯃꯐꯝ ꯌꯧꯔꯦ ꯍꯥꯏꯔꯒ ꯉꯁꯥꯏꯒꯤ ꯁꯥꯏ ꯖꯒꯥꯁꯦ ꯑꯩꯈꯣꯏ ꯑꯄꯦꯟꯕ ꯑꯣꯏꯗ꯭ꯔꯤꯕꯀꯣ꯫ ꯁꯥꯔꯝꯃꯤꯕ ꯄꯣꯠꯁꯛꯁꯤꯡꯁꯦ ꯂꯤꯒꯦꯜꯂꯤ ꯑꯩꯈꯣꯏ ꯀꯩꯗꯧꯕ ꯌꯥꯒꯗꯒꯦ ꯍꯥꯏꯁꯦ ꯉꯁꯤ ꯊꯨꯒꯥꯏꯕ ꯄꯥꯝꯃꯦ ꯀꯣ꯫ ꯍꯧꯖꯤꯛ ꯃꯣꯏꯅ ꯃꯈꯣꯡ ꯍꯧꯔꯒ ꯊꯝꯃꯤꯕ, ꯃꯈꯣꯡ ꯍꯧꯔꯒ ꯌꯨꯡꯉꯤꯕ ꯄꯣꯠ ꯃꯌꯥꯝꯁꯤꯡꯁꯦ ꯗꯤꯃꯦꯖ ꯇꯧꯕ ꯄꯥꯝꯃꯤ, ꯊꯨꯒꯥꯏꯕ ꯄꯥꯝꯃꯤ꯫ ꯃꯔꯝꯗꯤ ꯂꯣꯅ ꯌꯥꯄꯣꯠ ꯅꯠꯇꯦ ꯃꯁꯤꯀꯣ꯫ ꯊꯨꯒꯥꯏꯍꯧꯗꯕ ꯃꯇꯝꯗ ꯀꯩꯗꯧꯔꯦ? ꯃꯇꯝ ꯈꯔ ꯃꯇꯨꯡꯗ ꯑꯃꯨꯛ ꯀꯩꯗꯧꯔꯦ? ꯎꯁꯤꯟꯅꯗ ꯑꯗꯨꯝ ꯆꯠꯈꯤꯕꯁꯨ ꯌꯥꯏꯑꯕꯀꯣ꯫ ꯑꯗꯨꯅ ꯍꯧꯖꯤꯛꯇꯤ ꯂꯩꯔꯤꯕ ꯒꯣꯔꯃꯦꯟꯒꯤ ꯃꯦꯁꯤꯅꯔꯤ ꯃꯌꯥꯝꯁꯦ ꯃꯐꯝꯁꯦ ꯌꯧꯕꯤꯔꯕꯅꯤꯅ ꯃꯣꯏꯅ ꯇꯧꯔꯝꯃꯤꯕ ꯂꯣꯅ ꯌꯥꯗꯕ ꯃꯑꯣꯡ ꯇꯧꯔꯝꯃꯤꯕ ꯊꯕꯛꯁꯤꯡꯁꯤꯒꯤ ꯖꯒꯥꯁꯤꯡꯁꯦ ꯃꯁꯤ ꯊꯨꯒꯥꯏꯕꯤꯔꯣ꯫ ꯊꯨꯒꯥꯏꯕꯤꯔꯣ, ꯑꯗꯨꯒ ꯍꯥꯟꯅꯒꯤ ꯂꯩꯐꯝ ꯊꯣꯛꯄ ꯃꯥꯒꯤ ꯅꯦꯆꯔꯦꯜ ꯀꯩꯅꯣꯒꯤ ꯊꯣꯡ, ꯀꯩꯅꯣꯗꯣ, ꯇꯨꯔꯦꯟꯗꯣ ꯑꯗꯨꯝ ꯂꯩꯍꯟꯕꯤꯌꯨ꯫ ꯃꯣꯏꯒꯤ ꯂꯩꯕ ꯊꯣꯛꯁꯦ ꯑꯃꯨꯛ ꯅꯧꯅ ꯁ꯭ꯇ꯭ꯔꯛꯆꯔ ꯇꯧꯕ ꯌꯥꯗꯅꯕꯒꯤꯗꯃꯛꯇ ꯃꯁꯦ ꯂꯤꯒꯦꯜꯒꯤ ꯑꯣꯏꯕ ꯄ꯭ꯔꯣꯁꯤꯗꯤꯡ ꯃꯇꯨꯡ ꯏꯟꯅ ꯃꯁꯤ ꯊꯨꯒꯥꯏꯕꯤꯔꯣ꯫ ꯁꯤꯃ ꯅꯝꯕꯔ 1꯫ ꯅꯝꯕꯔ 2, ꯉꯔꯥꯡꯒꯤ ꯄꯣꯠꯁꯛꯁꯤꯗ ꯑꯩꯈꯣꯏꯅ ꯌꯥꯝ ꯅꯨꯡꯉꯥꯏꯇꯕꯁꯤ, ꯑꯣꯖꯥ ꯃꯉꯥꯡꯆꯥ, ꯑꯩꯈꯣꯏꯅ ꯌꯥꯝ ꯅꯨꯡꯉꯥꯏꯇꯕꯁꯤ ꯀꯩꯅꯣ ꯍꯥꯏꯇꯥꯔꯒꯗꯤ, ꯃꯤꯑꯣꯏ ꯑꯅꯤ ꯑꯍꯨꯝ ꯑꯩꯈꯣꯏꯅ ꯎꯏ ꯀꯣ, ꯃꯤꯑꯣꯏ ꯑꯅꯤ ꯑꯍꯨꯝꯒ ꯎꯏ, ꯌꯥꯝꯅ ꯅꯨꯡꯉꯥꯏꯇꯕ ꯑꯃꯒꯤ ꯚꯣꯏꯁ ꯃꯦꯁꯦꯖ ꯑꯃ ꯍꯥꯏꯇꯥꯔꯦꯀꯣ, ꯚꯤꯗꯤꯑꯣ ꯔꯦꯀꯣꯔꯗꯤꯡ ꯑꯩꯈꯣꯏ ꯎꯕꯅꯤꯀꯣ꯫ "ये मणिपुर नहीं है" ꯒ ꯍꯥꯏꯀꯣ, "ये मणिपुर नहीं है" ꯍꯥꯏꯅꯤ, ꯃꯣꯏ ꯄꯨꯂꯤꯁꯅ ꯃꯣꯏ ꯂꯥꯎꯔꯅꯤꯀꯣ, "ये कुकीलैंड है" ꯀꯣ, "कुकीलैंड हो गया" ꯀꯥꯏꯗꯅ ꯌꯥꯝꯅ ꯀꯔꯦꯝ ꯀꯊꯥꯏꯅꯕ꯫ ꯑꯗꯒꯤ ꯏꯪꯂꯤꯁꯇꯒ ꯃꯣꯏꯅ ꯋꯥꯔꯗ ꯑꯃꯒ ꯍꯥꯏꯌꯦꯀꯣ, ꯀꯃꯥꯏꯅ ꯍꯥꯏꯒꯦꯕꯨ, "This is the first time you are wearing police uniform in coming to our area" ꯒ ꯍꯥꯏ ꯃꯣꯏꯅꯀꯣ꯫ ꯑꯦꯒꯦꯟ ꯔꯤꯄꯤꯇꯦꯁꯟ ꯀꯃꯥꯏꯅ ꯍꯥꯏꯁꯤꯀꯣ, "This is the first time you are wearing police uniform in coming to our area" ꯍꯥꯏꯌꯦꯀꯣ꯫ ꯅꯤꯄꯥ ꯑꯃ ꯂꯥꯎꯔꯤꯅꯤꯀꯣ꯫ ꯍꯥꯏꯗꯤ ꯄꯨꯂꯤꯁ ꯌꯨꯅꯤꯐꯣꯔꯝ ꯉꯥꯛꯁꯤ ꯃꯣꯏꯅ ꯊꯧ ꯎꯁꯤꯠꯇꯕ ꯍꯥꯏꯇꯥꯔꯦ, ꯌꯥꯝ ꯎꯁꯤꯠꯇꯅ ꯉꯁꯥꯏ ꯉꯥꯡꯉꯤꯅꯤꯀꯣ꯫ Then ꯑꯃꯅ ꯉꯁꯥꯏꯒꯤ "This is not acceptable, you know" ꯀꯥꯏꯅ ꯇꯧꯔꯒ ꯃꯥ ꯉꯥꯡꯕ꯫ ꯑꯗꯩ "वापस मत आना, ꯂꯥꯛꯂꯗꯤ ꯂꯣꯏꯅ ꯁꯤꯒꯅꯤ" ꯀꯥꯏꯅ ꯄꯨꯂꯤꯁꯅ ꯙꯝꯀꯥ ꯇꯧꯕꯀꯣ꯫ ꯑꯗꯒꯤ then ꯑꯃꯅ "It is not Manipur" ꯍꯥꯏꯕꯁꯨ ꯌꯥꯎꯔꯦ, "This is not Manipur" ꯍꯥꯏꯕ, "ꯀꯨꯀꯤꯂꯦꯟꯗ ꯑꯃꯨꯛ ꯂꯥꯛꯂꯗꯤ ꯂꯣꯏꯅ ꯁꯤꯒꯅꯤ, ꯃꯩꯇꯩ ꯀꯃꯥꯟꯗꯣ ꯁꯥ ꯈꯪꯉꯨ" ꯀꯥꯏꯅ ꯇꯧꯔꯒ ꯂꯥꯎꯕ ꯌꯥꯎꯋꯦꯕꯀꯣ꯫ ꯑꯁꯤꯒꯨꯝꯕ ꯍꯥꯏꯔꯤꯕ ꯃꯤꯁꯤꯡꯁꯤ ꯉꯁꯥꯏꯒꯤ ꯂꯣꯒꯤ ꯃꯇꯨꯡ ꯏꯟꯅ ꯃꯣꯏꯁꯦ ꯑꯦꯛꯁꯟ ꯂꯧꯈꯠꯂꯒ ꯐꯥꯕꯤꯌꯨ ꯁꯤꯅꯤ ꯑꯩꯈꯣꯏ ꯍꯥꯏꯔꯤꯕ ꯄꯣꯠꯁꯤꯀꯣ꯫ ꯐꯥꯕꯤꯔꯣ꯫ ꯃꯔꯝꯗꯤ ꯒꯣꯔꯃꯦꯟꯒꯤ ꯃꯊꯧ ꯇꯧꯕ ꯆꯪꯉꯤꯕ ꯑꯗꯨꯒꯨꯝꯕ ꯒꯣꯔꯃꯦꯟꯒꯤ ꯁꯔꯚꯦꯟ ꯃꯦꯁꯤꯅꯔꯤ ꯃꯌꯥꯝ, ꯌꯨꯅꯤꯐꯣꯔꯝ ꯁꯦꯠꯂꯤꯕ, ꯗ꯭ꯌꯨꯇꯤ ꯇꯧꯔꯤꯕ ꯃꯥꯒꯤ ꯄꯨꯂꯤꯁ ꯑꯣꯐꯤꯁꯥꯔ ꯃꯌꯥꯝ, ꯑꯗꯩ ꯑꯣꯐꯤꯁꯤꯌꯦꯜ ꯃꯌꯥꯝꯁꯤꯡꯗꯨꯗꯩꯗ ꯀꯔꯦꯝ ꯀꯊꯥꯏꯅꯕ, ꯑꯗꯨꯒꯨꯝꯕ ꯊꯛꯁꯤ ꯈꯥꯁꯤ ꯅꯥꯏꯗꯕ, ꯑꯗꯒꯤ ꯂꯥꯛꯑꯗꯤ ꯆꯥꯏꯅꯤ ꯀꯥꯏ ꯍꯥꯏꯔꯤꯕ, ꯂꯥꯛꯑꯗꯤ ꯂꯣꯏ ꯁꯤꯅꯤ, ꯃꯅꯤꯄꯨꯔ ꯀꯃꯥꯟꯗꯣ ꯂꯣꯏ ꯁꯤꯅꯤ ꯀꯥꯏꯅ ꯙꯝꯀꯥ ꯇꯧꯔꯤꯕ, ꯑꯗꯒꯤ ꯃꯤꯒꯤ ꯌꯨꯅꯤꯐꯣꯔꯝꯗꯒ ꯃꯣꯏꯅꯒ, ꯑꯗꯩ ꯃꯐꯝꯗꯨ, "This is the first time you are wearing police uniform in coming to our area" ꯀꯥꯏꯅ ꯀꯔꯦꯝ ꯀꯊꯥꯏꯅꯕ ꯇꯧꯔꯤꯕ ꯑꯗꯨꯒꯨꯝꯕ ꯃꯌꯥꯝꯁꯤꯡꯁꯦ, ꯑꯩ ꯍꯥꯏꯅ ꯂꯣꯒꯤ ꯃꯇꯨꯡ ꯏꯟꯅ ꯃꯣꯏꯁꯦ ꯑꯦꯛꯁꯟ ꯂꯧꯈꯠꯄꯤꯌꯨ ꯁꯤꯅꯤ ꯑꯩꯈꯣꯏ ꯍꯥꯏꯅ ꯄꯣꯠꯁꯦ꯫ ꯐꯥꯕꯤꯌꯨ, ꯃꯤ ꯑꯃꯅꯤꯗꯪ ꯐꯥꯕꯤꯌꯨ ꯀꯣ, ꯃꯤ ꯑꯃꯅꯤꯗꯪ ꯐꯥꯕꯤꯌꯨ꯫ ꯙꯔꯅꯥ ꯇꯧꯕ ꯌꯥꯏ, ꯅꯠꯇ꯭ꯔꯒꯅ ꯍꯪꯒꯔ ꯁ꯭ꯇ꯭ꯔꯥꯏꯛ ꯇꯧꯕ ꯌꯥꯏ, ꯃꯥ ꯃꯥꯒꯤ ꯂꯤꯒꯦꯜꯂꯤ ꯇꯧꯕ ꯌꯥꯕ ꯅꯤꯌꯣꯝ ꯑꯃꯗ ꯀꯣ꯫ ꯑꯗꯨꯕꯨ ꯉꯁꯤ ꯃꯣꯏꯅ ꯃꯅꯤꯄꯨꯔꯒꯤ ꯂꯩꯔꯤꯕ ꯉꯁꯥꯏꯒꯤ ꯒꯚꯔꯟꯃꯦꯟꯒꯤ ꯃꯦꯁꯤꯅꯔꯤ ꯃꯌꯥꯝꯁꯤꯡꯗ ꯉꯥꯡꯉꯤꯕ ꯆꯩꯕ, ꯑꯣꯅꯔꯦꯕꯜ ꯆꯤꯐ ꯃꯤꯅꯤꯁꯇꯔꯗ ꯑꯀꯥ ꯑꯝꯄꯦꯠ ꯆꯩꯔꯤꯕ, ꯑꯗꯒꯤ then ꯑꯃꯅ ꯉꯁꯥꯏꯒꯤ ꯄꯨꯂꯤꯁ ꯌꯨꯅꯤꯐꯣꯔꯝꯁꯤꯡꯗ ꯐꯥꯎꯗ ꯀꯔꯦꯝ ꯀꯊꯥꯏꯅꯕ ꯇꯧꯔꯤꯕ, ꯁꯤꯒꯨꯝꯕ ꯑꯃꯒꯤ ꯃꯆꯠ ꯅꯥꯏꯗꯕ ꯃꯌꯥꯝꯁꯤꯡꯁꯦ ꯂꯣ ꯂꯩꯔꯤ ꯍꯥꯏꯅ ꯑꯃꯨꯛꯇꯪ ꯈꯪꯍꯟꯕꯤꯌꯨ꯫ ꯀꯩꯗꯧꯔꯒꯦ ꯑꯣꯖꯥ ꯃꯥꯡꯁꯥ? ꯑꯃꯨꯛꯇꯪ ꯂꯣ ꯂꯩ ꯈꯪꯍꯟꯕꯤꯌꯨ꯫ ꯉꯁꯤ ꯃꯤꯌꯥꯝꯅ ꯆꯤꯡꯒꯤ ꯑꯦꯔꯤꯌꯥꯗ ꯃꯅꯤꯄꯨꯔꯒꯤ ꯂꯩꯔꯤꯕ ꯁ꯭ꯇꯦꯠ ꯐꯣꯔꯁ ꯀꯃꯥꯟꯗꯣꯁꯤꯡꯁꯤ, ꯁ꯭ꯄꯦꯁꯦꯜ ꯀꯃꯥꯟꯗꯣꯁꯤꯡꯁꯤ ꯃꯊꯧ ꯇꯧꯍꯟꯕ ꯃꯇꯝꯗ ꯉꯁꯤ ꯀꯩꯒꯤꯗꯃꯛꯇ ꯃꯣꯏꯅ ꯀꯔꯦꯝ ꯀꯊꯥꯏꯅꯕ ꯅꯠꯇ꯭ꯔꯒꯅ ꯎꯁꯤꯠ ꯍꯟꯗꯕ ꯊꯕꯛ ꯇꯧꯔꯤꯁꯦ? ꯃꯁꯤ ꯑꯗꯨꯝ ꯇꯧꯍꯟꯕꯤꯒꯅꯨ꯫ ꯀꯩꯗꯧꯔꯒꯦ ꯑꯣꯖꯥ ꯃꯥꯡꯁꯥ? ꯑꯩꯈꯣꯏ ꯃꯅꯤꯄꯨꯔꯒꯤ ꯂꯩꯔꯤꯕ ꯁ꯭ꯄꯦꯁꯦꯜ ꯀꯃꯥꯟꯗꯣ, ꯑꯗꯒꯤ then ꯂꯩꯔꯤꯕ ꯄꯨꯂꯤꯁ ꯌꯨꯅꯤꯐꯣꯔꯝ ꯁꯦꯠꯂꯤ ꯀꯥꯡꯕꯨꯁꯤꯡꯁꯤꯕꯨ ꯄꯨꯂꯤꯁ ꯅꯠꯇ꯭ꯔꯕ꯭ꯔꯥ ꯁꯤꯅꯤ ꯈ꯭ꯋꯥꯏ ꯅꯛꯄꯗꯣ꯫ ꯃꯣꯏꯗ ꯉꯁꯤ ꯀꯩꯒꯤꯗꯃꯛꯇ ꯉꯁꯤ ꯆꯤꯡꯒꯤ ꯂꯝ ꯌꯧꯔꯀꯥꯟꯗ ꯉꯁꯤ ꯀꯩꯗꯧꯕꯗ ꯃꯌꯥꯝꯅ ꯃꯊꯧꯅꯥ ꯂꯩꯇꯕ ꯑꯗꯨꯒꯨꯝꯕ ꯉꯁꯥꯏꯒꯤ ꯃꯤ ꯑꯣꯏꯅ ꯎꯍꯟꯕꯤꯒꯗꯕ ꯎꯍꯟꯕꯤꯔꯤꯅꯣ? ꯃꯣꯏꯁꯨ ꯃꯩꯇꯩꯒꯤ ꯏꯅꯤ ꯀꯩꯅꯣ, ꯂꯩꯕꯥꯛꯁꯤ ꯆꯥꯎꯈꯤꯕ ꯏꯅꯤ ꯀꯩꯅꯣ꯫ ꯑꯗꯣ ꯄꯨꯂꯤꯁ ꯀꯃꯥꯟꯗꯣ ꯍꯥꯏꯕꯁꯤꯗ, ꯀꯃꯥꯟꯗꯣ ꯍꯥꯏꯕꯁꯤꯗ, ꯃꯅꯤꯄꯨꯔ ꯄꯨꯂꯤꯁ ꯍꯥꯏꯕꯁꯤꯗ ꯃꯣꯏꯅ ꯈꯪꯒꯗꯧꯕꯁꯦ ꯃꯩꯇꯩ ꯈꯛꯇ ꯅꯠꯇꯦ, ꯀꯝꯃꯨꯅꯤꯇꯤ ꯈꯨꯗꯤꯡꯃꯛꯀꯤ ꯀꯣ, ꯖꯥꯇꯤ ꯈꯨꯗꯤꯡꯃꯛꯀꯤ ꯐꯨꯔꯨꯞ ꯂꯣꯏꯅ ꯌꯥꯎ ꯂꯩꯔꯤꯕꯅꯤ ꯁꯤꯗ꯫ ꯕ꯭ꯂꯗ, ꯃꯁꯥꯒꯤ ꯃꯃꯥ ꯂꯩꯕꯥꯛ ꯀꯟꯕꯒꯤ, ꯃꯃꯥ ꯂꯩꯕꯥꯛ ꯀꯟꯖꯅꯕꯒꯤ ꯑꯍꯜ ꯂꯃꯟꯅ ꯄꯣꯛꯈꯤꯕ ꯑꯗꯨꯒꯨꯝꯕꯒꯤ ꯆꯥꯗꯥ ꯂꯧꯗꯥ ꯉꯥꯛꯇꯅꯤ ꯑꯩꯈꯣꯏꯗ ꯂꯩꯔꯤꯁꯤꯡꯁꯦ ꯀꯣ꯫ ꯁꯤꯕ ꯀꯤꯒꯗꯧꯕ ꯑꯝꯇ ꯅꯠꯇꯦ꯫ ꯑꯗꯨꯒ ꯃꯣꯏꯒꯤ ꯃꯊꯣꯡ ꯃꯔꯝ ꯈꯪꯗꯕ ꯑꯗꯨꯒꯨꯝꯕ ꯉꯁꯥꯏꯒꯤ ꯃꯦꯃꯥꯟ ꯇꯥꯗꯕ ꯃꯤꯑꯣꯏ ꯈꯔꯅ ꯉꯁꯥꯏꯒꯤ ꯏꯪꯂꯤꯁ ꯈꯔ ꯉꯥꯡꯉꯦ ꯀꯥꯏꯅ ꯇꯧꯔꯒ ꯉꯁꯥꯏꯒꯤ ꯑꯗꯥꯏ ꯑꯦꯔꯤꯌꯥꯗꯨꯗ ꯃꯃꯥ ꯂꯩꯕꯥꯛ ꯃꯅꯤꯄꯨꯔꯗ ꯂꯩꯔꯒ, ꯃꯃꯥ ꯂꯩꯕꯥꯛ ꯃꯅꯤꯄꯨꯔꯗ ꯂꯩꯔꯒ ꯃꯁꯥꯒꯤ ꯃꯔꯣꯟ ꯉꯥꯡꯒꯅꯤ ꯈꯪꯗꯕ ꯑꯗꯨꯒꯨꯝꯕ ꯏꯪꯂꯤꯁ ꯈꯔ ꯍꯤꯟꯗꯤ ꯈꯔ ꯄꯤꯕ ꯄꯤꯕ ꯉꯥꯡꯉꯀꯥꯟꯗ ꯉꯁꯥꯏꯒꯤ ꯆꯥꯎꯈꯠꯂꯦ ꯈꯟꯖꯔꯤꯕ ꯃꯁꯝ ꯃꯅꯥ ꯀꯛꯀꯅꯤ ꯈꯪꯗꯕ ꯀꯥꯡꯕꯨꯁꯤꯡꯗꯨꯅ ꯉꯁꯤ ꯏꯪꯂꯤꯁ ꯃꯇꯠ ꯑꯃ ꯉꯥꯡꯉꯀꯥꯟꯗꯀꯣ, "This is the first time, ꯍꯥ, you are wearing police uniform in coming to our area" ꯀꯥꯏꯅ ꯉꯥꯡꯕ, ꯑꯗꯒꯤ ꯀꯨꯀꯤꯂꯦꯟꯗ ꯂꯥꯛꯑꯗꯤ ꯅꯣꯏ ꯄꯨꯂꯤꯁ ꯀꯃꯥꯟꯗꯣ ꯂꯣꯏ ꯆꯥꯏꯅꯤꯀꯣ ꯀꯥꯏꯅ ꯉꯥꯡꯉꯤ ꯋꯥꯉꯥꯡ ꯁꯉꯥꯡꯒꯤꯗꯨꯕꯨ ꯃꯗꯨ ꯂꯣ ꯂꯩꯅ ꯈꯪꯍꯟꯕꯤꯌꯨ꯫ ꯀꯩꯗꯧꯔꯒꯦ ꯑꯣꯖꯥ ꯃꯥꯡꯁꯥ ꯀꯣ? ꯑꯗꯒꯤ ꯍꯤꯟꯗꯤ ꯉꯥꯡꯉꯕꯅꯤ, ꯍꯤꯟꯗꯤ ꯍꯩꯔꯕꯅꯤ, ꯍꯤꯟꯗꯤ ꯉꯥꯡꯉꯕꯅꯤ, "ये मणिपुर नहीं है" ꯀꯥꯏ, "ये मणिपुर नहीं है, ꯍꯥ, ये कुकीलैंड है, कुकीलैंड हो गया" ꯀꯥꯏ ꯍꯥꯏꯖꯤꯟꯗꯅ꯫ ꯃꯣꯏ ꯃꯄꯥ ꯃꯄꯨꯗꯨꯕꯨ ꯀꯩꯅꯣꯒꯤ ꯀꯥꯏꯗ ꯄꯣꯛꯂꯛꯄ ꯃꯆꯥ ꯃꯁꯨꯅꯣ ꯁꯤꯅꯤ ꯑꯩꯈꯣꯏ ꯍꯪꯅꯤꯡꯕ ꯄꯣꯠꯁꯛꯁꯦ ꯑꯣꯖꯥ ꯃꯥꯡꯁꯥ꯫ ꯀꯌꯥꯝ ꯍꯤꯟꯗꯤ ꯍꯩꯕ ꯃꯤꯅꯣ, ꯀꯌꯥꯝ ꯏꯪꯂꯤꯁ ꯍꯩꯕ ꯃꯤꯅꯣꯕ? ꯏꯁꯥꯒꯤ ꯖꯥꯇꯤ ꯑꯃ ꯆꯥꯎꯈꯠꯄ, ꯏꯁꯥꯒꯤ ꯈꯨꯟꯅꯥꯏ ꯑꯃ ꯆꯥꯎꯈꯠꯄ ꯍꯥꯏꯁꯦ ꯏꯁꯥꯒꯤ ꯂꯣꯟ, ꯏꯁꯥꯒꯤ ꯃꯌꯦꯛ ꯀꯣ, ꯃꯁꯤ ꯉꯥꯡꯕ ꯉꯝꯃꯀꯥꯟꯗ, ꯃꯁꯤ ꯃꯌꯦꯛꯁꯦ, ꯂꯣꯟꯁꯦ ꯉꯥꯡꯕ ꯉꯝꯖꯔꯀꯥꯟꯗ, ꯃꯌꯦꯛꯇꯣ ꯇꯥꯛꯄ ꯉꯝꯖꯔꯀꯥꯟꯗ, ꯖꯥꯇꯤ ꯉꯁꯤ ꯄ꯭ꯔꯤꯊꯤꯕꯤꯗ ꯂꯩꯕ ꯃꯤꯄꯨꯝ ꯈꯨꯗꯤꯡꯃꯛꯅꯅꯦ ꯃꯗꯨꯒꯤ ꯏꯀꯥꯏ ꯈꯨꯝꯅꯕ ꯎꯠꯀꯗꯧꯕꯅꯦꯕ ꯀꯣ꯫ ꯃꯤꯔꯣꯟ ꯈꯔ ꯉꯥꯡꯉꯒ, ꯉꯁꯥꯏ ꯍꯤꯟꯗꯤ ꯏꯪꯂꯤꯁ ꯈꯔ ꯉꯥꯡꯉꯀꯥꯟꯗ ꯃꯥꯅ ꯆꯥꯎꯈꯠꯂꯦ ꯈꯟꯖꯔꯤ ꯄꯣꯠꯇꯣ, ꯃꯗꯨꯒꯤ ꯄꯣꯠꯇꯨꯒꯤ ꯑꯣꯏꯕ ꯑꯦꯒꯦꯟꯁꯇ ꯑꯩꯈꯣꯏꯅ ꯂꯣ ꯂꯩ꯫ ꯂꯣ ꯍꯥꯏꯕꯁꯦ ꯑꯄꯨꯟꯕꯒꯤꯅꯤ, ꯃꯣꯏꯒꯤ ꯃꯊꯛꯇ ꯂꯣ ꯂꯩ ꯍꯥꯏꯕꯁꯤ ꯑꯝꯇꯪꯗꯤ ꯈꯪꯍꯟꯕꯤꯌꯨ ꯁꯤꯅꯤ ꯑꯣꯖꯥ ꯃꯥꯡꯁꯥ ꯑꯩꯈꯣꯏ ꯍꯥꯏꯅ ꯄꯣꯠꯇꯣ꯫ ꯏꯪꯂꯤꯁ ꯈꯔ ꯉꯥꯡꯉ, ꯍꯤꯟꯗꯤ ꯈꯔ ꯉꯥꯡꯉꯒ ꯉꯥꯡꯉꯤꯕ ꯋꯥꯗꯨꯅ ꯁꯃꯥꯖꯁꯤ ꯀꯥꯏꯅꯕ, ꯃꯤꯌꯥꯝꯒꯤ ꯀꯥꯏꯅꯕ, ꯅꯠꯇ꯭ꯔꯒ ꯂꯩꯕꯥꯛꯁꯤ ꯏꯔꯥꯡ ꯊꯣꯛꯅꯕ ꯃꯑꯣꯡꯗ ꯋꯥ ꯉꯥꯡꯉꯛꯏꯕꯅꯤꯅ ꯄꯣꯠꯇꯣ, ꯑꯗꯥꯏ ꯑꯦꯔꯤꯌꯥꯗꯗꯤ ꯑꯩꯈꯣꯏ ꯂꯣ ꯂꯩ ꯈꯪꯅ ꯆꯨꯝꯃꯦꯕ ꯑꯣꯖꯥ ꯃꯥꯡꯁꯥꯀꯣ꯫ ꯑꯗꯨꯅ ꯍꯧꯖꯤꯛ ꯑꯩꯈꯣꯏ ꯍꯥꯏꯖꯅꯤꯡꯉꯤꯁꯤ, ꯌꯥꯝ ꯅꯨꯡꯉꯥꯏꯇꯦ꯫ ꯃꯗꯨ ꯄꯥꯔꯇꯤꯀꯨꯂꯔ ꯚꯤꯗꯤꯑꯣ ꯅꯝꯃꯤꯕ, ꯚꯤꯗꯤꯑꯣ ꯅꯝꯃꯒ, ꯃꯣꯕꯥꯏꯜ ꯚꯤꯗꯤꯑꯣ ꯅꯝꯃꯒ, ꯍꯤꯟꯗꯤ ꯏꯪꯂꯤꯁ ꯈꯔ ꯄꯦꯄꯥ ꯄꯦꯄꯥ ꯃꯆꯤꯟꯗ ꯍꯩꯕ ꯍꯩꯇꯕ ꯉꯥꯡꯉꯤꯕ ꯀꯣ, ꯃꯁꯝ ꯃꯅꯥ ꯀꯛꯀꯅꯤ ꯈꯪꯗꯕ, ꯀꯣ, ꯃꯁꯝ ꯃꯅꯥ ꯀꯛꯀꯅꯤ ꯈꯪꯗꯕ, ꯑꯗꯨꯒꯨꯝꯕ ꯃꯦꯟꯃꯥꯟ ꯇꯥꯗꯕ ꯖꯤꯕꯗꯣ, ꯑꯗꯨꯒꯨꯝꯕ ꯃꯦꯟꯃꯥꯟ ꯇꯥꯗꯕ ꯖꯤꯕ ꯈꯔꯗꯨꯅ ꯉꯥꯡꯉꯤꯕ ꯏꯪꯂꯤꯁ ꯍꯤꯟꯗꯤꯗꯣ ꯑꯗꯨ ꯐꯖꯅ ꯌꯦꯡꯕꯤꯔꯒ, ꯐꯖꯅ ꯌꯦꯡꯕꯤꯔꯀꯥꯟꯗ ꯃꯗꯨꯒꯤ ꯄꯣꯠꯇꯣ ꯃꯣꯏ ꯃꯊꯛꯇ ꯆꯞ ꯆꯥꯕ ꯂꯤꯒꯦꯜ ꯑꯦꯛꯁꯟ ꯑꯃ ꯂꯧꯈꯠꯍꯟꯅꯤꯡꯉꯦꯕꯀꯣ꯫ ꯑꯗꯨ ꯇꯁꯦꯡꯅ ꯀꯝꯄ꯭ꯂꯦꯟ ꯑꯃ ꯂꯩꯇꯦ ꯍꯥꯏꯇꯥꯔꯒꯗꯤ ꯀꯝꯄ꯭ꯂꯦꯟꯗꯣ ꯑꯩꯈꯣꯏ ꯑꯣꯏꯅ ꯇꯧꯖꯔꯒꯦꯕ ꯀꯣ꯫ ꯂꯩꯕꯥꯛꯀꯤ ꯑꯦꯒꯦꯟꯁꯇ ꯉꯥꯡꯉꯤꯕ, ꯌꯨꯅꯤꯐꯣꯔꯝ ꯁꯦꯠꯂꯤꯕ ꯃꯊꯧ ꯇꯧꯔꯤꯕ ꯄꯨꯂꯤꯁ ꯑꯣꯐꯤꯁꯥꯔꯁꯤꯡꯒꯤ ꯃꯊꯛꯇ ꯉꯥꯡꯉꯤꯕ, ꯆꯩꯔꯤꯕ, then ꯑꯃꯅ ꯉꯁꯥꯏꯒꯤ ꯄꯨꯂꯤꯁ ꯑꯣꯐꯤꯁꯥꯔꯁꯤꯡꯒꯤ, ꯀꯃꯥꯟꯗꯣꯁꯤꯡꯒꯤ ꯃꯊꯛꯇ ꯊ꯭ꯔꯦꯠ ꯇꯧꯔꯤꯕ ꯀꯣ, ꯅꯣꯏꯁꯤ ꯆꯪꯉꯗꯤ, ꯑꯃꯨꯛ ꯆꯪꯉꯗꯤ ꯆꯥꯏꯅꯤ ꯀꯣ, ꯅꯣꯏ ꯁꯤꯒꯅꯤ ꯈꯪꯉꯨ ꯀꯥꯏꯅꯒ, ꯂꯣꯏꯅ ꯂꯣꯏꯒꯅꯤ, ꯁꯤꯒꯅꯤ ꯈꯪꯉꯨ ꯀꯥꯏꯅ ꯂꯥꯎ ꯈꯣꯡ ꯇꯧꯔꯤꯕ ꯑꯗꯨꯒꯨꯝꯕ ꯃꯤꯑꯣꯏꯁꯤꯡꯗꯨꯒꯤ ꯃꯊꯛꯇ ꯑꯩ ꯏꯁꯥꯅ ꯀꯝꯄ꯭ꯂꯦꯟ ꯇꯧꯖꯔꯒꯦꯕꯀꯣ꯫ ꯑꯗꯨꯒ ꯄꯨꯂꯤꯁ ꯑꯣꯐꯤꯁꯥꯔꯁꯤꯡꯁꯤꯗ ꯑꯝꯇꯪ ꯗꯥꯏꯔꯦꯛꯁꯟ ꯄꯤꯕꯤꯔꯀꯥꯟꯗ ꯑꯝꯇ ꯐꯥꯍꯟꯕꯤꯌꯣ ꯃꯣꯏꯁꯦ꯫ ꯑꯩꯈꯣꯏ ꯍꯥꯏꯖꯅꯤꯡ ꯄꯣꯠꯇꯣ ꯑꯣꯖꯥ ꯃꯥꯡꯖꯀꯣ꯫ ꯑꯗꯨꯅ ꯉꯁꯥꯏꯒꯤ ꯑꯦꯔꯤꯌꯥꯁꯤ ꯑꯩꯈꯣꯏ ꯍꯥꯏꯖꯅꯤꯡꯉꯤꯁꯤ, ꯑꯣꯜꯔꯦꯗꯤ ꯁꯤꯒꯤ ꯖꯒꯥꯁꯤ ꯍꯥꯟꯅ ꯑꯣꯜꯔꯦꯗꯤ DCꯅ, ꯗꯤꯁꯇ꯭ꯔꯤꯛ ꯃꯦꯖꯤꯁꯇ꯭ꯔꯦꯠꯅ ꯑꯣꯔꯗꯔ ꯊꯣꯛꯇꯅ ꯊꯣꯡ ꯁꯥꯕ ꯌꯥꯔꯣꯏ, ꯒꯚꯔꯟꯃꯦꯟꯠꯀꯤ ꯑꯌꯥꯕ ꯌꯥꯎꯗꯅ ꯀꯩ ꯃꯈꯜ ꯑꯃꯗꯤ ꯀꯟꯁꯇ꯭ꯔꯛꯁꯟ ꯇꯧꯕ ꯌꯥꯔꯣꯏ ꯍꯥꯏꯁꯦ ꯑꯣꯔꯗꯔ ꯊꯣꯛꯑ ꯂꯩꯈ꯭ꯔꯦ ꯍꯥꯏꯔꯕꯅꯤꯅ ꯀꯣ, ꯑꯗꯨꯒꯤ ꯑꯦꯒꯦꯟꯁꯇ ꯃꯣꯏꯅ ꯑꯃꯨꯛ ꯇꯧꯁꯜꯂꯛꯏꯕ ꯄꯣꯠ ꯑꯃ ꯑꯣꯏꯕꯅꯤꯅ ꯍꯧꯖꯤꯛꯇꯤ ꯃꯐꯝꯁꯤ ꯄꯨꯂꯤꯁ ꯑꯣꯐꯤꯁꯥꯔꯁꯤꯡ ꯌꯧꯔꯦ, ꯑꯗꯨꯒ ꯒꯚꯔꯟꯃꯦꯟꯠꯀꯤ ꯂꯩꯕ ꯑꯣꯐꯤꯁꯤꯌꯦꯜ ꯃꯦꯁꯤꯅꯔꯤ ꯃꯌꯥꯝ ꯌꯧꯁꯤꯜꯂꯕꯅꯤꯅ, ꯖꯒꯥꯁꯤ ꯌꯧꯁꯤꯜꯂꯕꯅꯤꯅ, ꯖꯒꯥꯁꯤ ꯈꯪꯉꯦ꯫ ꯃꯈꯥ ꯇꯥꯅ ꯊꯣꯡ ꯁꯥꯕꯒꯤ ꯊꯕꯛ ꯆꯠꯊꯔꯝꯂꯕꯗꯤ ꯂꯣꯒꯤ ꯑꯣꯏꯕ ꯑꯦꯛꯁꯟ ꯂꯧꯈꯠꯀꯅꯤ ꯍꯥꯏꯕꯁꯦ, ꯂꯧꯈꯠꯂꯛꯀꯅꯤ ꯍꯥꯏꯕ, ꯃꯈꯥ ꯇꯥꯅ ꯆꯠꯊꯔꯝꯃꯗꯤ ꯂꯧꯈꯠꯂꯛꯀꯅꯤ ꯍꯥꯏꯕ ꯋꯥꯔꯤꯁꯤ ꯅꯠꯇꯕ, ꯍꯥꯟꯅ ꯑꯣꯜꯔꯦꯗꯤ ꯊꯣꯛꯄ ꯑꯣꯔꯗꯔ ꯑꯃ ꯚꯥꯏꯑꯣꯂꯦꯠ ꯇꯧꯔꯒ ꯆꯠꯊꯔꯝꯕ ꯂꯩꯕꯅꯤꯅ ꯃꯣꯏꯒꯤ ꯃꯊꯛꯇ ꯑꯦꯛꯁꯟ ꯂꯧꯈꯠꯄꯤꯔꯣ꯫ ꯑꯗꯣ ꯁꯥꯔꯝꯃꯤꯕ ꯖꯒꯥ ꯖꯒꯥꯁꯤꯡꯁꯤꯁꯨ ꯇꯁꯦꯡꯅ ꯒꯚꯔꯟꯃꯦꯟꯠꯀꯤ ꯑꯣꯔꯗꯔꯒꯤ ꯑꯌꯥꯕ ꯃꯇꯨꯡ ꯏꯟꯅ ꯁꯥꯕ ꯅꯠꯇꯕꯅꯤꯅ ꯄꯣꯠꯁꯛꯁꯦ ꯗꯦꯃꯦꯖ ꯊꯨꯒꯥꯏꯕꯤꯔꯣ, ꯃꯥꯡꯍꯟꯕꯤꯔꯣ, ꯍꯥꯟꯅꯒꯤ ꯂꯩꯐꯝ ꯊꯣꯛꯄ ꯇꯨꯔꯦꯟꯗ ꯑꯗꯨꯝ ꯁꯦꯡꯅ ꯂꯩꯍꯟꯕꯤꯔꯣ꯫ ꯑꯩꯈꯣꯏ ꯍꯥꯏꯖꯅꯤꯡꯉꯤꯁꯦ ꯑꯣꯖꯥ ꯃꯥꯡꯖꯀꯣ, ꯂꯩꯍꯟꯕꯤꯔꯣ꯫ ꯑꯗꯣ ꯌꯥꯗꯦ ꯍꯥꯏꯕꯗꯨꯝꯇꯪ, ꯂꯣ ꯂꯩ ꯍꯥꯏꯕꯗꯨꯝꯇꯪ ꯃꯌꯦꯛ ꯁꯦꯡꯅ ꯈꯪꯍꯟꯕꯤꯔꯣ ꯍꯥꯏꯕꯁꯤꯝꯇꯪ ꯑꯩ ꯊꯝꯖꯒꯦ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯑꯦꯛꯁꯟ ꯂꯧꯈꯠꯀꯅꯤ ꯍꯥꯏꯕ ꯅꯠꯇꯕ, ꯑꯣꯜꯔꯦꯗꯤ ꯂꯩꯈ꯭ꯔꯕꯅꯤꯅ ꯑꯦꯛꯁꯟ ꯂꯧꯈꯠꯄꯤꯔꯣ ꯍꯥꯏꯕ ꯋꯥꯐꯝꯗꯨꯅꯤ ꯑꯣꯖꯥꯅ ꯊꯝꯕꯤꯔꯤꯕꯁꯦ꯫ ꯌꯥꯝ ꯅꯨꯡꯉꯥꯏꯖꯩ ꯑꯣꯖꯥ꯫ ꯃꯈꯥ ꯇꯥꯔꯛꯄꯁꯦ ꯑꯣꯖꯥ, ꯑꯩꯈꯣꯏꯒꯤ ꯌꯥꯝꯅ ꯇꯥꯕꯗ ꯅꯨꯡꯉꯥꯏꯇꯕ, ꯑꯩꯈꯣꯏꯒꯤ ꯃꯅꯤꯄꯨꯔꯗ ꯌꯥꯝꯅ ꯇꯥꯡꯅ ꯊꯣꯛꯄ, ꯑꯗꯨꯒ ꯍꯧꯖꯤꯛ ꯃꯁꯤꯒꯤ ꯆꯠꯅꯕꯤ ꯑꯃ ꯑꯣꯏꯔꯛꯂꯤꯕ ꯑꯩꯈꯣꯏꯒꯤ ꯃꯅꯦꯝꯕꯣꯛꯇ ꯃꯃꯧ ꯅꯨꯄꯤꯁꯤꯡꯅ ꯑꯣꯠꯄꯤ ꯅꯩꯕꯤꯕꯒꯤ ꯑꯩꯈꯣꯏ ꯚꯥꯏꯔꯦꯜ ꯚꯤꯗꯤꯑꯣ ꯑꯃ ꯊꯣꯛꯈ꯭ꯔꯕ ꯃꯇꯨꯡꯗ, ꯑꯩꯈꯣꯏ ꯍꯧꯖꯤꯛꯄꯨꯗꯤ ꯗꯤꯁꯇ꯭ꯔꯤꯛ ꯑꯩꯈꯣꯏꯒꯤ ꯃꯦꯖꯤꯁꯇ꯭ꯔꯦꯠꯅ ꯑꯃꯗꯤ ꯄꯨꯂꯤꯁꯅ FIR ꯆꯟꯗꯅ ꯃꯣꯏꯁꯦ ꯐꯥꯒꯠꯄꯅꯆꯤꯡꯕ ꯇꯧꯕ ꯂꯩꯈ꯭ꯔꯦ ꯑꯣꯖꯥ꯫ ꯁꯤꯒꯨꯝꯕ ꯑꯩꯈꯣꯏꯒꯤ ꯃꯃꯥ ꯑꯣꯏꯕꯤ, ꯑꯩꯈꯣꯏꯒꯤ ꯃꯃꯥꯕꯨ ꯑꯣꯠꯄꯤ ꯅꯩꯕꯤꯕ, ꯁꯤꯒꯨꯝꯕ ꯃꯆꯠ ꯑꯃ ꯑꯩꯈꯣꯏ ꯃꯅꯤꯄꯨꯔꯗ ꯍꯟꯗꯛ ꯎꯔꯛꯄꯁꯤ ꯑꯣꯖꯥ, ꯃꯁꯤꯒꯤ ꯃꯇꯥꯡꯗ ꯑꯩꯈꯣꯏ ꯑꯣꯖꯥ ꯀꯔꯤ ꯍꯥꯏꯅ ꯊꯝꯕꯤꯅꯤꯡꯉꯤ ꯑꯣꯖꯥ? ꯀꯩꯅꯣꯒꯤ, ꯑꯣꯖꯥ ꯃꯥꯡꯁꯥ, ꯁꯤꯒꯤ ꯀꯩꯅꯣꯁꯤ ꯂꯥꯛꯇ꯭ꯔꯤꯉꯩꯗ ꯉꯁꯥꯏꯒꯤ ꯑꯩꯅ ꯃꯃꯥꯡꯗ ꯊꯝꯖꯕꯗꯣ, ꯃꯁꯤꯗ ꯑꯩꯅ ꯑꯝꯇꯪ ꯄꯟꯖꯧ, ꯑꯝꯇꯪ ꯌꯥꯎꯖꯍꯧꯒꯦ꯫ ꯃꯔꯝꯗꯤ ꯍꯧꯖꯤꯛ ꯂꯩꯔꯤꯕ ꯉꯁꯥꯏꯒꯤ ꯊꯣꯡ ꯁꯥꯕ ꯃꯇꯥꯡꯁꯤꯗ ꯄꯥꯔꯇꯤꯀꯨꯂꯔ ꯑꯩꯈꯣꯏꯅ ꯇꯧꯍꯟꯅꯤꯡꯕꯁꯤ ꯉꯁꯥꯏꯒꯤ ꯁꯤ ꯆꯨꯔꯆꯥꯟꯄꯨꯔ ꯆꯪꯕ ꯃꯇꯝꯗ ꯉꯁꯥꯏꯒꯤ ꯃꯣꯏꯗ welcome two ꯀꯩꯅꯣ ꯑꯩꯈꯣꯏꯒꯤ ꯀꯔꯤ ꯀꯨꯀꯤꯒꯤ ꯀꯩꯅꯣ ꯑꯩꯈꯣꯏꯒꯤ ꯀꯔꯤꯕ ꯀꯨꯀꯤ ꯀꯔꯤ ꯋꯥꯔꯅꯣ ꯍꯥꯏꯕꯅꯤꯀꯣ, ꯑꯩꯈꯣꯏꯒꯤ ꯑꯪꯒ꯭ꯂꯣ ꯀꯨꯀꯤ ꯋꯥꯔ 1917 ꯇꯨ 1919 ꯊꯥꯕ ꯑꯩꯈꯣꯏ ꯁꯦꯟꯇꯦꯅꯔꯤ ꯒꯦꯠ ꯑꯃ ꯂꯩꯕꯅꯦꯕꯀꯣ꯫ ꯃꯁꯤꯁꯨ ꯃꯃꯥꯡꯗ ꯒꯚꯔꯟꯃꯦꯟꯠꯀꯤ ꯑꯌꯥꯕ ꯌꯥꯎꯗꯅ ꯁꯥꯈꯤꯕꯒꯤ ꯑꯩꯈꯣꯏ ꯔꯤꯄꯣꯔꯠ ꯑꯃ ꯐꯪꯈ꯭ꯔꯕꯅꯦꯕꯀꯣ꯫ ꯍꯥꯏꯇꯥꯔꯒꯗꯤ ꯁꯤꯒꯤ ꯒꯦꯠꯁꯤꯃꯁꯨ ꯑꯝꯇ ꯊꯨꯗꯦꯛꯄꯤꯌꯨ ꯁꯤꯅꯤ ꯍꯥꯏꯅ ꯄꯣꯠꯁꯦ꯫ ꯁꯤꯃ ꯊꯨꯒꯥꯏꯕꯤꯌꯨ, ꯊꯨꯗꯦꯛꯄꯤꯌꯨ꯫ ꯑꯗꯣ ꯍꯧꯖꯤꯛ ꯂꯩꯔꯤꯕ ꯒꯚꯔꯟꯃꯦꯟꯠꯀꯤ ꯂꯩꯔꯤꯕ ꯑꯌꯥꯕ ꯌꯥꯎꯗꯅ ꯁꯥꯔꯝꯕ ꯇꯧꯔꯝꯕ ꯃꯌꯥꯝꯁꯤꯡꯁꯦ ꯑꯃꯒꯤ ꯑꯃꯒꯤ ꯋꯥ ꯅꯠꯇꯦ꯫ ꯒꯚꯔꯟꯃꯦꯟꯠꯇꯒꯤ ꯑꯌꯥꯕ ꯌꯥꯎꯗꯅ, ꯒꯚꯔꯟꯃꯦꯟꯠꯀꯤ ꯑꯌꯥꯕ ꯌꯥꯎꯗꯅ ꯃꯤꯡ ꯊꯣꯟꯖꯟꯕ, ꯒꯚꯔꯟꯃꯦꯟꯠꯀꯤ ꯑꯌꯥꯕ ꯌꯥꯎꯗꯅ ꯉꯁꯥꯏꯒꯤ ꯀꯟꯁꯇ꯭ꯔꯛꯁꯟ ꯇꯧꯁꯤꯟꯕ, ꯒꯚꯔꯟꯃꯦꯟꯠꯀꯤ ꯑꯌꯥꯕ ꯌꯥꯎꯗꯅ ꯇꯧꯔꯝꯃꯤꯕ ꯏꯂꯤꯒꯦꯜ ꯊꯕꯛ ꯃꯌꯥꯝꯁꯤꯡꯁꯦ ꯃꯇꯥꯡ ꯃꯇꯝ ꯆꯥꯔꯤꯉꯩꯁꯤꯗ ꯊꯕꯛ ꯑꯣꯏꯅ ꯇꯧꯕꯤꯍꯧꯕ ꯑꯄꯥꯝꯕ ꯊꯝꯖꯒꯦ꯫ ꯃꯔꯝꯗꯤ ꯍꯧꯖꯤꯛ ꯇꯧꯍꯧꯗ ꯇꯥꯔꯒꯗꯤ ꯍꯌꯦꯡ ꯑꯃꯨꯛ ꯅꯨꯡꯁꯤꯅꯔꯦꯅ ꯇꯧꯔ ꯃꯇꯨꯡꯗꯅꯦ, ꯈꯔ ꯂꯩꯔ ꯑꯃꯨꯛ ꯇꯧꯅꯕ ꯍꯣꯠꯅꯔꯀꯥꯟꯗ ꯀꯩꯗꯧꯒꯦꯕꯨ, ꯏꯟꯇꯦꯟꯁꯅꯦꯂꯤ ꯑꯗꯨꯝ ꯈꯠꯅꯕ ꯑꯃ ꯍꯧꯔꯛꯀꯅꯦꯕ꯫ ꯑꯗꯣ ꯏꯔꯥꯡ ꯊꯣꯛꯏꯉꯩ ꯃꯅꯨꯡꯁꯤꯗꯩꯁꯤꯗ ꯂꯣꯅ ꯌꯥꯗꯕ ꯃꯑꯣꯡ, ꯑꯦꯅꯤ ꯋꯥꯟ ꯀꯅꯥꯒꯨꯝꯕ ꯃꯤ ꯀꯨꯀꯤ ꯈꯛꯀꯤ ꯋꯥ ꯅꯠꯇꯦꯀꯣ, ꯒꯚꯔꯟꯃꯦꯟꯠꯀꯤ ꯑꯦꯒꯦꯟꯁꯇ, ꯒꯚꯔꯟꯃꯦꯟꯠꯅ ꯌꯥꯗꯕ ꯃꯑꯣꯡꯗ ꯊꯕꯛ ꯇꯧꯔꯝꯕ ꯈꯨꯗꯤꯡꯃꯛꯁꯦ ꯃꯁꯤ ꯂꯤꯒꯦꯂꯤ ꯂꯣ ꯂꯩ ꯍꯥꯏꯕ ꯑꯃ ꯈꯪꯍꯟꯕꯤꯔꯝꯃꯣ ꯍꯥꯏꯁꯦ ꯊꯝꯖꯔꯝꯒꯦ꯫ ꯑꯗꯣ ꯍꯧꯖꯤꯛ ꯂꯥꯛꯏꯕ ꯇꯣꯞ ꯀꯣꯏꯁꯟꯗꯨꯗ ꯑꯣꯖꯥ ꯃꯉꯥꯡꯆꯥ, ꯍꯧꯖꯤꯛꯁꯤ ꯌꯥꯝ ꯅꯨꯡꯉꯥꯏꯇꯕ ꯁꯤꯟ ꯑꯃ ꯊꯣꯛꯑꯦ ꯍꯧꯖꯤꯛꯁꯤ ꯃꯅꯤꯄꯨꯔꯁꯦ꯫ ꯀꯃꯥꯏꯅ ꯊꯣꯛꯀꯦ ꯍꯥꯏꯕꯕꯨ, ꯑꯩꯈꯣꯏꯁꯤ ꯑꯩꯈꯣꯏ ꯎꯍꯩꯗꯕ ꯇꯧꯍꯩꯗꯕ ꯊꯕꯛ ꯃꯌꯥꯝ ꯑꯃ ꯑꯩꯈꯣꯏ ꯍꯧꯖꯤꯛ ꯎꯔꯦ꯫ ꯉꯁꯥꯏꯒꯤ ꯇꯉꯥꯏ ꯐꯗꯅ ꯑꯗꯨ ꯈꯕꯔꯗꯁꯨ ꯁꯦꯡꯗꯣꯛꯄ ꯃꯥꯜꯂꯦ꯫ ꯉꯁꯥꯏꯒꯤ ꯃꯃꯧ ꯑꯅꯤꯗꯨꯅ ꯉꯁꯥꯏꯒꯤ ꯃꯅꯦꯝꯕꯣꯛꯇ ꯀꯣ, ꯃꯃꯥꯗ ꯆꯠꯊꯈꯤꯕ ꯀ꯭ꯔꯥꯏꯝꯗꯨꯒꯤ ꯃꯇꯥꯡꯗ ꯂꯥꯜꯂꯦ ꯍꯥꯏꯖꯈꯤꯕꯒꯤ ꯑꯩꯈꯣꯏ ꯄꯣꯠ ꯑꯃ ꯑꯩꯈꯣꯏ ꯃꯃꯥꯡꯗ ꯊꯦꯡꯅꯈ꯭ꯔꯦꯀꯣ꯫ ꯑꯗꯨꯅ ꯉꯁꯥꯏ ꯑꯦꯔꯤꯌꯥꯁꯤꯗ ꯑꯩꯈꯣꯏ ꯍꯥꯏꯖꯅꯤꯡꯉꯤꯁꯤ, ꯏꯃꯥ ꯍꯥꯏꯁꯦ ꯀꯅꯥꯅꯣ? ꯏꯃꯥ ꯍꯥꯏꯕꯁꯤ ꯄ꯭ꯔꯤꯊꯤꯕꯤꯗ ꯉꯁꯤ ꯐꯥꯎꯔꯦ ꯍꯥꯏꯔꯤꯕ ꯅꯦꯄꯣꯂꯤꯌꯟꯅ ꯐꯥꯎꯗ ꯑꯩꯉꯣꯟꯗ ꯏꯃꯥ ꯑꯐꯕ ꯑꯃꯗ ꯄꯤꯌꯨ ꯀꯣ, ꯑꯐꯕ ꯁꯃꯥꯖ ꯑꯃ ꯁꯦꯝꯒꯦ ꯍꯥꯏꯔꯝꯃꯤꯅꯤꯀꯣ꯫ ꯃꯥꯕꯨ ꯄꯣꯛꯄ ꯍꯦꯛ ꯃꯃꯥꯗꯣ ꯍꯥꯏꯗ꯭ꯔ ꯐꯥꯎꯕꯗ ꯏꯃꯥ ꯍꯥꯏꯕꯁꯤꯗ ꯂꯩꯔꯤꯁꯦ ꯑꯦꯕ꯭ꯔꯤꯊꯤꯡ ꯈꯨꯗꯤꯡꯃꯛ ꯏꯃꯥꯗ ꯂꯣꯏ ꯂꯩꯔꯦ ꯀꯣ꯫ ꯑꯗꯨꯕꯨ ꯃꯤꯑꯣꯏꯕꯅꯤ, ꯃꯤꯑꯣꯏꯕꯅꯤ, ꯑꯗꯥꯏꯗ ꯑꯦꯔꯤꯌꯥꯗꯨꯗ ꯃꯕꯨꯛꯆꯦꯜ ꯊꯦꯟꯕ, ꯃꯕꯨꯛꯆꯦꯜ ꯂꯨꯕ ꯅꯠꯇ꯭ꯔꯒꯅ ꯃꯕꯨꯛꯆꯦꯜ ꯌꯥꯡꯕ, ꯏꯪꯕ ꯇꯞꯄ ꯈꯔ ꯑꯗꯨꯝ ꯂꯩꯒꯅꯤꯀꯣ꯫ ꯑꯗꯨꯕꯨ ꯏꯃꯥ ꯍꯥꯏꯕꯁꯤꯅ ꯐꯅ ꯁꯣꯏꯔ ꯐꯥꯎꯕꯗ ꯃꯆꯥ ꯑꯣꯏꯕꯁꯤꯡꯁꯤꯅ ꯉꯁꯥꯏ ꯀꯔꯤ ꯂꯤꯆꯠ ꯆꯠꯀꯗꯒꯦ ꯍꯥꯏꯕꯁꯤꯃ ꯑꯩꯈꯣꯏ ꯈꯟꯕ ꯆꯨꯝꯃꯦꯕꯀꯣ꯫ ꯑꯗꯨꯅ ꯉꯁꯥꯏ ꯑꯦꯔꯤꯌꯥꯁꯤꯗ ꯈꯪꯍꯧꯗꯕ ꯏꯟꯐ꯭ꯂꯨꯌꯦꯟꯁ ꯑꯃ ꯑꯩꯈꯣꯏꯗ ꯉꯁꯥꯏꯒꯤ ꯍꯋꯥ ꯅꯨꯡꯁꯤꯠ ꯑꯃꯈꯛ ꯑꯩꯈꯣꯏꯗ ꯂꯥꯛꯈ꯭ꯔꯦ ꯀꯩꯅꯣ, ꯃꯉꯥꯡꯆꯥ꯫ ꯑꯩꯈꯣꯏꯒꯤ ꯍꯥꯟꯅ ꯐꯖꯅ ꯆꯠꯅꯔꯛꯄ ꯃꯆꯠꯁꯤ ꯑꯩꯈꯣꯏ ꯇꯦꯟꯈ꯭ꯔꯕ ꯆꯍꯤ 2, 3, 4, 5ꯒꯤ ꯃꯅꯨꯡꯁꯤꯗ ꯍꯣꯡꯉꯛꯏꯕ ꯃꯆꯠꯁꯤ ꯀꯃꯥꯏꯅ ꯇꯧꯒꯦꯕꯨ, ꯗ꯭ꯔꯒꯁꯤꯅ ꯃꯅꯤꯄꯨꯔꯁꯦ ꯉꯁꯥꯏꯒꯤ ꯄꯨꯔꯥ ꯇꯨꯔꯥ ꯇꯨꯅ ꯉꯁꯥꯏꯒꯤ ꯍꯧꯔꯛꯏꯕ ꯅꯍꯥ ꯃꯌꯥꯝꯁꯤ ꯃꯥꯡꯍꯟꯅꯅꯕꯒꯤ ꯑꯣꯏꯕ ꯏꯊꯤꯟ ꯑꯃ ꯀꯣ꯫ ꯑꯗ ꯍꯧꯔꯛꯏꯕ ꯏꯆꯦ ꯏꯆꯟ ꯃꯌꯥꯝꯁꯤꯡꯁꯤꯗ ꯉꯁꯥꯏ ꯀꯩꯗꯧꯔꯒꯦꯕꯨ, ꯉꯁꯥꯏ ꯁꯥꯊꯤꯕ ꯏꯟꯐ꯭ꯂꯨꯌꯦꯟꯁ ꯍꯧꯖꯤꯛꯁꯨ ꯏꯆꯦ ꯏꯆꯟ ꯃꯌꯥꯝ ꯑꯃ ꯂꯣꯏꯅꯃꯛꯀꯤ ꯋꯥ ꯅꯠꯆꯗꯦꯀꯣ, ꯂꯣꯏꯅꯃꯛꯀꯤ ꯋꯥ ꯅꯠꯆꯗꯦ꯫ ꯄꯥꯔꯁꯦꯟꯇꯦꯖ ꯌꯥꯝ ꯋꯥꯡꯅ ꯍꯧꯖꯤꯛꯁꯦ ꯃꯩꯇꯩꯒꯤ ꯏꯆꯦ ꯏꯆꯟ ꯃꯌꯥꯝꯁꯤꯡꯁꯦ ꯑꯩꯈꯣꯏ ꯁꯤ ꯍꯥꯏꯔꯒꯗꯤ ꯃꯣꯏꯅ ꯁꯥꯎꯅꯤꯡꯅꯤꯀꯣ, ꯑꯣꯖꯥ ꯃꯉꯥꯡꯆꯥꯀꯣ꯫ ꯉꯁꯥꯏꯒꯤ ꯅꯤꯁꯥꯒꯤ ꯊꯕꯛꯁꯤꯃ ꯑꯩꯈꯣꯏ ꯌꯥꯝ ꯐꯖꯅ ꯆꯥꯕ, ꯌꯥꯝ ꯐꯖꯅ ꯉꯁꯥꯏꯒꯤ ꯂꯣꯏꯅꯔꯒ ꯆꯠꯄ ꯃꯤ ꯏꯃꯥ ꯏꯕꯦꯟ ꯃꯌꯥꯝ ꯌꯥꯎꯈꯠꯂꯛꯑꯦꯕꯀꯣ, ꯏꯆꯦ ꯏꯆꯟ ꯃꯌꯥꯝ ꯌꯥꯎꯈꯠꯂꯛꯑꯦꯕ꯫ ꯂꯣꯏꯅꯃꯛꯀꯤ ꯋꯥ ꯅꯠꯆꯗꯦꯀꯣ ꯍꯥꯏꯖꯕ ꯄꯣꯠꯇꯣ꯫ ꯑꯗꯨꯒꯨꯝꯕ ꯆꯤꯟꯖꯥꯛꯇ ꯑꯍꯣꯡꯕ ꯂꯥꯛꯄ, ꯆꯤꯟꯖꯥꯛꯇ ꯑꯁꯣꯏꯕ ꯂꯥꯛꯄꯁꯤꯅ ꯃꯔꯝ ꯑꯣꯏꯔꯀꯥꯟꯗ ꯉꯁꯥꯏꯒꯤ ꯅꯨꯡꯁꯤꯅꯔꯝꯕ ꯃꯆꯠꯁꯤꯃ ꯑꯩꯈꯣꯏ ꯀꯥꯏꯔꯛꯅꯕ ꯂꯝꯕꯤ ꯑꯃ ꯑꯣꯏꯔꯛꯑꯦꯕꯀꯣ, ꯑꯣꯖꯥ ꯃꯥꯡꯁꯥ꯫ ꯑꯗꯨꯅ ꯉꯁꯥꯏꯒꯤ ꯃꯃꯥ ꯃꯄꯥꯗ ꯆꯠꯀꯗꯧꯕ ꯅꯤꯇꯤ ꯅꯤꯌꯣꯝꯁꯦ ꯆꯠꯂꯛꯇꯕ, ꯑꯗꯩ ꯃꯆꯤꯟ ꯃꯅꯥꯎꯗ ꯉꯥꯡꯅꯔꯛꯀꯗꯧꯕ ꯋꯥꯉꯥꯡ ꯁꯉꯥꯡ ꯉꯥꯡꯅꯔꯛꯇꯕ, ꯑꯗꯒꯤ then husband and wife ꯀꯣ, ꯍꯁꯕꯦꯟ ꯑꯦꯟ ꯋꯥꯏꯐ ꯐꯥꯎꯗ ꯉꯁꯥꯏꯒꯤ ꯆꯤꯟꯖꯥꯛꯁꯤꯅ ꯃꯑꯣꯡ ꯃꯔꯤꯟ ꯇꯥꯔꯛꯇ꯭ꯔꯀꯥꯟꯗ ꯀꯩꯗꯧꯔꯒꯦꯕꯨ, ꯉꯁꯥꯏꯒꯤ ꯆꯤꯟꯖꯥꯛꯁꯤꯅ ꯃꯑꯣꯡ ꯃꯔꯤꯟ ꯇꯥꯔꯛꯇ꯭ꯔꯀꯥꯟꯗ ꯀꯩꯗꯧꯔꯦ? ꯆꯠꯅꯕꯤꯁꯦ ꯃꯥꯒꯤ ꯉꯁꯥꯏ ꯈꯣꯡꯆꯠ ꯀꯥꯏꯅꯔꯛꯀꯅꯤ, ꯑꯣꯖꯥ ꯃꯥꯡꯁꯥ ꯀꯣ꯫ ꯑꯗꯩ then ꯑꯃꯅ ꯉꯁꯥꯏꯒꯤ ꯉꯥꯡꯅꯤꯡ ꯉꯥꯡꯅꯤꯡꯕ ꯉꯥꯡꯅꯔꯛꯀꯅꯤ, ꯑꯗꯒꯤ ꯉꯁꯥꯏꯒꯤ ꯃꯤ ꯀꯤꯅꯔꯛꯇ꯭ꯔꯕꯅꯤꯅ ꯉꯁꯥꯏꯒꯤ ꯃꯥꯅ ꯇꯧꯅꯤꯡꯕ ꯑꯗꯨꯝ ꯇꯧꯅꯔꯛꯀꯅꯤ꯫ ꯑꯗꯨꯒꯤ ꯏꯟꯐ꯭ꯂꯨꯌꯦꯟꯁꯁꯦ ꯑꯩꯈꯣꯏꯗ ꯌꯥꯝ ꯁꯥꯊꯤꯕ ꯃꯄꯥꯟ ꯂꯝꯒꯤ ꯍꯋꯥ ꯅꯨꯡꯁꯤꯠ ꯈꯔ ꯍꯥꯏꯇꯥꯔꯦꯀꯣ, ꯃꯄꯥꯟ ꯂꯝꯒꯤ ꯍꯋꯥ ꯅꯨꯡꯁꯤꯠ ꯈꯔ ꯑꯩꯈꯣꯏꯒꯤ ꯃꯅꯤꯄꯨꯔꯗ ꯍꯋꯥ ꯅꯨꯡꯁꯤꯠ ꯈꯔ ꯑꯩꯈꯣꯏ ꯌꯥꯝ ꯑꯇꯦꯟꯕ ꯆꯍꯤ ꯈꯔꯒꯤ ꯃꯅꯨꯡꯁꯤꯗꯩꯗ ꯌꯥꯝ ꯁꯥꯊꯤꯕ ꯍꯋꯥ ꯅꯨꯡꯁꯤꯠ ꯈꯔ ꯍꯨꯝꯖꯤꯜꯂꯦ ꯍꯥꯏꯕꯁꯤꯃꯗꯤ ꯑꯩꯈꯣꯏ ꯃꯌꯦꯛ ꯁꯦꯡꯉꯦ, ꯑꯣꯖꯥ ꯃꯥꯡꯁꯥ ꯀꯣ꯫ ꯑꯗꯨꯅ ꯁꯤꯒꯤ ꯍꯋꯥ ꯅꯨꯡꯁꯤꯠꯁꯦ ꯂꯩꯕꯤꯔꯤꯕ ꯃꯆꯥ ꯃꯁꯨꯁꯤꯡꯁꯤꯅ ꯃꯃꯥ ꯑꯣꯏꯕꯤꯁꯤꯡꯗ ꯀꯔꯤ ꯆꯠꯀꯗꯒꯦ ꯍꯥꯏꯕꯁꯤ ꯑꯩꯈꯣꯏ ꯈꯟꯕ ꯑꯃ ꯆꯪꯉꯤ ꯀꯣ꯫ ꯃꯤꯑꯣꯏꯕꯅꯤ, ꯉꯁꯥꯏꯒꯤ ꯃꯆꯥ ꯃꯁꯨꯁꯤꯡꯗꯨ ꯐꯅꯅꯕ ꯉꯁꯥꯏꯒꯤ ꯃꯤ ꯑꯣꯏꯅꯅꯕ ꯍꯣꯠꯅꯔꯛꯄ ꯃꯇꯝꯗ ꯃꯃꯥꯁꯤꯡꯅ ꯂꯧꯔꯛꯄ ꯗꯥꯏꯇ, ꯃꯄꯥꯅ ꯂꯧꯔꯛꯄ ꯗꯥꯏꯇꯁꯦ ꯑꯩꯈꯣꯏ ꯎꯕ ꯑꯃ ꯆꯪꯉꯤ꯫ ꯑꯗꯨꯅ ꯍꯧꯖꯤꯛꯀꯤ ꯂꯩꯕꯤꯔꯤꯕ ꯃꯃꯧ ꯑꯅꯤꯗꯨ ꯀꯣ, ꯌꯥꯝꯅ ꯐꯔꯝꯕ ꯌꯥꯏ, ꯐꯔꯝꯗꯕ ꯌꯥꯏ, that is another matter, but ꯑꯗꯨ ꯑꯣꯏꯔꯒꯁꯨ ꯃꯃꯥꯗꯨꯅ ꯉꯁꯥꯏꯒꯤ ꯐꯅ ꯑꯁꯣꯏꯕ ꯊꯕꯛ ꯇꯧꯔꯝꯃꯦ ꯍꯥꯏꯔ ꯐꯥꯎꯕꯗ ꯑꯗꯨꯝ ꯇꯥꯊꯤ ꯇꯥꯑꯣꯏꯅ ꯀꯣ, ꯇꯥꯊꯤ ꯇꯥꯑꯣꯏꯅ ꯑꯩꯈꯣꯏ ꯇꯧꯕꯤꯕ ꯍꯥꯏꯕꯁꯤꯃꯗꯤ ꯃꯣꯏꯁꯨ ꯄꯥꯞ ꯄꯨꯒꯅꯤ ꯀꯣ꯫ ꯑꯗꯨꯅ ꯁꯤꯒꯨꯝꯕ ꯏꯟꯐ꯭ꯂꯨꯌꯦꯟꯁ ꯃꯌꯥꯝ, ꯁꯤꯒꯨꯝꯕ ꯈꯪꯍꯧꯗꯕ ꯅꯨꯡꯁꯤꯠ ꯅꯨꯡꯁꯥ ꯃꯌꯥꯝ ꯐꯨꯖꯔꯛꯄꯁꯤꯅ ꯃꯔꯝ ꯑꯣꯏꯔꯀꯥꯟꯗ ꯀꯩꯗꯧꯔꯦ? ꯑꯩꯈꯣꯏ ꯆꯠꯅꯕꯤ ꯊꯨꯒꯥꯏꯔꯦ, ꯆꯠꯅꯕꯤꯗꯒꯤ ꯑꯩꯈꯣꯏ ꯀꯥꯟꯊꯣꯔꯛꯇꯅ ꯉꯁꯥꯏꯒꯤ ꯁꯃꯥꯖꯅ ꯌꯥꯔꯣꯏꯗꯕ ꯊꯕꯛ ꯃꯌꯥꯝ ꯑꯃ ꯇꯧꯅꯔꯛꯄꯒꯤ ꯈꯨꯗꯝ ꯑꯩꯈꯣꯏ ꯍꯧꯖꯤꯛ ꯎꯔꯦ, ꯑꯣꯖꯥ ꯃꯥꯡꯁꯥ ꯀꯣ꯫ ꯑꯗꯨꯅ ꯍꯧꯖꯤꯛ ꯂꯩꯔꯤꯕ ꯐꯤꯕꯝꯁꯤꯗ ꯌꯥꯝ ꯁꯥꯡꯅꯗꯤ ꯍꯥꯏꯖꯅꯤꯡꯗꯦ, ꯇꯧꯕꯇꯕꯨ ꯂꯩꯔꯤꯕ ꯉꯁꯥꯏꯒꯤ ꯃꯃꯧ ꯀꯣ, ꯂꯩꯔꯤꯕ ꯅꯨꯄꯤꯁꯤꯡꯁꯤꯅ, ꯃꯔꯨꯑꯣꯏꯅ ꯄꯥꯔꯇꯤꯀꯨꯂꯔ ꯅꯨꯄꯤꯁꯤꯡꯁꯤꯅ ꯑꯣꯔ ꯅꯤꯄꯥꯁꯤꯡꯁꯤꯅ ꯑꯩꯈꯣꯏꯒꯤ ꯃꯌꯨꯝ ꯃꯀꯩ ꯄꯥꯜꯂ ꯃꯇꯨꯡꯗ ꯅꯠꯇ꯭ꯔꯒꯅ ꯉꯁꯤ ꯃꯤ ꯑꯣꯏꯔꯛꯑ ꯃꯇꯨꯡꯗ ꯍꯥꯏꯇꯥꯔꯦꯀꯣ, ꯋꯥꯅ ꯍꯣꯠꯅꯖꯔꯛꯄ, ꯃꯣꯏꯕꯨ ꯃꯤ ꯑꯣꯏꯅꯕ ꯍꯣꯠꯅꯖꯔꯛꯄ ꯃꯃꯥ ꯃꯄꯥꯁꯤꯡꯁꯦ ꯀꯣ, ꯃꯆꯥꯁꯤꯡꯗꯨꯕꯨ ꯃꯤ ꯑꯣꯏꯅꯅꯕ, ꯃꯆꯥꯁꯤꯡꯗꯨꯕꯨ ꯉꯁꯤ ꯃꯤꯔꯛ ꯇꯤꯟꯅꯅꯕ ꯍꯣꯠꯅꯔꯛꯄ ꯃꯇꯝꯗ ꯃꯃꯥ ꯃꯄꯥꯅ ꯋꯥꯔꯛꯄ ꯄꯨꯟꯁꯤ ꯃꯍꯤꯡꯗꯣ, ꯃꯆꯥꯁꯤꯡꯗꯨꯅ ꯉꯁꯤ ꯃꯤ ꯑꯣꯏꯔꯀꯥꯟꯗ, ꯃꯆꯥꯁꯤꯡꯗꯨꯅ ꯉꯁꯤ ꯑꯐꯕ ꯊꯕꯛ ꯇꯧꯔꯀꯥꯟꯗ, ꯃꯆꯥꯁꯤꯡꯗꯨꯅ ꯉꯁꯤ ꯀꯩꯗꯧꯔꯦ? ꯉꯁꯥꯏ ꯁꯦꯟꯖꯥꯎ ꯄꯥꯏꯔꯀꯥꯟꯗ ꯉꯁꯥꯏꯒꯤ ꯃꯥꯕꯨ ꯁꯦꯝꯕꯤꯔꯛꯄ ꯃꯃꯥ ꯃꯄꯥ ꯃꯌꯥꯝꯁꯤꯡꯁꯦ ꯏꯟꯊꯣꯛꯄꯤꯕꯒꯤ ꯊꯕꯛꯁꯦ ꯑꯩꯈꯣꯏ ꯑꯗꯨꯝ ꯁꯝ ꯄꯥꯔꯁꯦꯟꯇꯦꯖ ꯈꯔ ꯑꯩꯈꯣꯏ ꯎꯕ ꯐꯪꯉꯤ ꯍꯥꯏꯇꯥꯔꯦ, ꯑꯣꯖꯥ ꯃꯥꯡꯁꯥ ꯀꯣ꯫ ꯑꯗꯨꯅ ꯃꯥ ꯃꯥꯒꯤ ꯅꯨꯄꯤꯁꯨ ꯑꯩꯈꯣꯏ ꯑꯗꯨꯝ ꯌꯦꯡꯕ ꯇꯥꯏ, ꯃꯆꯥ ꯃꯁꯨꯁꯨ ꯌꯦꯡꯕ ꯇꯥꯏ꯫ ꯇꯧꯕꯇꯕꯨ ꯃꯥꯕꯨ ꯄꯣꯛꯏꯕ ꯃꯃꯥ ꯃꯄꯥꯁꯤꯡꯗꯨꯁꯨ ꯑꯩꯈꯣꯏ ꯆꯞ ꯃꯥꯟꯅꯅ ꯀꯦꯇꯦꯒꯣꯔꯤ ꯑꯃꯗꯀꯣ ꯑꯩꯈꯣꯏ ꯈꯦꯠꯅꯕ ꯂꯩꯇꯅ ꯃꯃꯥ ꯃꯄꯥꯗꯨꯁꯨ ꯇꯁꯦꯡꯅ ꯃꯗꯨꯒꯤ ꯃꯤꯅꯨꯡꯁꯤ ꯑꯩꯈꯣꯏ ꯎꯠꯄ ꯇꯥꯏꯌꯦꯕ, ꯑꯣꯖꯥ ꯃꯥꯡꯁꯥ ꯀꯣ꯫ ꯑꯗꯨꯅ ꯂꯥꯛꯄꯤꯔꯤꯕ ꯃꯧꯁꯤꯡꯗꯨꯅꯁꯨ ꯃꯉꯥꯏ, ꯃꯤꯒꯤ ꯃꯌꯨꯝꯗ ꯆꯠꯂꯀꯥꯟꯗ ꯌꯥꯝ ꯅꯨꯡꯁꯤꯕ ꯋꯥꯔꯤꯅꯤ, ꯅꯤꯉꯣꯜꯁꯤꯡꯁꯤꯁꯨ ꯀꯣ, ꯌꯥꯝ ꯅꯨꯡꯁꯤꯕ ꯋꯥꯔꯤꯅꯤ꯫ ꯃꯌꯨꯝ ꯑꯃꯗ ꯌꯨꯝ ꯑꯃꯗ ꯄꯣꯛꯑ ꯃꯇꯨꯡꯗ ꯃꯥꯒꯤ ꯃꯌꯨꯝꯒꯤ ꯅꯨꯡꯁꯤꯕ ꯃꯃꯥ ꯃꯄꯥ ꯃꯆꯤꯟ ꯃꯅꯥꯎ ꯃꯌꯥꯝꯗꯣ ꯊꯥꯗꯣꯛꯑꯝꯃꯀꯥꯟꯗ ꯑꯇꯣꯞꯄ ꯁꯥꯒꯩ ꯑꯃꯗ, ꯑꯇꯣꯞꯄ ꯌꯨꯝꯅꯥꯛ ꯑꯃꯗ, ꯑꯗꯩ ꯉꯁꯥꯏꯒꯤ ꯂꯥꯏꯐꯁꯤ ꯍꯤꯡꯅꯅꯕ ꯅꯠꯇ꯭ꯔꯒꯅ ꯄꯨꯟꯁꯤꯁꯦ ꯑꯗꯨ ꯃꯥꯒꯤ ꯇꯣꯉꯥꯟꯕ ꯖꯦꯅꯦꯔꯦꯁꯟ ꯁꯟꯗꯣꯛꯅꯕꯒꯤꯗꯃꯛꯇ ꯆꯠꯅꯔꯤ ꯉꯥꯛꯇꯅꯦꯕꯀꯣ꯫ ꯑꯗꯨꯒꯨꯝꯕ ꯆꯠꯅꯕ ꯃꯇꯝꯗ ꯑꯩꯈꯣꯏ ꯍꯥꯏꯖꯅꯤꯡꯉꯤꯅ ꯉꯁꯥꯏꯒꯤ ꯃꯌꯨꯝꯗ ꯂꯩꯍꯧꯕ ꯃꯃꯥ ꯃꯄꯥꯗꯣ, ꯃꯌꯨꯝꯗ ꯂꯩꯍꯧꯕ ꯃꯃꯥ ꯃꯄꯥꯗꯣ ꯑꯗꯨꯃꯛꯅꯤ ꯈꯜꯂꯀꯥꯟꯗ ꯁꯨꯝꯒꯤ ꯂꯩꯔꯝꯃꯤꯕ ꯃꯤꯒꯤ ꯃꯃꯥ ꯃꯄꯥꯗꯨꯁꯨ ꯇꯁꯦꯡꯅ ꯃꯗꯨ ꯏꯃꯥꯅꯤ ꯏꯄꯥꯅꯤ ꯈꯜꯂꯀꯥꯟꯗ ꯇ꯭ꯔꯤꯠ ꯇꯧꯕ ꯑꯃ ꯆꯪꯉꯦꯕꯀꯣ, ꯑꯣꯖꯥ ꯃꯥꯡꯁꯦꯀꯣ꯫ ꯑꯗꯣ then ꯃꯤꯅꯨꯡꯁꯤ ꯑꯃꯒ ꯂꯣꯏꯅꯅ ꯑꯩꯈꯣꯏꯅ ꯂꯩꯔꯤꯕ ꯑꯍꯜ ꯂꯃꯟ ꯈꯨꯗꯤꯡꯃꯛꯁꯦ ꯐꯖꯅ ꯇ꯭ꯔꯤꯠ ꯇꯧꯕꯤꯕ ꯑꯃ ꯆꯪꯉꯤ꯫ ꯑꯗꯨꯅ ꯀꯅꯥꯒꯨꯝꯕ ꯈꯔꯗꯤ ꯀꯩꯗꯧꯔꯦ, ꯃꯃꯥ ꯃꯄꯥꯁꯦ ꯄꯩꯁꯥ ꯅꯨꯡꯁꯥ ꯈꯔ ꯄꯥꯏꯕ, ꯃꯥꯒꯤ ꯕꯤꯖꯤꯅꯦꯁ ꯇꯧꯕ ꯅꯠꯇ꯭ꯔꯒ ꯃꯥꯒꯤ ꯐꯦꯃꯤꯂꯤꯅ ꯌꯥꯔꯛꯇꯗꯅ ꯉꯁꯥꯏꯒꯤ ꯑꯩꯈꯣꯏꯒꯤ ꯍꯣꯝꯗꯒ ꯍꯥꯏꯇꯥꯔꯦꯀꯣ, ꯑꯩꯈꯣꯏ ꯑꯣꯜ ꯑꯦꯖ ꯍꯣꯝꯗ ꯊꯝꯗꯣꯛꯈꯤꯕꯁꯨ ꯁꯨꯝ ꯌꯥꯎꯔꯤꯑꯕꯀꯣ꯫ ꯁꯤꯒꯨꯝꯕ ꯃꯌꯥꯝꯁꯤꯡꯁꯦ ꯑꯩꯈꯣꯏ ꯌꯦꯡꯉꯨꯔꯀꯥꯟꯗ ꯃꯥꯒꯤ ꯄꯨꯟꯁꯤꯗ ꯀꯣ, ꯃꯥꯒꯤ ꯄꯨꯟꯁꯤꯗ ꯍꯌꯦꯡ ꯇꯁꯦꯡꯅ ꯃꯥꯁꯨ ꯃꯥꯒꯤ ꯑꯣꯏꯕ ꯄꯨꯟꯁꯤ ꯑꯃꯗ ꯍꯌꯦꯡ ꯁꯣꯏꯗꯅ ꯏꯁꯣꯔꯅ ꯃꯗꯨ ꯋꯥꯔꯛꯀꯅꯦꯕꯀꯣ꯫ ꯂꯥꯏꯔꯔꯕ, ꯂꯩꯇ ꯂꯥꯏꯔ ꯆꯔꯥ ꯍꯦꯟꯕꯗꯨꯅ ꯇꯣꯉꯥꯟꯕ ꯋꯥꯔꯤ ꯑꯃꯅꯤ ꯀꯣ꯫ ꯑꯗꯨꯒ ꯐꯅ ꯂꯥꯏꯔꯔꯒꯁꯨ ꯆꯔꯥ ꯍꯦꯜꯂꯒꯁꯨ ꯃꯤꯒꯤ ꯂꯪꯈꯣꯡ ꯀꯣꯠꯀꯦꯔꯥ, ꯆꯦꯛ ꯁꯨꯒꯦꯔꯥ, ꯅꯠꯇ꯭ꯔꯒꯅ ꯅꯨꯡ ꯍꯣꯟꯒꯦꯔꯥ, ꯉꯥ ꯐꯥꯒꯦꯔꯥ, ꯋꯥꯠꯑꯦꯚꯔ ꯍꯤꯡꯅꯅꯕ ꯁꯤꯟꯐꯝ ꯑꯃ ꯇꯧꯔꯀꯥꯟꯗ ꯄꯣꯠꯇꯣ ꯆꯔꯥ ꯅꯥꯝꯃꯇ ꯆꯥꯔꯁꯨ ꯂꯩꯃꯤꯟꯅꯔꯤꯕ ꯏꯆꯤꯟ ꯏꯅꯥꯎ ꯅꯠꯇ꯭ꯔꯒ ꯂꯩꯃꯤꯟꯅꯔꯤꯕ ꯏꯄꯥ ꯏꯃꯥ, ꯂꯩꯃꯤꯟꯅꯔꯤꯕ ꯏꯆꯥ ꯏꯁꯨ ꯃꯌꯥꯝꯁꯤꯡꯁꯦ ꯑꯩꯈꯣꯏ ꯃꯗꯨꯒꯤ ꯃꯤꯅꯨꯡꯁꯤ ꯑꯃꯗꯤ ꯑꯩꯈꯣꯏꯅ ꯎꯠꯄ ꯑꯃ ꯆꯪꯉꯦꯕꯀꯣ, ꯑꯣꯖꯥ ꯃꯥꯡꯁꯥ꯫ ꯑꯗꯨꯅ ꯃꯤꯅꯨꯡꯁꯤ ꯌꯥꯎꯔꯛꯇꯕ ꯍꯥꯏꯕꯁꯦ ꯀꯗꯥꯏꯗ ꯂꯥꯛꯀꯦ ꯍꯥꯏ ꯇꯥꯔꯒꯗꯤ ꯉꯁꯥꯏ ꯍꯥꯏꯖꯈꯤꯕꯗꯨꯅꯤ꯫ ꯉꯁꯥꯏ ꯆꯥꯔꯣꯏꯗꯕ ꯇꯧꯔꯣꯏꯗꯕ ꯆꯤꯟꯖꯥꯛ ꯃꯌꯥꯝꯁꯤꯡꯁꯤꯅ ꯐꯩꯔꯦꯡ ꯇꯨꯔꯦꯡ ꯇꯧꯁꯤꯜꯂꯛꯄꯗꯒꯤꯀꯣ ꯑꯩꯈꯣꯏꯒꯤ ꯋꯥꯈꯜ ꯍꯣꯡꯉꯛꯄ ꯑꯃ, ꯑꯗꯩ ꯊꯑꯣꯏꯅ ꯄꯩꯁꯥ ꯄꯥꯏꯔꯒ ꯂꯥꯛꯄ, ꯊꯑꯣꯏꯅ ꯉꯁꯥꯏꯒꯤ ꯀꯩꯅꯣꯝꯃꯗ ꯂꯥꯛꯄ ꯃꯤ ꯈꯔꯅ ꯉꯁꯥꯏꯒꯤ ꯃꯄꯥꯟ ꯂꯝꯗ ꯆꯠꯂꯨꯔꯒ ꯃꯗꯨꯒꯤ ꯏꯟꯐ꯭ꯂꯨꯌꯦꯟꯁ ꯃꯌꯥꯝ, ꯑꯗꯒꯤ ꯑꯥꯒꯤ ꯔꯒꯥꯗ ꯇꯥꯎꯔ ꯂꯥꯛꯄ ꯃꯌꯥꯝ ꯀꯣ, ꯂꯥꯡꯅꯤꯡꯕ ꯂꯥꯛꯄ ꯃꯌꯥꯝꯁꯤꯅ ꯀꯩꯗꯧꯔꯦ, ꯂꯥꯛꯑꯀꯥꯟꯗ ꯏꯃꯨꯡ ꯃꯅꯨꯡꯗ ꯑꯣꯈꯥꯏ ꯊꯤꯡꯒꯥꯏꯔꯛꯄ ꯇꯧꯕ ꯑꯃ ꯀꯣ, ꯁꯤꯒꯨꯝꯕ ꯃꯌꯥꯝꯁꯤꯒꯤ ꯑꯣꯏꯕ ꯉꯁꯥꯏꯒꯤ ꯏꯟꯐ꯭ꯂꯨꯌꯦꯟꯁꯁꯤꯅ ꯀꯩꯗꯧꯔꯒꯦꯕ, ꯉꯁꯥꯏꯒꯤ ꯆꯠꯅꯕꯤ ꯑꯗꯒꯤ ꯇꯨꯡꯗ ꯂꯥꯛꯀꯗꯧꯕ ꯂꯝꯕꯤ ꯃꯌꯥꯝꯁꯤꯡꯁꯦ ꯑꯣꯖꯥ ꯃꯥꯡꯁꯥ ꯑꯩꯈꯣꯏꯗ ꯑꯍꯣꯡꯕ ꯑꯃ ꯑꯣꯏꯍꯜꯂꯦꯕꯀꯣ꯫ ꯑꯗꯨꯅ ꯍꯧꯖꯤꯛ ꯂꯩꯔꯤꯕ ꯏꯁꯨꯁꯤ ꯑꯃꯦꯔꯤꯀꯥꯗ ꯐꯅ ꯂꯩꯁꯅꯨ, ꯑꯗꯒꯤ ꯔꯁꯤꯌꯥꯗ ꯐꯅ ꯂꯩꯁꯅꯨ, ꯑꯗꯒꯤ ꯑꯇꯣꯞ ꯑꯇꯣꯞꯄ ꯆꯥꯎꯈꯠꯂꯕ ꯐꯣꯔꯦꯟ ꯀꯟꯇ꯭ꯔꯤ ꯃꯌꯥꯝ ꯑꯃꯗ ꯐꯅ ꯂꯩꯒꯦ ꯂꯩꯁꯅꯨ, ꯗꯦꯜꯂꯤꯗ ꯂꯩꯒꯦ ꯂꯩꯁꯅꯨ ꯀꯣ, ꯗꯦꯜꯂꯤꯗ ꯆꯍꯤ ꯆꯨꯞꯄ ꯑꯩꯈꯣꯏ ꯁꯤꯇꯤꯖꯟ ꯑꯣꯜꯂꯒ ꯂꯩꯈ꯭ꯔꯒꯁꯨ ꯄ꯭ꯔꯃꯥꯅꯤꯀꯣ, ꯃꯥꯒꯤ ꯍꯧꯔꯛꯐꯝ, ꯃꯥꯒꯤ ꯂꯥꯛꯏꯕ ꯕ꯭ꯂꯠꯇꯨꯃꯗꯤ ꯐ꯭ꯔꯣꯝ ꯀꯥꯏꯗ ꯂꯥꯛꯄꯅꯣ ꯍꯥꯏꯗꯨ ꯀꯥꯎꯕ ꯌꯥꯔꯔꯣꯏ꯫ ꯅꯝꯕꯔ 1꯫ ꯅꯝꯕꯔ 2, ꯁꯤꯇꯤꯖꯟ ꯑꯣꯟꯗꯕꯤꯗ ꯃꯇꯝ ꯈꯔ ꯂꯩꯔꯨꯔꯒ ꯍꯜꯂꯛꯑꯦ ꯍꯥꯏꯔ ꯐꯥꯎꯕꯗ ꯃꯄꯥꯟ ꯂꯝꯒꯤ ꯆꯠꯅꯕꯤꯗꯨꯒ ꯑꯩꯈꯣꯏꯒꯤ ꯂꯩꯔꯤꯕ ꯁ꯭ꯇꯦꯠꯁꯤꯒꯤ ꯆꯠꯅꯕꯤꯒ ꯈꯔ ꯃꯈꯩ ꯑꯗꯨꯝ ꯈꯦꯠꯅꯒꯅꯤ ꯀꯣ꯫ ꯏꯁꯥꯒꯤ ꯆꯠꯅ ꯂꯣꯟꯆꯠ ꯍꯥꯏꯕ ꯑꯃ ꯂꯩꯕꯅꯤ꯫ ꯑꯗꯨꯅ ꯐꯅ ꯑꯩꯅ ꯑꯥꯗ, ꯑꯗꯨꯅ ꯉꯁꯤ ꯊꯣꯛꯂꯛꯏꯕ ꯀ꯭ꯔꯥꯏꯝꯁꯤ ꯌꯦꯡꯕꯤꯌꯨ, ꯃꯄꯥꯟꯗ ꯆꯠꯂꯀꯥꯟꯗ ꯂꯩꯔꯨꯕ ꯏꯆꯦ ꯏꯆꯟ, ꯏꯆꯤꯟ ꯏꯅꯥꯎ ꯃꯌꯥꯝ ꯑꯃꯒꯤ ꯃꯥꯒꯤ ꯍꯦꯕꯤꯆꯨꯋꯦꯜ, ꯃꯥꯒꯤ ꯍꯩꯅꯕꯤꯁꯦ, ꯁꯤꯒꯤ ꯃꯔꯛꯁꯤꯗ ꯀꯅꯥꯒꯨꯝꯕ ꯈꯔꯗꯤ ꯑꯍꯦꯟꯕ ꯈꯔ ꯇꯧꯕ ꯀꯥꯡꯕꯨ ꯈꯔ ꯌꯥꯎꯔꯛꯏꯗꯅ ꯄ꯭ꯔꯃꯥꯅꯤꯀꯣ꯫ ꯁꯦꯠꯄ ꯆꯥꯕꯗ ꯃꯇꯠ ꯃꯔꯥꯡ ꯁꯦꯠꯄ, ꯃꯊꯣꯡ ꯃꯔꯝ ꯈꯪꯗꯕ ꯂꯥꯏꯞꯁꯦ ꯑꯥꯗ ꯇꯥꯎꯔꯨꯕ ꯃꯌꯥꯝꯗꯨꯅ ꯉꯁꯤ ꯍꯟꯗꯛ ꯀꯩꯗꯧꯔꯦ ꯁꯤ ꯃꯇꯝꯗ ꯃꯗꯨꯒꯤ ꯏꯟꯚꯥꯏꯔꯟꯃꯦꯟꯗꯨ ꯇꯧꯕ ꯌꯥꯒꯗ꯭ꯔꯥ ꯁꯤ ꯇꯧꯔꯀꯥꯟꯗ ꯀꯩꯗꯧꯔꯦ? ꯂꯩꯀꯥꯏꯒꯤ ꯁꯃꯥꯖꯒꯤ ꯑꯣꯏꯕ ꯆꯠꯅꯕꯤ ꯑꯃ ꯂꯩꯕꯅꯤ ꯑꯩꯈꯣꯏ ꯁꯤꯗꯤ, ꯑꯗꯨꯒꯤ ꯈꯦꯠꯅꯕ ꯂꯥꯛꯑꯦꯕꯀꯣ꯫ ꯑꯗꯨꯅ ꯋꯥꯊꯣꯛ ꯊꯣꯛꯂꯛꯏꯁꯦ, ꯊꯣꯛꯂꯛꯏ ꯃꯌꯥꯝꯁꯤꯡꯁꯦ꯫ ꯑꯗꯨꯅ ꯂꯩꯕꯤꯔꯤꯕ ꯑꯍꯜ ꯂꯃꯟ ꯈꯨꯗꯤꯡꯃꯛ, ꯂꯩꯕꯤꯔꯤꯕ ꯃꯃꯥ ꯃꯄꯥ ꯈꯨꯗꯤꯡꯃꯛꯅ ꯄꯩꯁꯥ ꯐꯅ ꯄꯥꯏꯔꯦ ꯑꯗꯨꯅꯁꯨ ꯃꯆꯥꯁꯤꯡꯗ ꯆꯠꯀꯗꯧꯕ ꯅꯤꯇꯤ ꯅꯤꯌꯣꯝ ꯈꯨꯗꯤꯡꯃꯛꯁꯦ ꯈꯔ ꯌꯦꯡꯁꯤꯟꯕ ꯑꯃ ꯆꯪꯉꯦ꯫ ꯑꯗꯨ then ꯑꯃꯅ ꯂꯥꯛꯄꯤꯔꯤꯕ ꯃꯧꯁꯨ ꯃꯉꯥꯏ, ꯂꯩꯕꯤꯔꯤꯕ ꯄꯤꯕꯥꯁꯨ ꯃꯉꯥꯏ, ꯃꯁꯤꯗ ꯃꯧ ꯈꯛꯀꯤ ꯋꯥ ꯅꯠꯇꯦ ꯑꯩꯅ ꯍꯥꯏꯅꯤꯡꯉꯤꯁꯤꯀꯣ꯫ ꯃꯁꯤꯗ ꯃꯧ ꯄꯤꯕꯥꯗꯨꯁꯨ ꯃꯉꯥꯏꯀꯣ, ꯃꯧꯅ ꯐꯅ ꯐꯠꯇ꯭ꯔꯦ ꯍꯥꯏꯔꯁꯨ, ꯅꯨꯄꯤꯅ ꯐꯅ ꯐꯠꯇ꯭ꯔꯦ ꯍꯥꯏꯔꯁꯨ, ꯃꯥꯅ ꯃꯥꯅ ꯀꯣꯜꯂꯤꯕ ꯅꯤꯄꯥ, ꯃꯥꯒꯤ ꯃꯥꯒꯤ ꯂꯩꯔꯤꯕ ꯅꯤꯄꯥꯁꯤꯡꯗꯨꯗꯤ ꯋꯥꯈꯜ ꯈꯟꯕ ꯑꯃ ꯆꯪꯉꯤꯕ, ꯑꯣꯖꯥ ꯃꯥꯡꯆꯀꯣ꯫ ꯍꯥꯏꯗꯤ ꯃꯧꯅ ꯃꯅꯦꯝꯕꯣꯛ ꯐꯨꯏ ꯍꯥꯏꯕꯅꯦꯕ ꯉꯔꯥꯡ ꯅꯍꯥꯟ ꯂꯥꯛꯏꯕ ꯏꯁꯨꯁꯦꯀꯣ꯫ ꯃꯧ ꯑꯅꯤꯅ ꯃꯅꯦꯝꯕꯣꯛ ꯑꯃ ꯆꯪꯉ ꯐꯨꯏ ꯍꯥꯏꯕꯅꯦꯕꯀꯣ꯫ ꯑꯗꯨ ꯃꯅꯦꯝꯕꯣꯛꯇꯨ ꯈꯔ ꯑꯦꯕꯅꯣꯔꯃꯦꯜ ꯑꯣꯏꯕ ꯈꯣꯠꯄꯒꯤ ꯋꯥꯔꯤ ꯃꯌꯥꯝ ꯇꯥꯔꯤ꯫ ꯑꯣꯏꯁꯅꯨ, ꯀꯩꯁꯨ ꯀꯥꯏꯗꯦꯕ ꯀꯣ, ꯃꯃꯥꯅꯦꯕ ꯀꯣ꯫ ꯑꯗꯨ ꯑꯣꯏ ꯇꯥꯔꯒꯗꯤ ꯃꯗꯨꯒꯤ, ꯑꯗꯨꯗ ꯑꯩꯅ ꯁꯨꯝ ꯄ꯭ꯔꯃꯥꯟ ꯇꯧꯖꯕꯒꯤ ꯋꯥꯅꯤꯀꯣ, ꯄ꯭ꯔꯃꯥꯟ ꯇꯧꯖꯕ ꯋꯥꯅꯤ꯫ ꯑꯗꯨꯕꯨ ꯃꯧꯁꯤꯡꯗꯨꯒꯤ ꯃꯥꯒꯤ ꯃꯥꯒꯤ ꯅꯤꯄꯥꯁꯤꯡꯗꯣ, ꯅꯤꯄꯥꯁꯤꯡꯗꯨꯅ ꯃꯃꯥ ꯃꯄꯥꯅꯤ ꯍꯥꯏꯕꯒꯤ ꯅꯨꯡꯁꯤꯕꯗꯨꯗꯤ ꯋꯥꯐꯝ ꯊꯣꯛꯇꯕ꯭ꯔꯥ ꯁꯤꯅꯤ ꯍꯥꯏꯕ ꯄꯣꯠꯇꯣ꯫ ꯅꯨꯄꯤꯅ ꯐꯅ ꯐꯠꯇ꯭ꯔꯁꯨ, ꯅꯨꯄꯤꯅ ꯐꯅ ꯐꯠꯇ꯭ꯔꯁꯨ, ꯅꯤꯄꯥ ꯃꯥꯅ ꯐꯒꯦ ꯌꯥꯎꯅ ꯐꯔꯗꯤ ꯅꯨꯄꯤ ꯂꯝ ꯍꯦꯟꯕꯗꯣ ꯀꯩꯁꯨ ꯑꯣꯏꯕ ꯌꯥꯔꯣꯏꯕ, ꯑꯣꯖꯥ ꯃꯥꯡꯁꯦꯀꯣ꯫ ꯑꯗꯨꯅ ꯅꯤꯄꯥꯗꯨꯁꯨ ꯌꯥꯝ ꯃꯈꯥ ꯄꯣꯜꯂꯤ꯫ ꯅꯤꯄꯥꯁꯤꯅ ꯐꯔꯔꯣꯏꯅ ꯐꯔꯛꯇ꯭ꯔꯀꯥꯟꯗ ꯀꯩꯗꯧꯔꯦ? ꯅꯨꯄꯤꯗꯨꯅ ꯐꯒꯦꯅ ꯐꯔꯗꯤ ꯅꯤꯄꯥꯗꯨꯁꯨ ꯑꯗꯨꯝ ꯀꯩꯁꯨ ꯂꯩꯕ ꯋꯥ ꯅꯠꯇꯦꯕꯀꯣ꯫ ꯐꯝꯃꯤꯟꯅꯕ ꯑꯃ ꯆꯪꯉꯤ ꯍꯥꯏ ꯑꯦꯔꯤꯌꯥꯁꯤꯗꯤ꯫ ꯑꯗꯨꯅ ꯑꯩꯅ ꯍꯥꯏꯖꯅꯤꯡꯉꯤꯁꯤ, ꯐꯥꯔꯁ ꯅꯨꯄꯤꯁꯤ ꯆꯨꯝꯊꯣꯛꯁꯤ ꯍꯥꯏꯇꯥꯔꯒꯗꯤ ꯅꯤꯄꯥ ꯍꯥꯟꯅ ꯐꯕ ꯑꯃ ꯆꯪꯉꯤꯀꯣ꯫ ꯑꯗꯨꯅ ꯅꯤꯄꯥꯁꯤ, ꯅꯤꯄꯥꯅ ꯏꯃꯨꯡ ꯃꯅꯨꯡꯒꯤ ꯆꯠꯅꯔꯤꯕ ꯅꯤꯇꯤ ꯅꯤꯌꯣꯝ ꯈꯨꯗꯤꯡꯃꯛꯁꯤꯗ ꯃꯃꯥ ꯃꯄꯥ, ꯃꯆꯤꯟ ꯃꯅꯥꯎ ꯅꯠꯇ꯭ꯔꯒ ꯙꯔꯃ, ꯂꯩꯀꯥꯏꯒꯤ, ꯁꯃꯥꯖꯒꯤ ꯅꯠꯇ꯭ꯔꯒꯅ ꯃꯤꯌꯥꯝꯒꯤ ꯑꯣꯏꯕ ꯊꯕꯛ ꯑꯃ ꯇꯧꯔꯀꯥꯟꯗ ꯉꯁꯥꯏ ꯑꯣꯏꯍꯟꯅꯤꯡꯕ ꯇꯧꯍꯟꯅꯤꯡꯕ ꯊꯕꯛꯁꯦ ꯈꯔ ꯆꯦꯟꯕ ꯇꯥꯏ ꯀꯣ꯫ ꯑꯗꯨꯒꯤ ꯃꯇꯨꯡ ꯏꯟꯅ ꯉꯁꯥꯏꯒꯤ ꯑꯩꯈꯣꯏꯅ ꯉꯁꯥꯏ ꯑꯦꯔꯤꯌꯥꯁꯤꯗ ꯅꯤꯄꯥ ꯑꯃ ꯅꯨꯄꯤ ꯑꯃ ꯌꯥꯝ ꯆꯥꯎꯅ ꯈꯦꯠꯅꯕ ꯂꯥꯛꯏꯁꯦ ꯀꯩꯅꯣ ꯍꯥꯏꯇꯥꯔꯦ, ꯑꯣꯖꯥ ꯃꯥꯡꯁꯦ, ꯑꯩꯈꯣꯏꯅ ꯆꯠꯅꯕꯤꯗꯨꯅꯅꯤꯀꯣ, ꯆꯠꯅꯕꯤꯗꯨꯅꯅꯤ꯫ ꯐꯅ ꯅꯨꯄꯤꯁꯦ, ꯅꯨꯄꯤꯅ ꯐꯅ ꯑꯆꯧꯕ ꯐꯅ ꯑꯣꯏꯔꯦ ꯍꯥꯏꯔꯒꯁꯨ ꯌꯨꯝꯗ ꯂꯥꯛꯑꯀꯥꯟꯗꯗꯤ ꯇꯉꯥꯏ ꯐꯗꯅ ꯅꯤꯄꯥꯗꯨꯒꯤ ꯁꯦꯕꯥ ꯑꯗꯨꯝ ꯇꯧꯅꯩꯗꯅ ꯄ꯭ꯔꯃꯥꯅꯤꯀꯣ꯫ ꯁꯤꯁꯦ ꯍ꯭ꯌꯨꯃꯦꯟ ꯅꯦꯆꯔ ꯂꯩꯕ ꯄꯣꯠ ꯑꯃꯅꯦꯕ ꯁꯤꯗꯤꯀꯣ꯫ ꯑꯗꯨꯅ ꯅꯤꯄꯥꯁꯤꯅ ꯍꯥꯏꯗꯤ ꯐꯍꯟꯕ ꯑꯃ ꯆꯪꯉꯤ ꯍꯥꯏꯕꯅꯤꯗ ꯃꯌꯥꯝꯁꯤꯀꯣ꯫ ꯑꯗꯨꯅ ꯅꯤꯄꯥꯗꯨꯅ ꯉꯥꯎꯋꯦ ꯉꯥꯎꯁꯤꯟꯅꯔꯀꯥꯟꯗ ꯀꯩꯗꯧꯔꯦ? ꯅꯨꯄꯤꯗꯗꯤ ꯑꯃꯨꯛ ꯑꯋꯥꯕꯁꯨ ꯑꯣꯏꯌꯦꯕ ꯑꯣꯏꯕꯨꯗꯤꯀꯣ꯫ ꯑꯗꯨꯕꯨ ꯅꯤꯄꯥ ꯉꯥꯎꯔꯛꯄꯁꯤꯗꯤ ꯅꯨꯄꯤ ꯐꯕꯗꯗꯤ ꯂꯣꯏ ꯂꯥꯏꯔꯦ ꯀꯣ꯫ ꯑꯗꯣ ꯅꯨꯄꯤ ꯉꯥꯎꯔꯛꯄꯁꯤꯗꯤ ꯑꯃꯨꯛ ꯅꯤꯄꯥ ꯐꯕ ꯑꯃ ꯆꯪꯉꯦ ꯀꯣ꯫ ꯑꯗꯨꯅ ꯅꯥꯀꯟ ꯑꯅꯤ ꯐꯝꯃꯤꯟꯅꯔꯒꯗꯤ ꯑꯃꯨꯛ ꯋꯦꯜ ꯑꯦꯟ ꯒꯨꯗ, ꯌꯥꯝ ꯐꯔꯦ ꯑꯗꯨꯗꯤꯀꯣ꯫ ꯑꯗꯨꯅ ꯅꯥꯀꯟ ꯑꯃ ꯉꯥꯎꯔꯛꯄꯗ ꯅꯥꯀꯟ ꯑꯃ ꯐꯗꯕ ꯌꯥꯔꯣꯏ, ꯅꯥꯀꯟ ꯑꯃ ꯉꯥꯎꯔꯛꯄꯗ ꯅꯥꯀꯟ ꯑꯃ ꯐꯗꯕ ꯌꯥꯔꯣꯏ, ꯄꯨꯂꯞ ꯐꯝꯃꯤꯟꯅꯕ ꯑꯃ ꯆꯪꯉꯤ꯫ ꯑꯗꯨꯒ ꯂꯣꯏꯁꯤꯜꯂꯛꯄꯗ ꯈꯔ ꯍꯥꯏꯖꯅꯤꯡꯉꯤꯁꯤ ꯉꯁꯥꯏꯒꯤ ꯃꯔꯨꯑꯣꯏꯅ ꯃꯥꯒꯤ ꯃꯥꯒꯤ ꯅꯨꯄꯤꯁꯤꯡꯗꯨ ꯀꯟꯈꯠꯄ ꯅꯠꯇ꯭ꯔꯒ ꯃꯥꯒꯤ ꯃꯥꯒꯤ ꯅꯨꯄꯤꯁꯤꯡꯗꯨ ꯐꯍꯟꯕ ꯅꯠꯇ꯭ꯔꯒ ꯃꯥꯒꯤ ꯃꯥꯒꯤ ꯅꯨꯄꯤꯁꯤꯡꯗꯨ ꯒ꯭ꯌꯥꯟ ꯇꯥꯍꯜꯂꯕ ꯃꯇꯨꯡꯗ ꯃꯥꯒꯤ ꯃꯥꯒꯤ ꯏꯃꯨꯡ ꯃꯅꯨꯡꯒꯤ ꯂꯩꯔꯤꯕ ꯃꯆꯤꯟ ꯃꯅꯥꯎꯒꯤ ꯃꯃꯥ ꯃꯄꯥꯒꯤ ꯅꯨꯡꯁꯤꯕꯁꯦ ꯑꯣꯏꯔꯛꯀꯅꯤ ꯍꯥꯏꯕꯁꯤꯃ ꯊꯝꯖꯒꯦ꯫ ꯃꯥꯒꯤ ꯃꯥꯒꯤ ꯂꯩꯔꯤꯕ ꯅꯤꯄꯥꯁꯤꯡꯁꯤꯅ ꯀꯣ, ꯃꯤꯅꯨꯡꯁꯤ, ꯃꯃꯥ ꯃꯄꯥꯒꯤ ꯅꯨꯡꯁꯤꯕ, ꯃꯆꯤꯟ ꯃꯅꯥꯎꯒꯤ ꯅꯨꯡꯁꯤꯕ, ꯅꯠꯇ꯭ꯔꯒꯅ ꯂꯩꯀꯥꯏꯒꯤ ꯅꯨꯡꯁꯤꯕ, ꯁꯃꯥꯖꯒꯤ ꯅꯨꯡꯁꯤꯕ ꯄꯣꯠꯁꯛꯁꯦ ꯍꯥꯟꯅ ꯊꯝꯍꯟꯅꯤꯡꯉꯤ꯫ ꯅꯨꯄꯤꯗꯁꯨ ꯌꯥꯎꯗꯦ ꯍꯥꯏꯕ ꯅꯠꯇꯦ, ꯃꯌꯥꯝ ꯌꯥꯎꯔꯤꯀꯣ꯫ ꯏꯃꯨꯡ ꯃꯅꯨꯡ ꯅꯨꯡꯁꯤꯕ, ꯑꯗꯒꯤ ꯅꯨꯄꯤ ꯑꯃꯅ ꯇꯧꯒꯦ ꯈꯜꯂꯗꯤ ꯑꯗꯨꯝ ꯇꯧ ꯌꯥꯔꯦ ꯀꯩꯅꯣ, ꯑꯣꯖꯥ ꯃꯉꯥꯡꯁꯥ ꯀꯣ꯫ ꯍꯥꯏꯗꯤ ꯀꯣꯏꯆꯥꯏ ꯆꯥꯏꯗꯅ ꯂꯩꯔꯝꯕ ꯐꯦꯃꯤꯂꯤ ꯑꯃ ꯉꯁꯥꯏꯒꯤ ꯅꯨꯄꯤ ꯑꯃꯅ ꯐꯔꯗꯤ ꯂꯣꯏꯅ ꯆꯨꯝꯊꯣꯛꯄ ꯌꯥꯏ ꯀꯩꯅꯣ, ꯅꯠꯇ꯭ꯔꯣ? ꯂꯣꯏꯅ ꯐꯕ ꯂꯝꯕꯤ ꯄꯨ ꯌꯥꯏ ꯀꯩꯅꯣ꯫ ꯑꯗꯨꯅ ꯉꯁꯥꯏꯒꯤ ꯅꯦꯄꯣꯂꯤꯌꯟ ꯍꯥꯏꯗꯣ, "Give me a good mother, I will give you a good nation" ꯍꯥꯏꯔꯝꯃꯤꯁꯦ ꯀꯣ꯫ ꯑꯩꯉꯣꯟꯗ ꯏꯃꯥ ꯑꯐꯕ ꯑꯃꯗ ꯄꯤꯌꯨ, ꯑꯐꯕ ꯁꯃꯥꯖ ꯑꯃ ꯁꯦꯝꯒꯦ ꯍꯥꯏꯔꯝꯃꯤꯁꯤ ꯌꯥꯝ ꯑꯥꯔꯊ ꯂꯩꯔꯖꯥꯠꯅꯤꯗ, ꯑꯣꯖꯥ ꯃꯉꯥꯡꯁꯥ ꯀꯣ꯫ ꯑꯗꯣ ꯉꯁꯥꯏꯒꯤ ꯑꯦꯔꯤꯌꯥꯁꯤꯗꯩꯗ ꯃꯃꯥ ꯑꯐꯕ ꯀꯣ, ꯅꯨꯄꯤ ꯑꯐꯕ, ꯃꯃꯥ ꯑꯐꯕꯗꯨ ꯑꯣꯏꯕ ꯇꯝꯕꯤꯌꯨ ꯀꯣ, ꯇꯝꯕꯤꯌꯨ꯫ ꯑꯗꯨꯅ ꯉꯁꯥꯏꯒꯤ ꯏꯁꯧ ꯂꯥꯡꯉꯕ, ꯑꯗꯩ ꯇꯂꯕ ꯌꯥꯝ ꯆꯥꯔꯕ, ꯀ꯭ꯋꯥ ꯌꯥꯝ ꯆꯥꯔꯕ, ꯏꯁꯧ ꯂꯥꯡ ꯇꯥꯔꯒꯗꯤ ꯏꯃꯨꯡꯗꯨ ꯏꯪꯉꯔꯣꯏ, ꯑꯣꯖꯥ ꯃꯉꯥꯡꯁꯥ꯫ ꯑꯗꯨꯅ ꯆꯥꯕꯤꯒꯅꯨ ꯍꯥꯏꯕ ꯅꯠꯇꯦ, ꯑꯩꯈꯣꯏ ꯆꯥꯒꯅꯨꯅ ꯗꯥꯏꯔꯦꯛ ꯊꯤꯡꯕꯁꯨ ꯑꯩꯈꯣꯏ ꯉꯝꯖꯗꯦ, ꯃꯔꯝꯗꯤ ꯑꯣꯖꯥ ꯃꯉꯥꯡꯁꯥ ꯁꯥꯎꯗꯣꯏꯅꯤꯀꯣ꯫ ꯑꯗꯨꯅ ꯁꯤꯒꯨꯝꯕꯒꯤ ꯅꯤꯁꯥꯒꯤ ꯊꯕꯛꯁꯦ ꯈꯔ ꯃꯤꯅꯤꯃꯥꯏꯁ ꯍꯟꯊꯕꯤꯔꯀꯥꯟꯗ ꯀꯣ, ꯃꯆꯥ ꯃꯁꯨꯒꯤ, ꯑꯍꯜ ꯂꯃꯟꯒꯤ, ꯃꯆꯤꯟ ꯃꯅꯥꯎꯒꯤ, ꯐꯦꯃꯤꯂꯤꯁꯤꯡ ꯈꯔ ꯎꯕꯤꯕ ꯑꯃ ꯆꯪꯉꯤ꯫ ꯑꯗꯨꯅ ꯑꯗꯨꯒꯨꯝꯕ ꯅꯤꯁꯥꯒꯤ ꯏꯄꯥꯛꯇ ꯁꯨꯝ ꯍꯦꯟꯅ ꯇꯥꯎꯁꯤꯜꯂꯛ ꯇꯥꯔꯒꯗꯤ, ꯃꯗꯨꯒꯤ ꯅꯤꯁꯥꯒꯤ ꯇꯂꯕꯁꯤꯁꯨ ꯑꯣꯖꯥ ꯃꯉꯥꯡꯁꯥ ꯁꯨꯝ ꯇꯣꯏꯅ ꯆꯥꯁꯤꯜꯂꯛꯑꯗꯤ, ꯑꯗꯨꯒꯤ ꯍꯩꯅꯕꯤꯁꯤꯅ ꯀꯩꯗꯧꯔꯒꯦꯕꯨ, ꯑꯗꯩ ꯀ꯭ꯋꯥꯁꯤꯗ ꯁꯨꯝ ꯍꯩꯅꯕꯤꯁꯤꯅ ꯀꯩꯗꯧꯒꯦꯕꯨ, ꯉꯁꯥꯏꯒꯤ ꯍꯧꯖꯤꯛ ꯁꯨꯝ ꯍꯥꯏꯅꯕꯁꯨ ꯌꯥꯎꯔꯦꯕꯀꯣ, ꯆꯥꯛ ꯆꯥ ꯇꯣꯛꯄꯒꯤ ꯅꯨꯡꯉꯥꯏꯇꯗꯅ ꯑꯩꯁꯦ ꯀ꯭ꯋꯥ ꯃꯇꯠ ꯑꯃ ꯆꯥꯍꯧꯒꯦ ꯇꯧꯕꯅꯤ ꯀꯥꯏꯅ ꯍꯥꯏꯕ꯫ ꯍꯥꯏꯗꯤ ꯀꯥꯟꯕ ꯉꯝꯗꯕ ꯄꯣꯠ ꯑꯃ ꯂꯥꯛꯈ꯭ꯔꯦꯕꯀꯣ꯫ ꯀꯥꯟꯕ ꯉꯝꯗꯕ ꯄꯣꯠ ꯑꯃ ꯂꯥꯛꯏꯁꯦ ꯃꯁꯤ ꯂꯥꯏꯆꯨꯔꯛꯑꯕꯅꯦꯕꯀꯣ꯫ ꯑꯗꯨꯒ ꯂꯥꯏꯆꯨꯕꯒꯤ ꯊꯕꯛꯁꯦ ꯇꯧ ꯇꯥꯔꯒꯗꯤ ꯃꯗꯨ ꯍꯣꯔꯦꯟ ꯇꯉꯥꯏ ꯐꯗꯅꯅꯦ, ꯃꯆꯥꯒꯤ ꯃꯁꯨꯒꯤ ꯂꯨꯄꯥ 5ꯒꯤ, 10ꯒꯤ, 20ꯒꯤ ꯀꯩꯅꯣꯝꯃ ꯂꯩꯔꯒ, ꯕꯣꯏ ꯑꯃ ꯀꯣꯂꯣꯝ ꯑꯃ ꯂꯩꯔꯒ, ꯅꯠꯇ꯭ꯔꯒ ꯀꯩꯅꯣꯝ ꯑꯆꯥꯄꯣꯠ ꯑꯃ ꯄꯤꯖꯕꯤꯗꯣ ꯄꯣꯠꯇꯣ, ꯃꯗꯨ ꯏꯝꯄꯣꯔꯇꯦꯟꯁ ꯑꯣꯏꯅ ꯈꯜꯂꯛꯑꯔꯣꯏꯕ꯫ ꯍꯣꯏ, ꯑꯩꯒꯤ ꯇꯂꯕ ꯂꯩꯍꯧꯗ꯭ꯔꯒꯗꯤ, ꯍꯣꯏ, ꯑꯩ ꯀ꯭ꯋꯥ ꯂꯩꯍꯧꯗ꯭ꯔꯒꯗꯤ ꯈꯜꯂꯛꯑꯅꯦꯕꯀꯣ꯫ ꯑꯗꯨꯒꯤ ꯃꯥꯏꯟꯁꯦꯠꯇꯨꯅ ꯍꯦꯛ ꯆꯨꯈꯤ ꯀꯥꯟꯗꯗꯤ ꯏꯃꯨꯡ ꯑꯗꯨ ꯃꯍꯤ ꯂꯥꯡꯉꯛꯀꯅꯦꯕꯀꯣ꯫ ꯑꯗꯨꯅ ꯍꯧꯖꯤꯛꯇꯤ ꯀ꯭ꯋꯥ ꯇꯂꯕ ꯍꯥꯏꯕ ꯋꯥꯅꯤ, ꯁꯥꯊꯤꯁꯦ ꯇꯉꯥꯏ ꯐꯗꯅ ꯍꯧꯖꯤꯛ ꯆꯥꯎꯈꯠꯂꯕꯅꯤ ꯀꯥꯏꯅ ꯌꯨꯇ꯭ꯌꯨꯕꯇ ꯌꯥꯝ ꯐꯦꯃꯤꯂꯤ ꯃꯇꯩ ꯃꯅꯥꯎꯀꯣ ꯑꯗꯨꯝ ꯍꯛꯆꯥꯡ ꯐꯅꯅꯕꯅꯤ ꯀꯥꯏꯅ ꯇꯧꯗꯅ ꯑꯗꯨꯝ ꯌꯨ ꯑꯉꯥꯡꯕ ꯈꯤꯜꯂ ꯊꯛꯃꯤꯟꯅꯕꯁꯨ ꯑꯗꯨꯝ ꯑꯩꯈꯣꯏ ꯎꯔꯤꯕꯀꯣ꯫ ꯇꯧꯕꯤꯌꯨ, ꯀꯩꯁꯨ ꯀꯥꯏꯗꯦ꯫ ꯑꯗꯨꯕꯨ ꯁꯃꯥꯖꯒꯤ ꯆꯠꯅꯕꯤ ꯍꯥꯏꯕꯗꯤ ꯍꯥꯏꯕꯗꯤ ꯂꯩ꯫ ꯆꯠꯅꯕꯤꯁꯦ ꯀꯥꯟꯕ ꯌꯥꯔꯣꯏ꯫ ꯆꯠꯅꯕꯤ ꯑꯃ ꯍꯥꯏꯕ ꯑꯃ ꯂꯩꯕꯅꯤꯅ ꯆꯠꯅꯕꯤꯁꯤꯒꯤ ꯃꯔꯨꯝꯗ ꯑꯩꯈꯣꯏ ꯍꯤꯡꯃꯤꯟꯅꯕ ꯑꯃ ꯆꯪꯉꯤ꯫ ꯑꯩꯈꯣꯏ ꯖꯥꯇꯤ, ꯑꯩꯈꯣꯏ ꯐꯨꯔꯨꯞꯁꯦ ꯑꯩꯈꯣꯏ ꯀꯩꯁꯨ ꯌꯥꯝꯅ ꯍꯦꯟꯅ ꯆꯥꯎꯈꯠꯄ ꯑꯗꯨꯒꯨꯝꯕ ꯉꯁꯥꯏꯒꯤ ꯑꯃꯦꯔꯤꯀꯥꯒꯤ ꯃꯇꯧ ꯇꯝꯕ ꯌꯥꯔꯣꯏ꯫ ꯄꯤꯛꯆꯔꯁꯨ ꯑꯩꯈꯣꯏꯒꯤ ꯏꯃꯥ ꯏꯕꯦꯟ ꯃꯌꯥꯝꯗ ꯉꯁꯤ ꯄ꯭ꯔꯤꯊꯤꯕꯤꯒꯤ ꯅꯨꯃꯤꯠ ꯇꯥꯗꯦ ꯍꯥꯏꯔꯤꯕ ꯑꯗꯨꯒꯨꯝꯕ ꯂꯩꯕꯥꯛ ꯑꯃ, ꯑꯩꯈꯣꯏꯒꯤ ꯕ꯭ꯔꯤꯇꯤꯁꯅ ꯐꯥꯎꯗ ꯉꯁꯥꯏꯒꯤ ꯇꯉꯥꯏ ꯐꯗꯅ ꯏꯀꯥꯏ ꯈꯨꯝꯅꯕ ꯎꯠꯂꯝꯕ ꯑꯗꯨꯒꯨꯝꯕ ꯂꯩꯕꯥꯛ ꯑꯃꯅꯤ ꯀꯣ꯫ ꯑꯗꯨꯒꯨꯝꯕ ꯁꯤꯒꯨꯝꯕ ꯂꯩꯕꯥꯛꯁꯤ ꯆꯠꯅꯕꯤꯁꯦ ꯏꯃꯥ ꯏꯕꯦꯟꯗ ꯎꯠꯀꯗꯕ ꯅꯤꯇꯤ ꯅꯤꯌꯣꯝ, ꯏꯆꯦ ꯏꯆꯟꯗ ꯎꯠꯀꯗꯕ ꯅꯤꯇꯤ ꯅꯤꯌꯣꯝ, ꯏꯆꯤꯟ ꯏꯅꯥꯎꯗ ꯎꯠꯀꯗꯕ ꯅꯤꯇꯤ ꯅꯤꯌꯣꯝ, ꯑꯍꯜ ꯂꯃꯟꯗ ꯎꯠꯀꯗꯕ ꯅꯤꯇꯤ ꯅꯤꯌꯣꯝ ꯃꯌꯥꯝꯁꯤꯡꯁꯦ ꯑꯩꯈꯣꯏ ꯉꯥꯛꯅ ꯆꯠꯃꯤꯟꯅꯕ ꯑꯃ ꯆꯪꯉꯤ ꯍꯥꯏꯕꯁꯤ ꯑꯩ ꯊꯝꯖꯒꯦ, ꯑꯣꯖꯥ ꯃꯉꯥꯡꯁꯥ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯃꯩꯇꯩꯒꯤ ꯆꯠꯅꯕꯤ ꯂꯩꯔꯛꯂꯤꯕ ꯃꯃꯥ ꯃꯄꯥꯁꯤꯡ, ꯑꯍꯜ ꯂꯃꯟꯁꯤꯡꯕꯨ ꯅꯨꯡꯁꯤꯕ, ꯊꯛ ꯀꯥ ꯈꯪꯕꯒꯤ ꯆꯠꯅꯕꯤꯁꯤꯡ ꯀꯥꯏꯊꯔꯛꯂꯤꯕꯁꯤ ꯃꯔꯨꯑꯣꯏꯅ ꯆꯤꯟꯖꯥꯛ ꯐꯠꯇꯕꯗꯒꯤꯁꯨ ꯑꯣꯏꯔꯛꯄ ꯌꯥꯏ ꯍꯥꯏꯕꯅꯆꯤꯡꯕ ꯐꯖꯕ ꯋꯥꯐꯝ ꯀꯌꯥ ꯊꯝꯕꯤꯕꯒꯤꯗꯃꯛꯇ ꯌꯥꯝ ꯊꯥꯒꯠꯆꯔꯤ ꯑꯣꯖꯥ꯫ ꯃꯈꯥ ꯇꯥꯔꯛꯄꯗ ꯑꯣꯖꯥ ꯂꯥꯛꯆꯅꯤꯡꯕꯁꯤ ꯃꯍꯩꯔꯣꯏ ꯈꯨꯟꯅꯥꯏꯒꯤ ꯑꯣꯏꯅ ꯌꯥꯝꯅ ꯅꯨꯡꯉꯥꯏꯕ ꯄꯥꯎ ꯑꯣꯏꯒꯗꯕ ꯑꯩꯈꯣꯏꯒꯤ ꯃꯅꯤꯄꯨꯔ ꯌꯨꯅꯤꯚꯔꯁꯤꯇꯤ ꯑꯣꯐ ꯀꯜꯆꯔ ꯑꯁꯤ ꯑꯩꯈꯣꯏꯒꯤ ꯁꯦꯟꯇꯔ ꯌꯨꯅꯤꯚꯔꯁꯤꯇꯤꯒꯤ ꯊꯥꯛꯇ ꯑꯣꯟꯈꯠꯅꯅꯕ ꯍꯣꯠꯅꯒꯅꯤ ꯍꯥꯏꯕ ꯔꯥꯖ꯭ꯌ ꯁꯚꯥꯒꯤ MP ꯁꯅꯥꯖꯥꯎꯕꯅ ꯐꯣꯡꯗꯣꯛꯈꯤꯕ ꯂꯩꯔꯦ꯫ ꯂꯣꯏꯅꯅ ꯉꯁꯤ ꯑꯁꯤ ꯍꯧꯈꯤꯕ ꯃꯥꯔꯆꯀꯤ ꯇꯥꯡ 15ꯗꯒꯤ ꯑꯦꯄ꯭ꯔꯤꯜꯒꯤ ꯇꯥꯡ 8 ꯐꯥꯎꯕ ꯆꯠꯊꯈꯤꯕ ꯕꯣꯔꯗꯅ ꯂꯧꯕ ꯀ꯭ꯂꯥꯁ 10ꯒꯤ ꯑꯦꯛꯖꯥꯝ ꯑꯁꯤ ꯉꯁꯤ ꯅꯨꯡꯊꯤꯜ ꯄꯨꯡ 3ꯗ ꯍꯥꯏꯗꯣꯛꯀꯅꯤ ꯍꯥꯏꯕꯅꯆꯤꯡꯕ ꯋꯥꯐꯝꯁꯤꯡ ꯇꯣꯉꯥꯟ ꯇꯣꯉꯥꯟꯕ ꯄꯥꯎꯆꯦꯁꯤꯡꯗ ꯐꯣꯡꯅꯔꯤ ꯑꯣꯖꯥ꯫ ꯍꯥꯏꯔꯤꯕ ꯑꯣꯏꯔꯛꯂꯤꯕ ꯑꯩꯈꯣꯏꯒꯤ ꯃꯍꯩꯔꯣꯏꯁꯤꯡꯒꯤ ꯁꯤꯒꯨꯝꯕ ꯅꯨꯡꯉꯥꯏꯕ ꯄꯥꯎ ꯑꯁꯤꯗꯗꯤ ꯑꯣꯖꯥ ꯀꯔꯤ ꯍꯥꯏꯅ ꯊꯝꯕꯤꯅꯤꯡꯉꯤ ꯑꯣꯖꯥ, ꯍꯥꯏꯕꯤꯌꯨ꯫ ꯑꯣꯖꯥ ꯃꯥꯡꯁꯥ, ꯑꯍꯥꯟꯕꯗ ꯑꯩꯈꯣꯏꯒꯤ ꯔꯥꯖ꯭ꯌ ꯁꯚꯥꯒꯤ ꯑꯩꯈꯣꯏꯒꯤ MP ꯑꯣꯏꯕꯤꯔꯤꯕ ꯑꯩꯈꯣꯏ ꯏꯅꯤꯡꯊꯧ ꯀꯣ, ꯏꯅꯤꯡꯊꯧ ꯂꯩꯁꯦꯝꯕ ꯁꯅꯥꯖꯥꯎꯕꯅ ꯉꯁꯤ ꯐꯣꯡꯗꯣꯛꯄꯤꯔꯤꯕ ꯋꯥꯐꯝꯁꯤ ꯑꯩꯈꯣꯏ ꯌꯥꯝ ꯐꯩ ꯀꯣ꯫ ꯃꯁꯤ ꯊꯦꯡꯕꯨ ꯊꯦꯡꯃꯜꯂꯦ ꯀꯣ꯫ ꯉꯝꯃꯤꯈꯩ ꯑꯩꯈꯣꯏ ꯄꯨꯁ ꯇꯧꯔꯕ ꯃꯇꯨꯡꯗ ꯑꯩꯈꯣꯏ ꯑꯋꯥꯡꯕ ꯊꯥꯛꯇ ꯑꯩꯈꯣꯏ ꯑꯣꯟꯈꯠꯅꯅꯕ ꯑꯩꯈꯣꯏ ꯄ꯭ꯂꯥꯟ ꯇꯧꯕ ꯑꯃ ꯆꯨꯝꯃꯤ꯫ ꯃꯔꯝꯗꯤ ꯑꯩꯈꯣꯏ ꯍꯧꯖꯤꯛ ꯂꯩꯔꯤꯕ ꯌꯨꯅꯤꯚꯔꯁꯤꯇꯤꯒꯤ ꯊꯥꯛꯇ ꯂꯩꯔꯤꯁꯤ ꯇꯁꯦꯡꯅ ꯑꯩꯈꯣꯏ ꯃꯍꯩ ꯂꯣꯏꯁꯪꯁꯤꯡꯒꯤ ꯋꯥ ꯅꯠꯇꯅ ꯑꯩꯈꯣꯏ ꯀꯜꯆꯔꯒꯤ ꯌꯥꯝꯅ ꯔꯤꯂꯦꯇꯦꯠ ꯑꯣꯏꯕꯀꯣ, ꯑꯗꯨꯒꯨꯝꯕ ꯑꯩꯈꯣꯏꯒꯤ ꯑꯦꯀꯥꯗꯃꯤꯁꯟ ꯃꯌꯥꯝ ꯑꯃ ꯌꯥꯎꯔꯤ ꯍꯥꯏꯇꯥꯔꯦꯀꯣ꯫ ꯑꯗꯨꯅ ꯑꯩꯈꯣꯏꯒꯤ ꯂꯩꯔꯤꯕ ꯉꯁꯥꯏꯒꯤ ꯆꯠꯅ ꯂꯣꯟꯆꯠ, ꯐꯤꯖꯦꯠ ꯆꯥꯛꯆꯥ ꯅꯠꯇ꯭ꯔꯒꯅ ꯀꯜꯆꯔꯒꯤ ꯑꯣꯏꯕ, ꯂꯥꯏꯅꯤꯡ ꯂꯥꯏꯁꯣꯟꯒꯤ ꯑꯣꯏꯕ, ꯙꯔꯃꯒꯤ ꯑꯣꯏꯕ, ꯍꯤꯁꯇ꯭ꯔꯤꯒꯤ ꯑꯣꯏꯕ ꯃꯌꯥꯝꯁꯦ ꯑꯩꯈꯣꯏ ꯇꯉꯥꯏ ꯐꯗꯅ ꯌꯨꯅꯤꯚꯔꯁꯤꯇꯤꯒꯤ ꯃꯅꯨꯡꯗ ꯂꯣꯏꯅ ꯆꯜꯂ ꯂꯩꯕ ꯄꯣꯠ ꯑꯃ, ꯁꯕꯖꯦꯛ ꯑꯣꯏꯅ ꯇꯝꯕ ꯂꯣꯏꯅ ꯂꯩꯔꯤꯕꯅꯤꯅ, ꯁꯤꯒꯨꯝꯕ ꯃꯌꯥꯝꯁꯤꯡꯁꯤ ꯉꯁꯥꯏꯒꯤ ꯁꯦꯟꯇ꯭ꯔꯦꯜ ꯌꯨꯅꯤꯚꯔꯁꯤꯇꯤ ꯑꯣꯏꯔꯛ ꯇꯥꯔꯒꯗꯤ ꯇꯉꯥꯏ ꯐꯗꯅ ꯑꯗꯨꯒꯤ ꯅꯦꯁꯅꯦꯜꯒꯤ ꯊꯥꯛꯇ ꯍꯥꯏꯇꯥꯔꯦ, ꯄ꯭ꯔꯃꯥꯅꯤꯀꯣ, ꯅꯦꯁꯅꯦꯜꯒꯤ ꯊꯥꯛꯇ ꯑꯩꯈꯣꯏ ꯇꯉꯥꯏ ꯐꯗꯅ ꯑꯦꯅꯤ ꯀꯝꯄꯤꯇꯤꯁꯟ, ꯀꯝꯄꯤꯇꯤꯇꯤꯞ ꯅꯠꯇ꯭ꯔꯒ ꯍꯥꯏꯌꯔ ꯀꯩꯒꯨꯝꯕ ꯑꯩꯈꯣꯏꯉꯣꯟꯗ ꯁ꯭ꯀꯣꯞ ꯆꯥꯎꯊꯣꯔꯛꯄ ꯃꯇꯝꯗ ꯑꯩꯈꯣꯏꯗ ꯂꯩꯖꯔꯤꯕ ꯏꯁꯥꯒꯤ ꯏꯟꯕꯣꯔꯟ ꯀ꯭ꯋꯥꯂꯤꯇꯤ ꯍꯥꯏꯇꯥꯔꯦꯀꯣ, ꯄꯣꯛꯄꯗ ꯌꯥꯎꯖꯔꯛꯄ ꯑꯩꯈꯣꯏ ꯇꯣꯉꯥꯟꯕ ꯑꯩꯈꯣꯏꯗ ꯀꯩꯒꯨꯝꯕ ꯀ꯭ꯋꯥꯂꯤꯇꯤ ꯈꯔ ꯌꯥꯎꯖꯔꯤ ꯍꯥꯏꯇꯥꯔꯦ ꯑꯣꯖꯥ ꯃꯉꯥꯡꯆꯥꯀꯣ꯫ ꯁꯤꯒꯤ ꯀ꯭ꯋꯥꯂꯤꯇꯤꯁꯤ ꯇꯁꯦꯡꯅ ꯍꯥꯏꯇꯥꯔꯒꯗꯤ ꯑꯩꯈꯣꯏ ꯑꯦꯛꯁꯄꯣꯖ ꯇꯧꯅꯕ ꯍꯣꯠꯅꯔꯛꯄ ꯃꯇꯝꯗ ꯑꯩꯈꯣꯏꯗ ꯉꯁꯥꯏꯒꯤ ꯍꯦꯟꯅ ꯑꯃꯨꯛ ꯚꯥꯁ ꯑꯣꯏꯅ ꯇꯧꯕ ꯉꯝꯃꯅꯤꯗꯅꯀꯣ꯫ ꯍꯧꯖꯤꯛ ꯈꯨꯗꯝ ꯑꯣꯏꯅ ꯏꯟꯗꯤꯌꯥꯒꯤ ꯂꯩꯔꯤꯕ ꯑꯦꯅꯤ ꯁꯦꯛꯁꯟ ꯈꯨꯗꯤꯡꯃꯛꯇ ꯀꯜꯆꯔꯒꯤ ꯂꯥꯏꯟꯗ ꯑꯣꯏꯔꯣ, ꯁ꯭ꯄꯣꯔꯠꯁꯀꯤ ꯂꯥꯏꯟꯗ ꯑꯣꯏꯔꯣ, ꯅꯠꯇ꯭ꯔꯒꯅ UPSC exam ꯂꯧꯕ ꯉꯁꯥꯏꯒꯤ ꯑꯦꯅꯤ ꯍꯤꯔꯝ ꯁꯥꯇ꯭ꯔꯒꯤ ꯑꯣꯏꯕ ꯀꯦꯔꯤꯌꯔꯁꯤꯡꯗ ꯑꯣꯏꯔꯣ ꯀꯣ, ꯑꯩꯈꯣꯏ ꯄꯤꯛꯆꯔꯁꯨ ꯁ꯭ꯇꯦꯠꯁꯤꯒꯤ ꯃꯅꯨꯡꯗꯒꯤ ꯑꯗꯨꯝ ꯁꯥꯇ꯭ꯔ ꯑꯗꯨꯝ ꯑꯩꯈꯣꯏ ꯑꯗꯨꯝ ꯄꯣꯖꯤꯁꯟ ꯍꯣꯜꯗꯔ ꯍꯥꯏꯇꯥꯔꯦ ꯄ꯭ꯔꯃꯥꯅꯤꯀꯣ, ꯑꯗꯨꯝ ꯌꯥꯎꯗꯅ ꯉꯁꯤ ꯑꯦꯅꯤ ꯑꯦꯛꯖꯥꯝꯗ ꯑꯗꯒꯤ ꯑꯦꯅꯤ ꯀꯩꯅꯣꯗ ꯑꯩꯈꯣꯏ ꯁꯦꯛꯁꯟ ꯈꯨꯗꯤꯡꯃꯛꯇ ꯑꯩꯈꯣꯏꯒꯤ ꯑꯣꯏꯕ ꯑꯣꯐꯤꯁꯔꯁ ꯃꯌꯥꯝ ꯌꯥꯎꯗꯅ ꯉꯁꯤ ꯊꯣꯛꯂꯤꯕ ꯅꯍꯥ ꯃꯌꯥꯝꯁꯤꯒꯤ ꯑꯣꯏꯕ ꯉꯁꯥꯏꯒꯤ ꯀꯩꯅꯣꯁꯦ ꯍꯦꯟꯅ ꯈꯨꯃꯥꯡ ꯆꯥꯎꯁꯤꯟꯅꯅꯕ ꯍꯥꯏꯇꯥꯔꯦꯀꯣ꯫ ꯑꯗꯩ ꯑꯃꯅ ꯉꯁꯥꯏꯒꯤ ꯐꯪꯐꯝ ꯊꯣꯛꯄ, ꯉꯁꯥꯏꯒꯤ ꯂꯩꯐꯝ ꯊꯣꯛꯄ ꯃꯌꯥꯝꯁꯤꯡꯁꯤ ꯑꯩꯈꯣꯏꯒꯤ ꯃꯔꯤꯛ ꯆꯨꯝꯅ ꯂꯩꯍꯟꯕ ꯌꯥꯅꯅꯕꯒꯤ ꯇꯣꯉꯥꯟꯕ ꯑꯩꯈꯣꯏ ꯃꯥꯡꯗ ꯆꯠꯅꯅꯕ ꯍꯥꯏꯇꯥꯔꯦꯀꯣ, ꯁꯤꯒꯨꯝꯕ ꯏꯟꯈꯠꯄꯤꯕꯁꯤꯗꯤ ꯌꯥꯝ ꯃꯊꯧ ꯇꯥꯏ ꯍꯥꯏꯅ ꯈꯜꯂꯤ꯫ ꯑꯗꯨꯅ ꯍꯧꯖꯤꯛ ꯑꯩꯈꯣꯏ ꯏꯅꯤꯡꯊꯧ ꯂꯩꯁꯦꯝꯕ ꯁꯅꯥꯖꯥꯎꯕꯅ ꯉꯁꯤ ꯉꯁꯥꯏꯒꯤ ꯃꯥꯡ ꯑꯃꯗ ꯄꯨꯁꯟꯕ ꯌꯥꯕ, ꯄꯨꯈꯠꯄ ꯌꯥꯕ ꯊꯕꯛ ꯃꯌꯥꯝ ꯑꯃ ꯇꯧꯕꯤꯔꯛꯄꯁꯤꯗꯤ ꯑꯩꯈꯣꯏ ꯃꯁꯤ ꯊꯥꯒꯠꯅꯤꯡꯉꯥꯏꯅꯤ ꯀꯣ꯫ ꯑꯗꯨꯅ ꯂꯩꯍꯧꯔꯤꯕ ꯉꯁꯥꯏꯒꯤ ꯁꯥꯏ ꯑꯦꯔꯤꯌꯥꯁꯤꯗ ꯂꯩꯍꯧꯔꯤꯕ ꯉꯁꯥꯏꯒꯤ ꯁ꯭ꯇꯦꯠꯁꯤꯒꯤ ꯂꯩꯍꯧꯔꯤꯕ ꯉꯁꯥꯏꯒꯤ ꯑꯩꯈꯣꯏꯒꯤ MLAꯁꯤꯡ, ꯃꯤꯅꯤꯁꯇꯔꯁꯤꯡ ꯅꯠꯇ꯭ꯔꯒꯅ ꯕ꯭ꯌꯨꯔꯣꯀ꯭ꯔꯦꯠꯁꯤꯡꯁꯨ ꯇꯁꯦꯡꯅ ꯁ꯭ꯇꯦꯠꯁꯤꯒꯤ ꯑꯣꯏꯅ ꯀꯣ, ꯏꯅꯤꯡꯊꯧꯅ, ꯑꯩꯈꯣꯏ ꯔꯥꯖ꯭ꯌ ꯁꯚꯥꯒꯤ ꯑꯩꯈꯣꯏꯒꯤ MP ꯑꯣꯏꯕꯤꯔꯤꯕ ꯏꯅꯤꯡꯊꯧ ꯂꯩꯁꯦꯝꯕ ꯁꯅꯥꯖꯥꯎꯕꯅ ꯍꯣꯠꯅꯔꯤꯕ ꯇꯧꯔꯤꯕ ꯄꯥꯟꯗꯝꯁꯤꯗꯤ ꯇꯁꯦꯡꯅ ꯒꯚꯔꯟꯃꯦꯟꯠꯀꯤꯁꯨ ꯑꯣꯏꯕ ꯑꯀꯟꯕ ꯑꯩꯈꯣꯏꯒꯤ ꯄꯨꯁ ꯍꯥꯏꯇꯥꯔꯦꯀꯣ, ꯃꯇꯦꯡ ꯄꯥꯡꯁꯤꯟꯕꯤꯗꯅ, ꯏꯟꯈꯠꯃꯤꯟꯅꯗꯅ ꯇꯉꯥꯏ ꯐꯗꯅ ꯃꯁꯤ ꯑꯩꯈꯣꯏ ꯉꯥꯛꯂꯧ ꯄꯤꯕ ꯑꯃ ꯆꯪꯉꯤ꯫ ꯑꯗꯨꯅ ꯉꯁꯥꯏꯒꯤ ꯑꯩꯈꯣꯏ ꯁꯥꯏ ꯑꯦꯔꯤꯌꯥꯁꯤꯗ ꯆꯤꯡꯊꯅꯕꯒꯤ ꯊꯕꯛꯁꯤꯃꯗꯤ ꯑꯩꯈꯣꯏ ꯐꯠꯇꯦ, ꯑꯣꯖꯥ ꯃꯥꯡꯁꯥꯀꯣ꯫ ꯑꯗꯨꯅ ꯉꯁꯥꯏꯒꯤ ꯑꯃꯅꯕꯨ ꯇꯧꯔꯗꯤ, ꯃꯥ ꯀꯔꯤ ꯑꯣꯏꯔꯤꯒꯦ, ꯃꯥ ꯀꯔꯤ ꯑꯣꯏꯔꯤꯒꯦ, ꯊꯕꯛꯇꯤ ꯊꯣꯛꯇꯕꯀꯣ꯫ ꯑꯗ ꯃꯤ ꯑꯃꯒꯤ ꯉꯁꯥꯏꯒꯤ ꯅꯦꯒꯦꯇꯤꯞ ꯋꯥꯔꯗ ꯅꯠꯇ꯭ꯔꯒꯅ ꯃꯤ ꯑꯃꯒꯤ ꯀꯩꯅꯣ ꯑꯃꯗꯗꯤ ꯑꯗꯨꯝ ꯉꯁꯥꯏꯒꯤ ꯉꯥꯡꯅꯗꯧꯒꯤ ꯁꯛꯅꯗꯧꯒꯤ ꯂꯩꯕ ꯀꯥꯡꯕꯨ ꯁꯨꯝ ꯌꯥꯎꯔꯤꯕꯅꯤ ꯑꯁꯦꯡꯕꯁꯤꯗꯀꯣ꯫ ꯀꯩꯅꯣꯝꯃ ꯇꯧꯔꯤꯕ ꯊꯕꯛꯁꯤꯒꯤ ꯑꯐꯕꯁꯤ ꯀꯩꯅꯣ, ꯃꯦꯔꯤꯠ ꯗꯤꯃꯦꯔꯤꯠꯅ ꯀꯃꯥꯏꯅ ꯇꯧꯔꯤꯅꯣ, ꯀꯩꯅꯣ ꯁꯤ ꯉꯥꯡꯉꯤꯁꯤꯅ ꯀꯩꯒꯤꯅꯣ, ꯍꯥꯏꯔꯤꯁꯤꯅ ꯀꯩꯒꯤꯅꯣ, ꯁꯤ ꯇꯧꯔꯗꯤ ꯀꯃꯥꯏꯅ ꯇꯧꯅꯤ ꯍꯥꯏꯕꯁꯤ ꯅꯠꯇꯕ ꯀꯣ, ꯊꯑꯣꯏꯅ ꯑꯗꯨꯝ ꯁꯤꯗꯤ ꯂꯩꯒꯅꯤ, ꯍ꯭ꯌꯨꯃꯦꯟ ꯅꯦꯆꯔꯅꯦꯕꯀꯣ, ꯂꯩꯁꯅꯨ ꯀꯩꯁꯨ ꯀꯥꯏꯗꯦꯕ꯫ ꯇꯧꯕꯇꯕꯨ ꯑꯩꯈꯣꯏ ꯍꯥꯏꯖꯅꯤꯡꯉꯤꯗꯅ ꯉꯁꯥꯏꯒꯤ ꯅꯦꯒꯦꯇꯤꯞ ꯑꯃ ꯉꯥꯡꯕꯒꯤ ꯃꯍꯨꯠꯇ ꯀꯣ, ꯅꯦꯒꯦꯇꯤꯞ ꯑꯃ ꯉꯥꯡꯕꯒꯤ ꯃꯍꯨꯠꯇ ꯉꯁꯥꯏꯒꯤ ꯃꯤꯗꯨꯒꯤ ꯑꯁꯣꯏꯕ ꯂꯩꯔꯦ ꯍꯥꯏꯔ ꯐꯥꯎꯕꯗ ꯑꯁꯣꯏꯕꯗꯣ ꯁꯨꯃꯥꯏꯅ ꯇꯧꯔꯗꯤ ꯐꯅꯤ ꯀꯥꯏ ꯍꯥꯏꯅ ꯄꯣꯖꯤꯇꯤꯞ ꯊꯣꯠ ꯑꯃꯗ ꯄꯨꯈꯠꯄꯤꯔꯒꯗꯤ ꯀꯣ, ꯏꯟꯈꯠꯃꯤꯟꯅꯕ ꯑꯃ ꯆꯪꯉꯤꯗꯅ ꯑꯩꯈꯣꯏꯁꯦ ꯄ꯭ꯔꯃꯥꯟꯅꯦ꯫ ꯑꯗꯨ ꯅꯠꯇꯕꯤꯗ ꯉꯁꯥꯏ ꯑꯩꯈꯣꯏꯒꯤ ꯋꯥꯏꯈꯨ ꯀꯜꯆꯔ ꯍꯥꯏꯅ ꯑꯩꯈꯣꯏ ꯉꯁꯥꯏꯒꯤ ꯃꯅꯤꯄꯨꯔꯒꯤ ꯋꯥꯏꯈꯨꯁꯤꯗꯤ ꯕꯦꯔꯥꯅꯦꯕꯀꯣ꯫ ꯕꯦꯔꯥꯅꯦꯗꯤ, ꯃꯤ ꯃꯌꯥꯝꯒꯤ ꯂꯝꯒꯤ ꯋꯥꯏꯈꯨꯗꯤ ꯉꯁꯥꯏꯒꯤ ꯑꯃ ꯍꯥꯟꯅ ꯃꯃꯥꯡꯗ ꯀꯥꯍꯟꯈ꯭ꯔꯒ ꯃꯔꯤ ꯃꯔꯤ ꯆꯤꯡꯈꯠꯅꯕꯁꯨ ꯑꯗꯨꯝ ꯑꯩꯈꯣꯏ ꯎꯕ ꯌꯥꯎꯔꯤꯀꯣ꯫ ꯃꯅꯤꯄꯨꯔꯒꯤ ꯋꯥꯏꯈꯨꯁꯤꯗꯤ ꯀꯥꯒꯦꯗꯤ ꯍꯣꯠꯅꯕꯗꯤ ꯂꯥꯏꯔꯗꯅ ꯉꯁꯥꯏꯒꯤ ꯈꯤꯇꯪ ꯂꯦꯡꯉꯛꯄꯗ ꯀꯥꯏ ꯂꯦꯡꯗꯣꯏꯅꯣ ꯍꯥꯏꯅ ꯃꯁꯤꯗ ꯅꯝꯁꯤꯟꯕꯤꯕ ꯑꯗꯨꯝ ꯌꯥꯎꯈꯠꯂꯛꯏꯅꯤ ꯄ꯭ꯔꯃꯥꯟꯅꯤꯀꯣ꯫ ꯑꯗꯨꯒꯤ ꯇꯥꯏꯞꯇ ꯂꯥꯛꯑꯕꯅꯤꯅ ꯑꯩꯈꯣꯏꯁꯦ ꯋꯥꯕꯅꯤ꯫ ꯑꯗꯨꯅ ꯑꯐꯕ ꯊꯕꯛ ꯇꯧꯔꯛꯄꯗꯗꯤ ꯇꯁꯦꯡꯅ ꯂꯥꯟꯕ ꯆꯨꯝꯕꯅ ꯑꯃꯅꯤ꯫ ꯑꯐꯕꯅꯤ, ꯃꯤꯌꯥꯝꯒꯤ ꯁꯣꯁꯥꯏꯇꯤ ꯁꯃꯥꯖꯒꯤ ꯐꯅꯅꯕ ꯀꯥꯟꯅꯅꯕꯅꯤ ꯍꯥꯏꯇꯥꯔꯒꯗꯤ ꯃꯗꯨ ꯑꯩꯈꯣꯏꯅ ꯃꯣꯔꯦꯜ ꯄꯨꯁ ꯑꯃ ꯆꯪꯉꯤ, ꯑꯩꯈꯣꯏꯅ ꯏꯟꯈꯠꯃꯤꯟꯅꯕ ꯑꯃ ꯆꯪꯉꯦꯕꯀꯣ, ꯑꯣꯖꯥ ꯃꯥꯡꯁꯥꯀꯣ꯫ ꯑꯗꯨꯅ ꯑꯗꯨ ꯏꯟꯈꯠꯃꯤꯟꯅꯕꯗꯨꯃ ꯂꯩꯇ꯭ꯔꯒꯗꯤ ꯑꯩꯈꯣꯏ ꯉꯁꯤ ꯃꯅꯤꯄꯨꯔꯅ ꯍꯤꯡꯉꯤ ꯄꯨꯟꯁꯤ ꯃꯍꯤꯡꯁꯦ ꯑꯩꯈꯣꯏ ꯃꯅꯤꯄꯨꯔꯅ ꯃꯅꯤꯡ ꯃꯈꯥ ꯇꯝꯕ ꯂꯩꯕꯥꯛ ꯑꯃ ꯑꯣꯏꯔꯤꯉꯩ, ꯏꯟꯗꯤꯌꯥꯗ ꯇꯤꯟꯗ꯭ꯔꯤꯉꯩ ꯃꯅꯨꯡꯗ ꯑꯣꯏꯔꯝꯕ ꯐꯤꯕꯝꯒ ꯏꯟꯗꯤꯌꯥꯗ ꯇꯤꯟꯈ꯭ꯔ ꯃꯇꯨꯡꯗ ꯑꯣꯏꯔꯛꯏ ꯐꯤꯕꯝꯁꯤꯒ ꯑꯩꯈꯣꯏꯅ ꯆꯥꯎꯈꯠꯂꯦꯅ ꯍꯥꯏꯗꯣꯔꯤꯁꯤ ꯀꯔꯝꯕ ꯇꯥꯏꯃꯤꯡꯗ ꯍꯥꯏꯗꯣꯏꯅꯣ ꯍꯥꯏꯕꯒꯤ ꯑꯩꯈꯣꯏꯗ ꯍꯪꯉꯛꯄꯗ ꯑꯩꯈꯣꯏ ꯃꯅꯤꯄꯨꯔꯗ ꯍꯧꯖꯤꯛ ꯂꯩꯔꯤꯕ ꯑꯩꯈꯣꯏꯒꯤ ꯑꯣꯚꯔ ꯕ꯭ꯔꯤꯖ ꯑꯃ ꯁꯥꯔꯤꯁꯤꯅ ꯑꯩꯈꯣꯏ ꯂꯣꯏꯔꯕ꯭ꯔꯥ ꯁꯤꯅ ꯆꯥꯎꯈꯠꯄ ꯄ꯭ꯔꯃꯥꯟꯅꯤꯀꯣ꯫ ꯑꯗꯣ ꯍꯥꯟꯅꯒꯤ ꯂꯩꯕ ꯏꯁꯇ꯭ꯔꯛꯆꯔ, ꯕꯤꯜꯗꯤꯡ ꯈꯔ ꯁꯦꯝꯗꯣꯛ ꯁꯦꯝꯖꯤꯟ ꯇꯧꯔꯀꯥꯟꯗ ꯉꯁꯥꯏꯒꯤ ꯂꯝꯕꯤ ꯊꯣꯡ ꯈꯤꯇꯪ ꯀꯩꯅꯣ ꯇꯧꯕꯁꯤꯅ ꯉꯁꯥꯏꯒꯤ ꯍꯦꯛꯇ ꯆꯥꯎꯈꯠꯄ ꯑꯣꯏꯕ ꯌꯥꯗ꯭ꯔꯤꯕꯀꯣ꯫ ꯑꯗꯣ ꯉꯁꯥꯏꯒꯤ ꯂꯩꯔꯤꯕ ꯐꯤꯕꯝꯁꯤꯗ ꯆꯤꯡ ꯄꯥꯠ ꯇꯨꯔꯦꯟ ꯍꯥꯏꯅ ꯂꯩꯔꯤꯕ ꯑꯄꯨꯟꯕꯒꯤ ꯂꯩꯔꯤꯕ ꯏꯁꯇ꯭ꯔꯛꯆꯔꯁꯤꯗ ꯇꯉꯥꯏ ꯐꯗꯅ ꯑꯩꯈꯣꯏ ꯕꯤꯖꯤꯅꯦꯁꯀꯤ ꯂꯥꯏꯟꯗ ꯑꯣꯏꯔꯣ ꯅꯠꯇ꯭ꯔꯒꯅ ꯉꯁꯥꯏꯒꯤ ꯀꯜꯆꯔꯒꯤ ꯂꯥꯏꯟꯗ ꯑꯣꯏꯔꯣ, ꯁ꯭ꯄꯣꯔꯠꯁꯀꯤ ꯂꯥꯏꯟꯗ ꯑꯣꯏꯔꯣ, ꯍꯤꯡꯃꯤꯟꯅꯕ ꯃꯇꯝꯗ ꯀꯝꯃꯨꯅꯤꯇꯤ ꯃꯌꯥꯝꯅ ꯈꯨꯟꯗꯥꯃꯤꯟꯅꯔꯒ ꯂꯩꯕ ꯑꯗꯨꯝ ꯁ꯭ꯇꯦꯠ ꯑꯃ ꯑꯣꯏꯕꯅꯤꯅ ꯍꯤꯡꯃꯤꯟꯅꯕ ꯃꯇꯝꯗ ꯅꯪ ꯑꯃꯒ ꯑꯃꯒ ꯑꯃꯒꯤ ꯃꯔꯛꯇ ꯉꯁꯥꯏꯒꯤ ꯀꯣꯑꯣꯔꯗꯤꯅꯦꯁꯟ ꯌꯥꯝꯅ ꯑꯩꯈꯣꯏꯒꯤ ꯐ꯭ꯔꯤꯂꯤ ꯀꯣ, ꯂꯝꯕꯤ ꯊꯣꯡꯗ ꯅꯨꯡꯉꯥꯏꯃꯤꯟꯅꯕ, ꯆꯥꯎꯈꯠꯃꯤꯟꯅꯕ, ꯆꯠꯃꯤꯟꯅꯕ, ꯋꯥꯠꯑꯦꯚꯔ, ꯑꯅꯥ ꯂꯥꯏꯌꯦꯡ ꯁꯪꯗ ꯑꯣꯏꯔꯣ, ꯑꯃꯗ ꯑꯣꯏꯔꯣ, ꯂꯩꯔꯤꯕ ꯃꯌꯥꯝꯁꯤ ꯇꯁꯦꯡꯅ ꯍꯥꯏꯇꯥꯔꯒꯗꯤ ꯑꯩꯈꯣꯏ ꯒꯣꯔꯃꯦꯟꯒꯤ ꯇꯧꯐꯝ ꯊꯣꯛꯄ ꯊꯕꯛꯄꯨꯗꯤ ꯃꯌꯥꯝ ꯇꯧꯕꯤꯔꯤꯀꯣ, ꯑꯣꯖꯥ ꯃꯉꯥꯡꯁꯥ꯫ ꯑꯗꯨ ꯑꯣꯏꯔꯒꯁꯨ ꯍꯦꯟꯅ ꯈꯨꯃꯥꯡ ꯆꯥꯎꯁꯤꯟꯕ ꯍꯥꯏꯕꯗꯨꯃꯗꯤ ꯑꯩꯈꯣꯏ ꯑꯣꯏꯕ ꯉꯝꯗ꯭ꯔꯤꯑꯕꯀꯣ꯫ ꯑꯗꯨꯅ ꯁꯤꯒꯨꯝꯕꯁꯤ ꯑꯣꯏꯅꯕ ꯍꯣꯠꯅꯕ ꯃꯇꯝꯗ ꯃꯃꯥꯡ ꯊꯥꯔꯒ ꯆꯠꯄꯤꯔꯕ ꯀꯥꯡꯕꯨꯁꯤꯡꯁꯤꯗꯤ ꯃꯣꯏꯅ ꯇꯧꯔꯛꯄ ꯑꯐꯕ ꯊꯕꯛꯇꯨꯃꯗꯤ ꯑꯩꯈꯣꯏ ꯄꯨꯟꯅ ꯃꯣꯔꯦꯜ ꯁꯄꯣꯔꯠ ꯇꯧꯃꯤꯟꯅꯕ ꯆꯪꯉꯦꯕꯀꯣ, ꯆꯤꯟꯊꯅꯕ ꯅꯠꯇꯕ ꯍꯥꯏꯇꯥꯔꯦꯀꯣ꯫ ꯑꯗꯨ ꯀꯅꯥꯒꯨꯝꯕ ꯈꯔꯗꯤ ꯉꯁꯥꯏꯒꯤ ꯏꯁꯥꯒꯤ ꯑꯦꯔꯤꯌꯥꯁꯤꯗ ꯉꯁꯥꯏꯒꯤ ꯑꯗꯨꯝ ꯃꯁꯥꯒꯤ ꯚꯦꯁꯇꯦꯠ ꯏꯟꯇꯔꯦꯁ ꯍꯥꯏꯇꯥꯔꯦꯀꯣ, ꯑꯩꯅ ꯇꯧꯕꯅ ꯐꯔꯕꯅꯤ, ꯑꯩ ꯃꯉꯥꯏꯔꯦꯅ ꯈꯜꯂꯁꯅꯨ ꯀꯥꯏ ꯍꯥꯏꯕꯒꯤ ꯃꯑꯣꯡꯗ ꯆꯠꯄꯁꯨ ꯃꯤ ꯃꯌꯥꯝ ꯌꯥꯎꯔꯤꯕꯅꯤꯀꯣ꯫ ꯑꯗꯨꯒꯨꯝꯕ ꯃꯌꯥꯝ ꯑꯩꯈꯣꯏ ꯀꯩꯁꯨ ꯍꯥꯏꯖꯗꯦ, ꯆꯠꯄꯤꯌꯨ ꯀꯩꯁꯨ ꯀꯥꯏꯗꯦ, ꯇꯧꯕꯤꯌꯨ ꯀꯩꯁꯨ ꯀꯥꯏꯗꯦ, ꯃꯣꯏꯒꯤ ꯀꯩꯅꯣꯗ ꯂꯝꯕꯤꯗ ꯑꯩꯈꯣꯏꯅ ꯀꯩꯁꯨ ꯏꯟꯇꯔꯐꯤꯌꯔ ꯇꯧꯕꯗꯤ ꯂꯩꯇꯦ꯫ ꯑꯗꯨ ꯑꯣꯏꯔꯒꯁꯨ ꯑꯩꯈꯣꯏ ꯍꯥꯏꯖꯅꯤꯡꯉꯤꯁꯤꯅ ꯉꯁꯥꯏꯒꯤ ꯃꯤ ꯑꯃꯅ ꯇꯧꯕ ꯊꯕꯛꯇꯗꯤ ꯀꯣ, ꯑꯗꯣ ꯑꯃꯅ ꯉꯁꯥꯏꯒꯤ ꯆꯤꯟꯊꯕꯤꯅꯕ ꯊꯕꯛꯇꯤ ꯇꯧꯕꯤꯔꯅꯨ ꯁꯤꯅꯤ ꯑꯩꯈꯣꯏ ꯍꯥꯏꯅ ꯄꯣꯠꯇꯣ꯫ ꯑꯗꯨꯅ ꯍꯧꯖꯤꯛ ꯂꯥꯛꯏꯕ ꯏꯁꯨꯁꯤ, ꯁꯤ ꯏꯅꯤꯡꯊꯧ ꯂꯩꯁꯦꯝꯕ ꯁꯅꯥꯖꯥꯎꯕꯅ ꯄꯨꯈꯠꯂꯛꯏꯕ ꯄꯣꯠꯁꯛꯁꯤ ꯇꯁꯦꯡꯅ ꯍꯥꯏꯇꯥꯔꯒꯗꯤ ꯐ꯭ꯌꯨꯆꯔ ꯑꯣꯐ ꯃꯅꯤꯄꯨꯔ ꯀꯣ, ꯇꯨꯡꯗ ꯍꯧꯔꯛꯏꯕ ꯅꯍꯥ ꯃꯌꯥꯝꯁꯤꯒꯤ ꯑꯣꯏꯕ ꯃꯅꯤꯄꯨꯔ ꯁꯛ ꯇꯥꯛꯅꯕ ꯍꯣꯠꯅꯕ ꯃꯇꯝꯗ ꯍꯧꯖꯤꯛꯇꯤ ꯍꯤꯔꯝ ꯈꯨꯗꯤꯡꯃꯛꯇ ꯍꯥꯏꯇꯥꯔꯦꯀꯣ, ꯍꯧꯖꯤꯛꯇꯤ ꯌꯥꯝ ꯀꯝꯄꯤꯇꯤꯇꯤꯞ ꯃꯇꯝꯅꯤ, ꯑꯣꯖꯥ ꯃꯉꯥꯡꯁꯥꯀꯣ, ꯌꯥꯝꯅ ꯀꯝꯄꯤꯇꯤꯁꯟ ꯃꯇꯝꯅꯤ ꯀꯣ꯫ ꯂꯩꯕꯥꯛ ꯑꯃꯒꯤ ꯃꯇꯝ ꯑꯃꯗ, ꯂꯩꯕꯥꯛ ꯑꯃꯗ, ꯂꯩꯕꯥꯛ ꯑꯃꯒꯤ ꯁ꯭ꯇꯦꯠ ꯑꯃꯗ, ꯁ꯭ꯇꯦꯠ ꯑꯃꯗ ꯃꯥꯒꯤ ꯁ꯭ꯇꯦꯠꯁꯤꯡꯒꯤ ꯂꯩꯖꯔꯤꯕ ꯃꯥꯒꯤ ꯆꯠꯅ ꯂꯣꯟꯆꯠ ꯃꯌꯥꯝ, ꯃꯥꯒꯤ ꯂꯩꯔꯤꯕ ꯐꯤꯒꯔ ꯃꯌꯥꯝꯁꯤꯡꯁꯦ ꯄꯨꯊꯣꯛꯑꯒ ꯑꯦꯛꯁꯄꯣꯖ ꯇꯧꯅꯔꯒ ꯃꯤꯌꯥꯝ ꯃꯃꯥꯡꯗ ꯉꯁꯥꯏꯒꯤ ꯑꯩꯈꯣꯏꯅ ꯉꯝꯕꯅ ꯁꯤꯅꯤ, ꯃꯣꯏꯅ ꯉꯝꯕꯅ ꯁꯤꯅꯤ, ꯑꯩꯈꯣꯏ ꯍꯩꯖꯕꯅ ꯁꯤꯅꯤ, ꯑꯩꯈꯣꯏ ꯇꯧꯖꯕꯅ ꯁꯤꯅꯤ ꯀꯥꯏꯁꯦ ꯁꯤꯒꯨꯝꯕꯒꯤ ꯃꯇꯝꯗ ꯂꯥꯛꯑ ꯃꯇꯝ ꯑꯃꯅꯦꯕꯀꯣ꯫ ꯁꯤꯒꯤ ꯃꯇꯝꯁꯤꯗ ꯐꯥꯎꯕꯗ ꯑꯩꯈꯣꯏꯅ ꯉꯁꯥꯏꯒꯤ ꯃꯥꯅ ꯇꯧ ꯁꯥꯔꯤꯁꯦ ꯍꯥꯏꯕ ꯐꯤꯕꯝ ꯆꯠꯅ ꯇꯥꯔꯒꯗꯤ ꯑꯗꯨꯗꯤ ꯑꯩꯈꯣꯏ ꯆꯥꯎꯈꯠꯄ ꯊꯤꯟꯊꯈꯤꯅꯦꯕꯀꯣ꯫ ꯑꯗꯨꯒꯤ ꯃꯍꯨꯠꯇ ꯃꯤꯌꯥꯝꯒꯤ ꯌꯥꯏꯐꯅꯤꯕꯨ ꯍꯥꯏꯔꯕ, ꯃꯤꯌꯥꯝꯒꯤ ꯑꯐꯕꯅꯤꯕꯨ ꯍꯥꯏꯔꯕ, ꯋꯥꯠꯑꯦꯚꯔ ꯇꯧꯔꯤꯕ ꯊꯕꯛ ꯈꯨꯗꯤꯡꯃꯛꯇꯣ ꯑꯩꯈꯣꯏ ꯃꯌꯥꯝ ꯆꯪꯗꯅ ꯃꯇꯦꯡ ꯄꯥꯡꯁꯤꯜꯂꯀꯥꯟꯗ ꯃꯗꯣ ꯋꯥꯡꯅ ꯊꯥꯒꯠꯄꯤꯕ ꯑꯃ ꯆꯪꯉꯤ, ꯑꯩꯈꯣꯏꯅ ꯌꯧꯍꯟꯕꯤꯕ ꯑꯃ ꯆꯪꯉꯦꯕ, ꯑꯣꯖꯥ ꯃꯉꯥꯡꯁꯥꯀꯣ꯫ ꯑꯗꯨꯅ ꯍꯧꯖꯤꯛ ꯂꯥꯛꯏꯕ ꯏꯁꯨꯁꯤꯗ ꯑꯩꯈꯣꯏ ꯑꯊꯨꯕ ꯃꯇꯝꯗ ꯑꯩꯈꯣꯏ MUꯁꯤ ꯇꯁꯦꯡꯅ ꯍꯥꯏ ꯁꯦꯟꯇ꯭ꯔꯦꯜ ꯌꯨꯅꯤꯚꯔꯁꯤꯇꯤ ꯑꯣꯟꯕꯁꯤ ꯑꯁꯤ ꯌꯥꯝ ꯊꯨꯅ ꯑꯣꯟꯍꯟꯕꯤꯔꯀꯥꯟꯗ ꯃꯈꯥ ꯇꯥꯕ ꯂꯩꯍꯧꯔꯤꯕ ꯉꯁꯥꯏꯒꯤ ꯃꯆꯥ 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 ꯀꯣꯂꯦꯖꯀꯤ ꯂꯦꯚꯦꯜꯗ ꯑꯗꯒꯤ ꯌꯨꯅꯤꯚꯔꯁꯤꯇꯤꯒꯤ ꯂꯦꯚꯦꯜꯗ ꯂꯩꯍꯧꯔꯤꯕ ꯃꯌꯥꯝꯁꯤꯁꯨ ꯑꯩꯈꯣꯏ ꯌꯨꯅꯤꯚꯔꯁꯤꯇꯤ ꯑꯃꯒꯤ ꯂꯩꯐꯝ ꯊꯣꯛꯄ ꯍꯥꯏꯇꯥꯔꯦꯀꯣ, ꯁ꯭ꯇꯦꯠ ꯌꯨꯅꯤꯚꯔꯁꯤꯇꯤ ꯑꯃꯒꯤ ꯂꯩꯐꯝ ꯊꯣꯛꯄ ꯆꯥꯡ ꯑꯃꯗ ꯐꯖꯅ ꯂꯩꯍꯟꯕꯤꯔꯒ ꯂꯩꯍꯧꯔꯤꯕ ꯃꯌꯥꯝꯁꯤꯅ ꯑꯞꯒ꯭ꯔꯦꯗ ꯇꯧꯈꯠꯄꯤꯔꯒ ꯍꯥꯏꯇꯥꯔꯦꯀꯣ, ꯃꯥꯒꯤ ꯐꯪꯐꯝ ꯊꯣꯛꯄ ꯐꯦꯁꯤꯂꯤꯇꯤ ꯃꯌꯥꯝꯁꯤꯡꯁꯦ ꯍꯧꯖꯤꯛ ꯈꯨꯗꯝ ꯑꯣꯏꯅ ꯈꯨꯡꯒꯪ, ꯆꯤꯡꯈꯣꯡ ꯆꯤꯡꯌꯥꯗ ꯑꯔꯥꯞ ꯑꯔꯥꯞꯄ ꯃꯅꯤꯄꯨꯔꯒꯤ ꯂꯩꯔꯤꯕ ꯖꯒꯥ ꯖꯒꯥꯁꯤꯡꯁꯤꯗ ꯂꯩꯒꯗꯧꯕ ꯑꯩꯈꯣꯏꯒꯤ ꯁ꯭ꯀꯨꯜ ꯀꯣꯂꯦꯖꯀꯤ ꯂꯩꯒꯗꯧꯕ ꯏꯟꯐ꯭ꯔꯥꯁ꯭ꯇ꯭ꯔꯛꯆꯔ ꯃꯌꯥꯝꯁꯦ ꯃꯁꯥ ꯅꯥꯟꯅ ꯊꯝꯐꯝ ꯆꯪꯉꯤꯀꯣ, ꯃꯁꯥ ꯅꯥꯟꯅ ꯊꯝꯐꯝ ꯆꯪꯉꯤ, ꯃꯁꯥ ꯅꯥꯟꯅ ꯂꯩꯍꯟꯐꯝ ꯆꯪꯉꯤ꯫ ꯍꯥꯏꯗꯤ ꯑꯉꯥꯡꯁꯤꯡꯁꯤꯅ ꯂꯥꯏꯔꯤꯛ ꯂꯥꯏꯁꯨ ꯇꯝꯕ ꯃꯇꯝꯗ, ꯑꯣꯖꯥ ꯃꯉꯥꯡꯁꯥ, ꯑꯦꯅꯤ ꯍꯤꯔꯝ ꯈꯨꯗꯤꯡꯃꯛꯇꯁꯨ ꯃꯉꯥꯏꯌꯦꯕꯀꯣ꯫ ꯑꯣꯐꯤꯁ ꯑꯃ ꯂꯩꯕ ꯍꯥꯏꯁꯤꯗ ꯑꯣꯐꯤꯁꯀꯤ ꯂꯩꯔꯤꯕ ꯏꯟꯐ꯭ꯔꯥꯁ꯭ꯇ꯭ꯔꯛꯆꯔ, ꯂꯩꯔꯤꯕ ꯑꯣꯐꯤꯁꯀꯤ ꯂꯩꯔꯤꯕ ꯃꯥꯒꯤ ꯕꯤꯜꯗꯤꯡ ꯁ꯭ꯇ꯭ꯔꯛꯆꯔꯗꯨ ꯌꯦꯡꯀꯥꯟꯗ ꯂꯥꯏꯔꯤꯛ ꯂꯥꯏꯁꯨ ꯍꯩꯒꯗꯧꯕꯁꯨ ꯃꯥꯟꯕ ꯑꯗꯨꯝ ꯂꯩꯗꯅ ꯄ꯭ꯔꯃꯥꯅꯤꯀꯣ꯫ ꯑꯗꯨꯅ ꯂꯩꯔꯤꯕ ꯆꯤꯡꯗ ꯂꯩꯔꯤꯕ ꯀꯣꯂꯦꯖ, ꯌꯨꯅꯤꯚꯔꯁꯤꯇꯤ, ꯑꯗꯒꯤ ꯆꯤꯡꯈꯣꯡ ꯆꯤꯡꯌꯥ ꯂꯩꯕ ꯀꯣꯂꯦꯖ, ꯌꯨꯅꯤꯚꯔꯁꯤꯇꯤ ꯃꯌꯥꯝꯁꯤꯁꯨ ꯇꯁꯦꯡꯅ ꯃꯇꯝ ꯃꯇꯝꯒꯤ ꯐꯟꯗꯤꯡ ꯐꯖꯅ ꯊꯥꯗꯕꯤꯔꯀꯥꯟꯗ, ꯃꯥꯒꯤ ꯕꯤꯜꯗꯤꯡ ꯁ꯭ꯇ꯭ꯔꯛꯆꯔ, ꯃꯥꯒꯤ ꯂꯩꯕ ꯏꯟꯐ꯭ꯔꯥꯁ꯭ꯇ꯭ꯔꯛꯆꯔ ꯃꯌꯥꯝꯁꯤꯡꯁꯦ ꯃꯌꯦꯛ ꯁꯦꯡ ꯁꯦꯡꯅ ꯐꯖꯅ ꯄꯤꯕꯤꯔꯀꯥꯟꯗ, ꯍꯥꯏꯗꯤ ꯈꯨꯡꯒꯪ ꯑꯗꯩ ꯁꯍꯔ ꯂꯩꯃꯤꯟꯅꯔꯤꯕ ꯃꯌꯥꯝꯁꯤꯒꯤ ꯑꯣꯏꯕ ꯂꯝꯕꯤꯁꯦ, ꯐ꯭ꯂꯣꯁꯦ ꯐꯖꯅ ꯂꯩꯍꯜꯂꯀꯥꯟꯗ, ꯃꯥꯒꯤ ꯑꯉꯥꯡꯁꯤꯒꯤ ꯃꯣꯔꯦꯜ ꯍꯥꯏꯇꯥꯔꯦ, ꯋꯥꯈꯜꯂꯣꯟꯁꯦ ꯑꯐꯕ ꯕꯤꯜꯗꯤꯡꯗ, ꯑꯐꯕ ꯁ꯭ꯀꯨꯜꯗ, ꯑꯐꯕ ꯀ꯭ꯂꯥꯁꯇ, ꯑꯐꯕ ꯉꯁꯥꯏꯒꯤ ꯁꯤꯅꯔꯤ ꯎꯔꯒꯗꯤ ꯃꯌꯥꯝꯁꯦ, ꯍꯧꯖꯤꯛ ꯈꯨꯗꯝ ꯑꯣꯏꯅ ꯄ꯭ꯔꯖꯥꯁꯤꯡꯁꯦ ꯂꯝ ꯀꯣꯏꯕ ꯆꯠꯅꯔꯤꯃꯤꯗꯨꯅ ꯄ꯭ꯔꯃꯥꯅꯤꯀꯣ꯫ ꯂꯝ ꯀꯣꯏꯕ ꯆꯠꯂꯤꯁꯦ ꯃꯅꯤꯄꯨꯔ ꯇꯨꯔ ꯆꯠꯁꯤ ꯀꯥꯏ ꯍꯥꯏꯕ ꯃꯇꯝꯗ ꯈꯔ ꯈꯔ ꯐꯖ ꯐꯖꯕ ꯖꯒꯥ ꯖꯒꯥ ꯌꯦꯡꯉꯒ ꯄꯨꯅꯔꯤꯅꯦꯕ ꯄ꯭ꯔꯃꯥꯅꯤ꯫ ꯑꯗꯨꯒꯤ ꯐꯖꯕ ꯖꯒꯥꯗꯣ ꯌꯦꯡꯉꯨꯔ ꯃꯇꯨꯡꯗ ꯍꯜꯂꯛꯑꯀꯥꯟꯗ ꯉꯁꯥꯏ ꯃꯤꯒꯤ ꯃꯥꯏꯟꯁꯦꯠꯁꯦ ꯑꯗꯨ ꯐꯖꯍꯧꯋꯦ, ꯑꯗꯨ ꯇꯧꯋꯦ ꯍꯥꯏꯅꯔꯤꯅꯤꯗꯅ꯫ ꯑꯗꯨꯃꯥꯏꯅ ꯁꯦꯝ ꯊꯤꯡ, ꯃꯍꯩ ꯂꯣꯏꯁꯪ ꯍꯥꯏꯁꯤꯗꯤ ꯁꯤꯗꯒꯤ ꯍꯧꯗꯣꯏꯅꯤꯗꯅ ꯊꯕꯛ ꯈꯨꯗꯤꯡꯃꯛꯁꯦ꯫ MLA ꯑꯣꯏꯒꯦꯔꯥ, ꯃꯤꯅꯤꯁꯇꯔ ꯑꯣꯏꯒꯦꯔꯥ, ꯕ꯭ꯌꯨꯔꯣꯀ꯭ꯔꯦꯠ ꯑꯣꯐꯤꯁꯥꯔ ꯑꯣꯏꯒꯦꯔꯥ, ꯊꯤꯀꯥꯗꯥꯔ ꯑꯣꯏꯒꯦꯔꯥ, ꯑꯗꯩ ꯋꯥꯠꯑꯦꯚꯔ ꯑꯣꯏꯅꯤꯡꯕ ꯃꯤ ꯑꯃ ꯑꯣꯏꯔꯛꯇꯣꯏꯕ ꯀꯦꯔꯤꯌꯔ, ꯇꯨꯡꯒꯤ ꯑꯣꯏꯕ ꯀꯦꯔꯤꯌꯔ ꯑꯃ ꯁꯦꯝꯗꯣꯔꯤꯁꯦ ꯐ꯭ꯔꯣꯝ ꯆꯥꯏꯜꯍꯨꯗ, ꯑꯉꯥꯡ ꯍꯦꯛ ꯍꯧꯕꯗꯒꯤꯅ ꯉꯁꯥꯏꯒꯤ ꯍꯦꯛ A B C ꯁꯣꯔꯣ ꯁꯔꯥ ꯀꯥ ꯈꯣ ꯍꯥꯏꯅ ꯍꯦꯛꯇ ꯇꯝꯕ ꯍꯧꯔꯛꯄꯗꯒꯤ, ꯀꯣꯛ ꯁꯝ ꯂꯥꯏ ꯃꯤꯠꯅ, ꯀꯣꯛ ꯁꯝ ꯂꯥꯏ ꯃꯤꯠꯅ ꯍꯦꯛ ꯇꯝꯕ ꯍꯦꯛ ꯍꯧꯔꯛꯄꯗꯒꯤꯅ ꯃꯥꯒꯤ ꯆꯍꯤ ꯁꯦ 18 ꯌꯔꯁ, 20 ꯌꯔꯁ ꯐꯥꯎꯒꯤ ꯃꯅꯨꯡ, 12 ꯁ꯭ꯇꯦꯟꯗꯔꯗꯁꯤ ꯃꯅꯨꯡꯁꯤ ꯇꯝꯕ ꯍꯣꯠꯅꯔꯛꯄ ꯃꯇꯝꯗ ꯂꯥꯛꯀꯗꯧꯕ ꯃꯥꯒꯤ ꯂꯩꯔꯤꯕ ꯀꯩꯅꯣ ꯁ꯭ꯇ꯭ꯔꯛꯆꯔꯁꯤ ꯁ꯭ꯋꯥꯏ ꯑꯦꯔꯤꯌꯥꯁꯤꯗ ꯃꯤ ꯑꯃꯒꯤ ꯀꯦꯔꯤꯌꯔ ꯁꯦꯝꯗꯣꯏꯁꯦ ꯑꯣꯖꯥ ꯃꯥꯡꯁꯥꯀꯣ꯫ ꯑꯗꯨꯅ ꯁ꯭ꯋꯥꯏꯐꯥꯎꯒꯤ ꯃꯅꯨꯡꯁꯤꯗ, ꯀꯣꯂꯦꯖ ꯂꯥꯏꯐ ꯐꯥꯎꯒꯤ ꯃꯅꯨꯡꯁꯤꯗ ꯄ꯭ꯔꯣꯐꯦꯁꯔ ꯑꯣꯏꯒꯗꯧꯕ, ꯑꯗꯒꯤ ꯑꯣꯖꯥ ꯑꯣꯏꯒꯗꯧꯕ, ꯑꯗꯒꯤ ꯑꯃ ꯑꯃ ꯏꯟꯖꯤꯅꯤꯌꯥꯔ ꯑꯣꯏꯒꯗꯧꯕ ꯃꯌꯥꯝꯁꯤꯡꯁꯦ ꯀꯦꯔꯤꯌꯔꯁꯤꯗ ꯁꯦꯝꯃꯛꯀꯗꯧꯕ ꯄꯣꯠ ꯑꯃꯅꯤꯅ, ꯃꯥꯒꯤ ꯃꯥꯒꯤ ꯁ꯭ꯀꯨꯜ ꯀꯣꯂꯦꯖ ꯃꯌꯥꯝꯁꯤꯡꯁꯤ, ꯍꯥꯏ ꯁ꯭ꯀꯨꯜꯒꯤ, ꯂꯋꯥꯔ ꯄ꯭ꯔꯥꯏꯃꯥꯔꯤ ꯁ꯭ꯀꯨꯜꯒꯤ ꯂꯩꯕ ꯁ꯭ꯀꯨꯜ ꯃꯌꯥꯝꯁꯤꯡꯁꯦ ꯃꯇꯝꯒ ꯆꯨꯅꯕ ꯃꯑꯣꯡꯗ ꯕꯤꯜꯗꯤꯡ ꯁ꯭ꯇ꯭ꯔꯛꯆꯔ, ꯑꯗꯩ ꯕꯤꯜꯗꯤꯡꯒꯤ ꯃꯥꯒꯤ ꯀ꯭ꯂꯥꯁꯔꯨꯝꯒꯤ ꯂꯩꯒꯗꯧꯕ ꯃꯥꯒꯤ ꯁ꯭ꯇ꯭ꯔꯛꯆꯔ, ꯑꯗꯒꯤ ꯑꯀꯣꯏꯕꯒꯤ ꯂꯩꯔꯤꯕ ꯏꯟꯚꯥꯏꯔꯟꯃꯦꯟꯠꯀꯤ ꯁ꯭ꯇ꯭ꯔꯛꯆꯔ ꯃꯌꯥꯝꯁꯤꯡꯁꯦ ꯐꯖꯅ ꯐꯖꯅ ꯁꯦꯝꯕꯤꯔꯀꯥꯟꯗ ꯃꯁꯥ ꯅꯥꯟꯅ ꯂꯩꯍꯟꯅꯤꯡꯕꯒꯤ ꯑꯄꯥꯝꯕꯗꯣ ꯊꯝꯖꯒꯦ꯫ ꯑꯗꯨꯅ ꯁꯦꯟꯇ꯭ꯔꯦꯜ ꯌꯨꯅꯤꯚꯔꯁꯤꯇꯤꯁꯦ ꯑꯊꯨꯕ ꯃꯇꯝꯗ ꯑꯣꯟꯕꯤꯔꯀꯥꯟꯗ ꯑꯩꯈꯣꯏ ꯇꯨꯡꯒꯤ ꯌꯥꯡꯂꯦꯟ ꯁꯔꯨ ꯑꯃ ꯑꯣꯏꯕ ꯃꯇꯝꯗ ꯑꯆꯧꯕ ꯊꯧꯗꯥꯡ ꯂꯧꯒꯅꯤ꯫ ꯃꯁꯤ ꯂꯧꯅꯕ ꯍꯣꯠꯅꯕ ꯃꯇꯝꯗ ꯉꯁꯥꯏꯒꯤ ꯄ꯭ꯔꯖꯥ ꯁꯦꯛꯁꯟ ꯈꯨꯗꯤꯡꯃꯛꯀꯤ ꯂꯩꯔꯤꯕ ꯕ꯭ꯌꯨꯔꯣꯀ꯭ꯔꯦꯠ ꯑꯣꯐꯤꯁꯥꯔ ꯑꯦꯕ꯭ꯔꯤ ꯈꯨꯗꯤꯡꯃꯛꯅ ꯃꯗꯨ ꯃꯇꯦꯡ ꯄꯥꯡꯁꯤꯜꯂꯀꯥꯟꯗ ꯑꯣꯏꯍꯧꯅꯕ ꯍꯣꯠꯅꯃꯤꯟꯅꯁꯦ ꯍꯥꯏꯕ ꯊꯝꯖꯒꯦ꯫ ꯑꯗꯨꯒ ꯑꯅꯤꯁꯨꯕꯗ, ꯕꯣꯔꯗ ꯑꯣꯐ ꯁꯦꯀꯦꯟꯗꯔꯤ ꯑꯦꯖꯨꯀꯦꯁꯟ ꯀꯩꯅꯣꯒꯤ ꯑꯩꯈꯣꯏꯒꯤ ꯀ꯭ꯂꯥꯁ 10ꯒꯤ ꯑꯦꯛꯖꯥꯝ ꯉꯁꯤ ꯍꯥꯏꯗꯣꯛꯇꯣꯔꯦ꯫ ꯑꯩꯈꯣꯏ ꯃꯅꯤꯄꯨꯔꯗ ꯀ꯭ꯂꯥꯁ 10 ꯊꯥꯕꯤꯈꯤꯕ ꯑꯣꯖꯥ ꯁꯥꯇ꯭ꯔ ꯈꯨꯗꯤꯡꯃꯛ ꯑꯩꯒꯤ ꯁꯥꯏꯠꯇꯒꯤ ꯀꯣ, ꯂꯣꯏꯅ ꯑꯐꯕ ꯃꯤꯑꯣꯏ ꯑꯃ ꯑꯣꯏꯗꯅ, ꯑꯗꯩ ꯄꯥꯔꯁꯦꯟꯇꯦꯖ ꯋꯥꯡꯅ ꯄꯥꯁ ꯇꯧꯗꯅ ꯀꯣ, ꯉꯁꯥꯏꯒꯤ ꯃꯣꯏꯅ ꯈꯟꯖꯈꯤꯕ ꯑꯁꯥꯁꯤꯡꯗꯨ ꯅꯤꯡꯕ ꯊꯨꯡꯕ ꯑꯗꯨꯝ ꯑꯣꯏꯕꯤꯌꯨ ꯍꯥꯏꯕ ꯊꯝꯖꯒꯦ꯫ ꯂꯣꯏꯅꯅ ꯑꯩꯈꯣꯏꯅ ꯍꯥꯏꯖꯅꯤꯡꯉꯤꯅ ꯉꯁꯥꯏ ꯑꯦꯔꯤꯌꯥꯁꯤꯗ ꯁꯤꯒꯤ ꯑꯦꯛꯖꯥꯝꯁꯦ ꯍꯦꯛ ꯂꯣꯏꯔ ꯃꯇꯨꯡꯗ ꯑꯉꯥꯡꯁꯤꯡ ꯑꯦꯗꯃꯤꯁꯟ ꯇꯧꯕꯒꯤꯀꯣ, ꯑꯦꯗꯃꯤꯁꯟ ꯇꯧꯕꯒꯤ ꯁ꯭ꯀꯨꯜ ꯑꯐꯕ ꯑꯗꯨ ꯑꯗꯥꯅ ꯇꯝꯅꯕ ꯍꯣꯠꯅꯕꯒꯤ ꯉꯁꯥꯏꯒꯤ ꯌꯥꯝ ꯁꯥꯊꯤꯕ ꯑꯩꯈꯣꯏꯒꯤ ꯑꯃꯨꯛ ꯀꯩꯅꯣꯝ ꯂꯥꯛꯑꯅꯤ ꯀꯣ꯫ ꯁꯤꯒꯤ ꯃꯇꯝꯁꯤꯗ ꯄ꯭ꯔꯥꯏꯚꯦꯠ ꯁ꯭ꯀꯨꯜꯁꯤꯡꯒꯤ ꯅꯠꯇ꯭ꯔꯒꯅ ꯒꯚꯔꯟꯃꯦꯟꯠ ꯁ꯭ꯀꯨꯜꯁꯤꯡꯒꯤꯁꯨ ꯇꯉꯥꯏ ꯐꯗꯅ ꯁꯤ ꯑꯦꯔꯤꯌꯥꯁꯤꯗ ꯇꯁꯦꯡꯅ ꯉꯁꯥꯏꯒꯤ ꯑꯆꯥꯟ ꯃꯤꯔꯥꯟ ꯅꯥꯏꯗꯅ ꯍꯥꯏꯇꯥꯔꯦꯀꯣ, ꯑꯆꯥꯟ ꯃꯤꯔꯥꯟ ꯅꯥꯏꯗꯅ ꯇꯧꯐꯝ ꯊꯣꯛꯄ ꯌꯥꯕ ꯊꯕꯛꯁꯤꯡ ꯐꯖꯅ ꯅꯤꯇꯤ ꯅꯤꯌꯣꯝ ꯆꯨꯝꯅ ꯇꯧꯕꯤꯔ ꯃꯇꯨꯡꯗ ꯉꯁꯥꯏꯒꯤ ꯃꯐꯝ ꯆꯥ ꯆꯥꯅ ꯀꯣ, ꯇꯝꯕ ꯌꯥꯕ ꯃꯐꯝꯁꯤꯡꯗꯨ ꯑꯩꯈꯣꯏ ꯁ꯭ꯀꯨꯜꯒꯤ ꯐꯤꯁꯄꯨ ꯑꯣꯏꯔꯁꯨ ꯑꯃꯒꯤ ꯑꯣꯏꯔꯁꯨ ꯑꯩꯈꯣꯏ ꯍꯧꯖꯤꯛ ꯂꯥꯟ ꯃꯅꯨꯡꯅꯤ ꯀꯣ, ꯂꯥꯟ ꯃꯅꯨꯡꯅꯤ꯫ ꯀꯨꯀꯤꯅ ꯇꯧꯔꯤꯕ ꯂꯥꯟꯁꯤꯒꯤ ꯌꯥꯝ ꯑꯋꯥꯕ ꯆꯩꯊꯦꯡ ꯅꯪꯅꯕ ꯑꯗꯨꯒꯨꯝꯕ ꯃꯃꯥ ꯃꯄꯥ ꯐꯦꯃꯤꯂꯤ ꯃꯌꯥꯝ ꯂꯩꯔꯤꯀꯣ꯫ ꯑꯗꯨꯅ ꯁꯤꯒꯨꯝꯕ ꯂꯥꯟ ꯃꯔꯛꯁꯤꯗꯩꯗ 10 ꯄꯥꯁ ꯍꯦꯛ ꯇꯧꯕ ꯂꯣꯏꯕꯒ ꯃꯥ ꯃꯥꯒꯤ ꯇꯝꯅꯤꯡꯕ ꯁ꯭ꯀꯨꯜ ꯃꯌꯥꯝ ꯑꯃ ꯊꯤꯅꯔꯛꯈꯤꯅꯤ, ꯉꯥꯡꯅꯔꯛꯈꯤꯅꯤ, ꯍꯥꯏꯅꯔꯛꯈꯤꯅꯤ꯫ ꯑꯗꯨꯅ ꯁꯤꯗꯩꯗ ꯂꯧꯐꯝ ꯊꯣꯛꯄ ꯐꯤꯁ ꯂꯧꯅꯕ ꯍꯣꯠꯅꯔꯛꯄ ꯃꯇꯝꯗ ꯂꯩꯔꯤꯕ ꯒꯣꯔꯃꯦꯟ ꯁꯥꯏꯠꯇꯒꯤꯁꯨ ꯈꯤꯇꯪ ꯃꯤꯠꯌꯦꯡ ꯆꯪꯕꯤꯔꯀꯥꯟꯗ ꯑꯩꯈꯣꯏ ꯈꯔ ꯃꯤꯅꯤꯃꯥꯏꯁ ꯇꯧꯕꯤꯕ ꯍꯥꯏꯇꯥꯔꯦꯀꯣ, ꯈꯔ ꯌꯦꯡꯅ ꯇꯧꯕꯤꯕ, ꯃꯤꯅꯤꯃꯥꯏꯁ ꯇꯧꯕꯤꯕ, ꯁꯥꯇ꯭ꯔꯁꯤꯡꯗ ꯄꯤꯕ ꯌꯥꯕ ꯐꯦꯁꯤꯂꯤꯇꯤ ꯃꯌꯥꯝ ꯄꯤꯕꯤꯕ ꯀꯣ꯫ ꯑꯗꯨꯒ then ꯉꯁꯥꯏꯒꯤ ꯁ꯭ꯀꯨꯜꯁꯤꯡꯁꯤꯗ ꯉꯁꯥꯏꯒꯤ ꯍꯦꯟꯅ ꯑꯀꯟꯕ ꯉꯁꯥꯏꯒꯤ ꯔꯦꯁꯇ꯭ꯔꯤꯛꯁꯟ ꯊꯝꯖꯤꯜꯂꯀꯥꯟꯗ ꯑꯗꯨ ꯑꯗꯨ ꯍꯥꯏꯕꯤꯗꯕꯤꯗ ꯉꯁꯥꯏꯒꯤ ꯃꯥꯏ ꯃꯥꯏ ꯆꯥꯅꯕ ꯌꯥꯕ ꯖꯒꯥ ꯈꯔꯗ ꯉꯁꯥꯏꯒꯤ ꯑꯗꯨꯝ ꯑꯦꯗꯃꯤꯁꯟꯒꯨꯝꯕꯁꯦ ꯈꯔ ꯑꯗꯨꯝ ꯈꯔ ꯁ꯭ꯂꯥꯏꯠꯂꯤ ꯈꯔ ꯀꯣꯝꯊꯣꯛꯄꯤꯕ ꯍꯥꯏꯇꯥꯔꯦ, ꯄ꯭ꯔꯃꯥꯅꯦ ꯑꯣꯖꯥ ꯃꯥꯡꯁꯥꯀꯣ꯫ ꯀꯣꯝꯊꯣꯛꯄꯤꯔꯀꯥꯟꯗ ꯇꯝꯍꯧꯕ ꯌꯥꯕ, ꯇꯝꯕ ꯌꯥꯕꯁꯤꯡꯗꯣ ꯐꯖꯅ ꯗꯤꯚꯥꯏꯠ ꯈꯥꯏꯗꯣꯛꯄꯤꯔ ꯃꯇꯨꯡꯗ ꯍꯧꯖꯤꯛ ꯂꯥꯛꯀꯗꯧꯔꯤꯕ ꯇꯨꯡꯒꯤ ꯑꯁꯥ ꯄꯨꯔ ꯂꯥꯛꯀꯗꯧꯔꯤꯕ ꯏꯆꯥ ꯏꯅꯥꯎ ꯃꯌꯥꯝꯁꯤꯒꯤ ꯑꯣꯏꯕ ꯀꯦꯔꯤꯌꯔ ꯁꯦꯝꯃꯛꯄ ꯃꯇꯝꯗ ꯍꯧꯖꯤꯛ ꯂꯩꯔꯤꯕ ꯀꯨꯀꯤ ꯂꯥꯟꯁꯤꯅ ꯃꯔꯝ ꯑꯣꯏꯔꯀꯥꯟꯗ ꯃꯣꯏꯒꯤ ꯁꯦꯟ ꯊꯨꯝꯒꯤ ꯐꯤꯕꯝ ꯅꯠꯇ꯭ꯔꯒ ꯃꯣꯏꯒꯤ ꯑꯦꯗꯃꯤꯁꯟꯒꯤ ꯐꯤꯕꯝ, ꯋꯥꯠꯂꯤꯕ ꯃꯌꯥꯝꯁꯤꯡꯁꯤ ꯈꯔ ꯌꯦꯡꯕꯤꯔꯀꯥꯟꯗ ꯑꯩꯈꯣꯏꯒꯤ ꯈꯤꯇꯪ ꯃꯤꯠꯌꯦꯡ ꯆꯪꯕꯤꯅꯅꯕ ꯍꯥꯏꯇꯥꯔꯦꯀꯣ, ꯌꯦꯡꯕꯤꯅꯅꯕ ꯒꯣꯔꯃꯦꯟꯅꯁꯨ ꯃꯗꯨ ꯃꯤꯠꯌꯦꯡ ꯆꯪꯕꯤꯌꯨ, ꯆꯪꯍꯟꯖꯅꯤꯡꯉꯤ꯫ ꯂꯣꯏꯅꯅ ꯂꯩꯔꯤꯕ ꯁ꯭ꯀꯨꯜꯒꯤ ꯑꯣꯊꯣꯔꯤꯇꯤ ꯈꯨꯗꯤꯡꯃꯛꯅꯁꯨ ꯃꯗꯨ ꯃꯤꯅꯨꯡꯁꯤ ꯑꯃꯒ ꯂꯣꯏꯅꯅ ꯊꯕꯛ ꯇꯧꯍꯟꯖꯅꯤꯡꯕ ꯄꯥꯝ ꯊꯝꯖꯒꯦ꯫ ꯅꯨꯡꯉꯥꯏꯖꯩ ꯑꯣꯖꯥ꯫ ꯑꯔꯣꯏꯕꯗ ꯑꯩꯈꯣꯏꯒꯤ ꯀ꯭ꯂꯥꯁ 10 ꯑꯦꯛꯖꯥꯝ ꯊꯥꯈꯤꯕ ꯃꯍꯩꯔꯣꯏ ꯈꯨꯗꯤꯡꯃꯛꯇ ꯅꯣꯔꯠ ꯏꯁ ꯋꯤꯟꯗꯣꯒꯤ ꯁꯥꯏꯠꯇꯒꯤ ꯃꯥꯏ ꯄꯥꯛꯄ ꯑꯣꯏꯔꯁꯅꯨ ꯍꯥꯏꯕ ꯋꯥꯐꯝ ꯊꯝꯖꯒꯦ ꯑꯣꯖꯥ꯫ ꯑꯗꯣ ꯉꯁꯤ ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯉꯁꯤꯒꯤ ꯑꯩꯈꯣꯏꯒꯤ ꯅ꯭ꯌꯨꯁ ꯑꯦꯅꯥꯂꯥꯏꯁꯤꯁ ꯄ꯭ꯔꯣꯒ꯭ꯔꯥꯝ ꯑꯁꯤꯗ ꯃꯇꯝ ꯆꯥꯅ ꯂꯦꯡꯕꯤꯔꯛꯇꯨꯅ ꯁꯔꯨꯛ ꯌꯥꯕꯤꯕꯒꯤꯗꯃꯛꯇ ꯑꯣꯖꯥ ꯍꯥꯎꯕꯤꯖꯝ ꯒꯤꯇꯥꯖꯦꯟ, ꯄꯣꯂꯤꯇꯤꯀꯦꯜ ꯑꯦꯛꯇꯤꯚꯤꯁ ꯑꯣꯖꯥꯕꯨ ꯑꯃꯨꯛ ꯍꯟꯅ ꯇꯔꯥꯝꯅ ꯑꯃꯗꯤ ꯊꯥꯒꯠꯄ ꯐꯣꯡꯗꯣꯛꯆꯔꯤ꯫ ꯑꯗꯨꯅ ꯉꯁꯤꯒꯤ ꯅꯣꯔꯠ ꯏꯁ ꯋꯤꯟꯗꯣꯒꯤ ꯑꯌꯨꯛ ꯈꯨꯗꯤꯡꯒꯤ ꯁꯟꯗꯣꯛꯆꯕ ꯅ꯭ꯌꯨꯁ ꯑꯦꯅꯥꯂꯥꯏꯁꯤꯁ ꯄ꯭ꯔꯣꯒ꯭ꯔꯥꯝ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯅꯕ ꯇꯥꯟꯖꯥꯗꯨ ꯂꯧꯖꯔꯤ꯫